ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯊꯋꯥꯟꯃꯤꯆꯥꯛꯀꯤ ꯃꯊꯤ꯫ ꯋꯥꯔꯤ ꯑꯁꯤꯕꯨ ꯏꯕꯤꯔꯛꯄꯅ ꯁ꯭ꯇꯦꯂꯤꯟ ꯈꯨꯃꯟ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯆꯤꯡꯅ ꯏꯀꯣꯏ ꯀꯣꯏꯁꯤꯟꯅ ꯇꯥꯔꯤꯕ ꯈꯨꯜ ꯂꯧꯕꯨꯛ ꯂꯝꯍꯥꯡꯇꯅ ꯃꯄꯨꯝ ꯑꯣꯏꯕꯅꯤ꯫ ꯑꯁꯪꯕ ꯎꯄꯥꯜ ꯋꯥꯄꯥꯜꯅ ꯂꯩꯇꯦꯡ ꯑꯣꯏꯔꯤ꯫ ꯇꯥꯏꯕꯪ ꯁꯦꯝꯕ ꯃꯄꯨꯅ ꯃꯥꯂꯦꯝ ꯂꯩ ꯁꯦꯝꯕꯗ ꯃꯐꯝꯁꯤꯗꯅ ꯍꯦꯟꯅ ꯈꯨꯠ ꯊꯥꯔꯝꯂꯕ ꯃꯥꯜꯂꯤ꯫ ꯀꯔꯤꯒꯤꯗꯤ ꯐꯖꯔꯣꯏ, ꯂꯧꯕꯨꯛ ꯂꯝꯍꯥꯡꯒꯤ ꯑꯀꯣꯏꯕꯗ ꯄꯤꯛꯇꯛ ꯄꯤꯛꯇꯛ ꯇꯥꯔꯤꯕ ꯌꯨꯝ, ꯑꯃꯝ ꯑꯉꯥꯜ ꯁꯤꯟꯅꯔꯝꯗꯥꯏꯒꯤ ꯀꯣꯔꯧꯍꯟꯕ ꯃꯍꯥꯛꯀꯤ ꯃꯁꯦꯛ ꯃꯉꯥꯜꯅ ꯀꯥꯆꯤꯟ ꯀꯣꯌꯥ ꯁꯤꯟ ꯊꯨꯡꯅ ꯆꯥꯏꯔꯛꯄꯗ ꯀꯣꯔꯤ ꯃꯆꯨ ꯃꯥꯅ ꯁꯟꯗꯣꯛꯈ꯭ꯔꯤꯕ ꯑꯁꯪꯕ ꯂꯧꯕꯨꯛ ꯂꯝꯍꯥꯡ ꯌꯦꯡꯂꯨꯕꯗ ꯊꯣꯏꯅ ꯍꯦꯟꯅ ꯅꯤꯡꯊꯤꯖꯩ꯫ ꯁꯤꯡꯊꯥꯕ ꯈꯛꯇꯅꯤ ꯋꯥꯠꯀꯗꯕ꯫ ꯄꯣꯔꯩ ꯃꯥꯡꯒꯣꯜꯒꯤ ꯎꯈꯣꯛ ꯇꯦꯟꯗ ꯊꯦꯠꯂꯤꯕ ꯃꯤꯡꯁꯦꯜꯗ ꯌꯦꯡꯗꯨꯅ ꯃꯁꯝ ꯁꯦꯝꯂꯤ꯫ ꯃꯁꯥꯁꯨ ꯅꯥꯜꯂꯤ꯫ ꯃꯗꯨ ꯎꯕꯗ ꯅꯨꯃꯤꯗꯥꯡꯒꯤ ꯏꯟꯁꯥꯡ ꯊꯣꯡꯅꯕꯅꯤ ꯍꯥꯏꯗꯅ ꯁꯨꯃꯥꯡꯗ ꯍꯪꯒꯥꯝ ꯃꯜꯂꯤꯕ ꯄꯣꯔꯩꯒꯤ ꯃꯃꯥ ꯏꯕꯦꯝꯍꯜꯅ ꯍꯥꯏꯔꯛꯏ꯫ "ꯀꯗꯥꯏꯗ ꯑꯃꯨꯛ ꯆꯠꯇꯣꯔꯦ ꯅꯨꯃꯤꯠ ꯇꯥꯔꯝꯗꯥꯏꯁꯤꯗ?" ꯃꯗꯨ ꯇꯥꯗꯦ ꯄꯣꯔꯩ ꯃꯥꯒꯤ ꯃꯁꯝ ꯁꯦꯝꯐꯝ ꯊꯣꯛꯄ ꯑꯗꯨꯝ ꯁꯦꯝꯂꯤ꯫ ꯃꯆꯥꯅꯨꯄꯥꯅ ꯇꯥꯗ꯭ꯔꯕꯗ ꯈꯪꯂꯥꯎ ꯂꯥꯎꯔꯒ ꯍꯥꯏꯔꯛꯏ, "ꯍꯩ, ꯀꯗꯥꯏ ꯆꯠꯇꯣꯏꯅꯣ ꯍꯥꯏꯕꯅꯤꯅꯦꯍꯦ, ꯅꯨꯃꯤꯠ ꯇꯥꯔꯝꯗꯥꯏꯁꯤꯗ?" ꯄꯣꯔꯩ ꯃꯤꯡꯁꯦꯜ ꯃꯃꯥꯡꯗꯒꯤ ꯃꯃꯥꯏ ꯍꯥꯏꯐꯦꯠ ꯂꯩꯊꯣꯛꯇꯨꯅ, "ꯀꯩꯁꯨ ꯆꯠꯂꯣꯏ, ꯁꯨꯝ ꯊꯣꯛꯎꯒꯦ ꯑꯁ꯭ꯋꯥꯏꯐꯥꯎ" ꯍꯥꯏꯔꯝꯂꯒ ꯃꯥꯒꯤ ꯇꯧꯔꯤꯕ ꯑꯗꯨ ꯃꯈꯥ ꯇꯥꯅ ꯇꯧꯈꯤ꯫ ꯑꯗꯨꯕꯨ ꯏꯕꯦꯝꯍꯜꯗꯤ ꯉꯥꯡꯕ ꯂꯦꯞꯂꯝꯗꯦ, ꯃꯈꯥ ꯇꯥꯔꯛꯏ, "ꯅꯨꯃꯤꯠ ꯆꯨꯞꯄ ꯑꯃ ꯐꯃꯨꯡꯗ ꯂꯩꯕ ꯌꯥꯕ ꯂꯩꯔꯒ ꯌꯥꯆꯪꯉꯛꯄꯗ ꯌꯨꯝꯗꯒꯤ ꯍꯦꯛ ꯊꯣꯛꯈꯤꯕꯗꯒꯤ ꯍꯟꯖꯤꯜꯂꯛꯅꯤ ꯍꯥꯏꯕꯁꯨ ꯈꯪꯗꯦ꯫ ꯑꯗꯨꯒ ꯊꯦꯡꯂꯀꯥꯟꯗ ꯌꯨꯝꯗ ꯍꯟꯖꯤꯜꯂꯛꯄ, ꯊꯕꯛ ꯏꯪꯈꯥꯡ ꯑꯃ ꯁꯨꯅꯤ ꯍꯥꯏꯕꯁꯨ ꯈꯪꯗꯦ꯫ ꯅꯃꯥꯟꯅꯕꯅ ꯌꯨꯝꯗ ꯂꯩꯕ ꯐꯪꯗꯦ ꯄꯩꯁꯥ ꯇꯥꯟꯕꯗ꯫ ꯑꯗꯨꯒ ꯅꯪꯅ ꯑꯔꯦꯝꯕꯗ ꯃꯇꯝ ꯃꯥꯡꯍꯟꯕ꯫ ꯌꯨꯝꯒꯤ ꯑꯍꯣ ꯑꯔꯥꯛ ꯂꯩꯔꯤꯁꯤꯁꯨ ꯃꯦꯟꯁꯤꯟꯕ ꯌꯥꯏ, ꯑꯗꯨꯁꯨ ꯅꯠꯇꯦ꯫ ꯐꯃꯨꯡꯗ ꯅꯨꯃꯤꯠ ꯆꯨꯞꯄ ꯑꯃ ꯀꯔꯤ ꯀꯣꯜꯂꯤꯅꯣ ꯍꯥꯏꯕꯁꯨ ꯈꯪꯗꯦ꯫" ꯉꯥꯡꯂꯛꯂꯤꯕ ꯃꯌꯥꯝꯗꯨ ꯄꯣꯔꯩ ꯇꯥꯕꯗꯤ ꯇꯥꯔꯤꯕꯅꯤ, ꯑꯗꯨꯕꯨ ꯊꯣꯏꯅ ꯅꯆꯨꯡꯂꯨꯗꯦ꯫ ꯇꯥꯅꯤꯡꯂꯛꯇ꯭ꯔ ꯃꯥꯜꯂꯦ, ꯄꯣꯔꯦ ꯌꯨꯝꯗꯒꯤ ꯈꯤꯇꯪ ꯊꯨꯅ ꯊꯣꯛꯈ꯭ꯔꯒꯦ ꯈꯜꯂ ꯃꯥꯜꯂꯦ꯫ ꯇꯧꯔꯝꯂꯤꯕ ꯊꯕꯛꯇꯨ ꯂꯦꯞꯊꯣꯛꯂꯒ ꯀꯔꯤꯃꯠꯇ ꯍꯥꯏꯔꯝꯗꯅ ꯊꯣꯡꯒꯥꯜꯂꯣꯝꯗ ꯆꯨꯝꯗ꯭ꯔꯤꯡ ꯊꯣꯛꯈꯤ꯫ ꯃꯆꯥꯒꯤ ꯑꯗꯨꯒꯨꯝꯕ ꯃꯇꯧꯗꯨꯗ ꯏꯕꯦꯝꯍꯜ ꯃꯈꯣꯏ ꯃꯔꯤꯜ ꯄꯣꯔꯣꯛ ꯄꯣꯔꯣꯛ ꯆꯥꯛꯅ ꯇꯥꯏꯅꯐꯝ ꯈꯪꯗꯅ ꯂꯩꯍꯧꯏ꯫ ꯄꯣꯔꯩ ꯃꯆꯤꯟꯗꯁꯨ ꯀꯅꯥꯁꯨ ꯇꯥꯗꯅ ꯃꯨꯔꯨꯝ ꯃꯨꯔꯨꯝ ꯁꯣꯟꯗꯨꯅ ꯊꯣꯔꯛꯄꯅꯤ꯫ "ꯑꯩꯅꯗꯤ ꯃꯃꯧ ꯅꯨꯄꯤ ꯎꯅꯕ ꯆꯠꯂꯤꯕ, ꯑꯗꯨꯒ ꯆꯠꯂꯝꯗꯥꯏ ꯈꯨꯗꯤꯡꯒꯤ ꯏꯁꯧ ꯂꯥꯡꯅꯤ꯫ ꯁꯤꯅꯅꯦ ꯑꯩ ꯗꯥꯎ ꯁꯨꯡꯌꯥ ꯌꯥꯗ꯭ꯔꯤꯁꯦ" ꯍꯥꯏꯅ ꯊꯣꯔꯛꯄꯅꯤ꯫ ꯊꯣꯡꯒꯥꯜꯗ ꯅꯨꯃꯤꯗꯥꯡꯒꯤ ꯏꯁꯤꯡ ꯁꯣꯛꯄ ꯆꯠꯈꯤꯕ ꯃꯆꯟꯅꯨꯄꯤ ꯊꯣꯏꯅꯨꯁꯨ ꯊꯦꯡꯅꯩ꯫ ꯃꯗꯨ ꯎꯕꯗ ꯄꯣꯔꯩꯅ, "ꯏꯃꯥꯗꯣ ꯁꯨꯃꯥꯡꯗ ꯐꯝꯃꯒ ꯆꯒꯠ ꯆꯒꯠ ꯉꯥꯡꯍꯧꯕꯅꯤ꯫ ꯏꯃꯨꯡꯗ ꯑꯝꯇ ꯄꯨꯁꯤꯟꯈꯣ ꯆꯠꯂꯣ꯫ ꯃꯤꯅ ꯇꯥꯔꯒꯅꯦ ꯑꯩꯁꯦ ꯌꯥꯝ ꯐꯠꯇꯕ ꯃꯆꯥ ꯑꯣꯏꯅ ꯎꯔꯅꯤ꯫" ꯊꯣꯏꯅꯨ ꯃꯕꯨꯡꯒꯤ ꯋꯥꯗꯨ ꯇꯥꯕꯗ, "ꯗꯥꯌꯥꯏꯗꯤ ꯌꯥꯝ ꯐꯕꯅꯤꯅ꯫ ꯍꯧꯖꯤꯛ ꯊꯣꯛꯈ꯭ꯔꯤꯁꯦ ꯍꯣꯔꯦꯟ ꯑꯍꯤꯡ ꯍꯜꯂꯛꯇꯣꯏ ꯑꯣꯏꯔꯝꯅꯤ꯫" "ꯑꯉꯥꯡꯅꯅꯦ ꯑꯍꯜ ꯌꯥꯝ ꯁꯥꯅꯨ꯫ ꯑꯩ ꯀꯨꯏꯔꯣꯏ꯫ ꯏꯃꯥꯗꯣ ꯄꯨꯁꯤꯜꯂꯣ꯫ ꯑꯩ ꯆꯠꯂꯦꯀꯣ, ꯄꯨꯁꯜꯂꯣ ꯏꯃꯨꯡꯗ" ꯍꯥꯏꯔꯒ ꯊꯣꯛꯈꯤ꯫ ꯃꯆꯟꯅꯨꯄꯤ ꯊꯣꯏꯅꯨ ꯃꯈꯥ ꯇꯥꯔꯝꯗꯅ ꯌꯨꯝꯗ ꯆꯪꯈꯤ꯫ ꯄꯣꯔꯩꯍꯣꯏꯒꯤ ꯏꯃꯨꯡꯁꯤ ꯃꯤ ꯃꯉꯥꯇꯅꯤ꯫ ꯃꯊꯛꯇ ꯃꯌꯥꯝꯕ ꯑꯃ, ꯃꯌꯥꯝꯕꯁꯨ ꯅꯨꯄꯤ ꯊꯤꯔꯦ꯫ ꯃꯈꯥꯗ ꯃꯆꯟꯅꯨꯄꯤ ꯑꯃ, ꯄꯣꯔꯩꯅ ꯌꯥꯏꯃꯅꯤ꯫ ꯃꯤꯍꯨꯟ ꯈꯔ ꯐꯠꯇꯦ, ꯅꯤꯡꯈꯤꯕ ꯋꯥ ꯍꯣꯡꯒꯟꯗꯦ, ꯀꯨꯂꯩ ꯀꯨꯆꯨꯅꯤ꯫ ꯅꯨꯄꯥ ꯑꯃ ꯑꯣꯏꯕꯒꯤ ꯐꯤꯕꯝ ꯃꯨꯔꯇꯤ ꯆꯞ ꯆꯥꯅ ꯌꯥꯎꯏ, ꯑꯗꯨꯕꯨ ꯃꯁꯛꯇꯤ ꯀꯥ ꯍꯦꯟꯅ ꯐꯖꯔꯨꯕ ꯅꯠꯇꯦ꯫ ꯃꯥꯅ ꯉꯥꯡꯊꯣꯛꯄ ꯃꯤꯅ ꯇꯥꯅꯤꯡꯏ, ꯃꯤꯕꯨ ꯁꯨꯝꯃꯤ꯫ ꯃꯥꯕꯨ ꯄꯣꯛꯄ ꯃꯄꯥꯗꯤ ꯂꯥꯏꯑꯣꯡ ꯈꯪꯗꯅ ꯅꯥꯕꯗꯒꯤ ꯂꯩꯈꯤꯗ꯭ꯔꯦ꯫ ꯆꯥꯕ ꯊꯛꯄꯗꯤ ꯋꯥꯠꯇꯦ꯫ ꯏꯅꯥꯛꯃꯛ ꯈꯨꯟꯗ꯭ꯔꯒꯁꯨ ꯃꯔꯧ ꯈꯔ ꯂꯩꯕꯅ ꯂꯦꯝꯅ ꯄꯥꯅ ꯀꯣꯟꯅꯔꯤ꯫ ꯁꯣꯝꯗꯅ ꯀꯣꯔꯧ ꯃꯣꯏꯒꯤ ꯊꯣꯡꯒꯥꯜꯗꯨꯗ ꯄꯣꯔꯩ ꯂꯥꯛꯄ ꯉꯥꯏꯔꯤ꯫ ꯃꯊꯟꯇ ꯃꯆꯤꯟꯗꯁꯨ ꯃꯨꯔꯨꯝ ꯃꯨꯔꯨꯝ ꯁꯣꯜꯂꯤ꯫ "ꯃꯥꯅꯁꯨ ꯊꯕꯛ ꯆꯠꯇꯣꯏꯅꯦ꯫ ꯉꯟꯅ ꯂꯣꯏꯁꯤꯜꯂꯝꯃꯣꯅ ꯉꯥꯏꯍꯟꯕ꯫ ꯑꯗꯨꯒ ꯍꯧꯖꯤꯛꯐꯥꯎ ꯊꯣꯔꯛꯇꯦꯕꯁꯦ꯫ ꯌꯨꯝꯗ ꯏꯪꯈꯣꯜꯒꯤ ꯃꯅꯥ ꯃꯁꯤꯡ ꯈꯔ ꯍꯧꯔꯤꯗꯣ ꯏꯁꯤꯡ ꯆꯥꯏꯗꯨ ꯐꯥꯎ ꯆꯥꯏꯗꯈꯩ ꯑꯩꯅ ꯁꯤꯗ ꯃꯤꯔꯦꯝ ꯁꯥꯗꯅ ꯉꯥꯏꯔꯤꯅꯦꯕꯁꯦ꯫" ꯍꯥꯏꯔꯤꯉꯩꯗꯨꯗ ꯄꯣꯔꯩ ꯃꯥꯒꯤ ꯊꯣꯡꯒꯥꯜꯗꯒꯤ ꯊꯣꯔꯛꯄꯗꯨ ꯎꯔꯦ꯫ ꯃꯗꯨ ꯎꯕꯗ ꯀꯣꯔꯧꯅ, "ꯈꯨꯔꯨꯝꯖꯔꯤ, ꯑꯣꯖꯥ ꯌꯧꯕꯤꯔꯛꯑꯦꯗꯅ꯫" ꯃꯈꯨꯠꯂꯣ ꯃꯁꯥꯋꯣ ꯇꯧꯔꯛꯄꯅꯤ꯫ "ꯃꯥꯡꯒꯣꯜ ꯑꯣꯏꯌꯨ, ꯃꯥꯡꯒꯣꯜ ꯑꯣꯏꯌꯨ꯫ ꯂꯥꯛꯑꯣ, ꯆꯠꯂꯁꯤ꯫" ꯇꯍꯥ ꯇꯍꯥ ꯈꯨꯝꯂꯛꯏ꯫ "ꯎꯁꯤꯠꯇ꯭ꯔꯤꯌꯦ꯫ ꯀꯌꯥꯝ ꯀꯨꯏꯔꯒꯦ ꯉꯥꯏꯍꯜꯂ ꯊꯝꯃꯤꯁꯦ ꯅꯪꯅ? ꯁꯣꯝꯗ ꯊꯕꯛ ꯇꯧꯗꯧ ꯐꯥꯎꯕ ꯇꯧꯗꯈꯩ꯫ ꯑꯁ, ꯌꯥꯔꯦ ꯇꯧꯔꯤꯅꯦ꯫" ꯃꯁꯤ ꯍꯥꯏꯔꯒ ꯍꯦꯟꯅ ꯑꯗꯨꯝ ꯇꯛꯁꯤꯜꯂꯛꯏ꯫ "ꯄ꯭ꯔꯞ ꯄ꯭ꯔꯞ ꯆꯠꯁꯤꯜꯂꯛꯑꯣ, ꯍꯦꯟꯗꯣꯛꯈꯤ ꯇꯥꯔꯦ꯫" "ꯑꯦ, ꯑꯩꯅꯒ ꯊꯦꯡꯍꯟꯕ ꯃꯥꯟꯗ꯭ꯔꯣ ꯅꯪꯒꯤꯁꯦ? ꯑꯗꯨ ꯀꯥꯏꯗꯅꯣ ꯆꯠꯇꯣꯏꯁꯤꯕꯣ?" ꯅꯣꯛꯐꯦꯠ ꯇꯧꯅ ꯆꯠꯅ ꯆꯠꯅ ꯈꯨꯝꯂꯛꯏ ꯄꯣꯔꯩ꯫ "ꯃꯃꯥꯡ ꯂꯩꯀꯥꯏꯗ꯫" "ꯑꯣ, ꯚꯥꯞ ꯇꯥꯔꯦ, ꯚꯥꯞ ꯇꯥꯔꯦ꯫ ꯌꯥꯁꯨ ꯌꯥꯕꯤꯗꯕ ꯅꯨꯄꯤꯗꯣ ꯂꯨꯝꯕꯅꯦꯕꯀꯣ ꯏꯕꯥꯅꯤꯅ ꯆꯠꯇꯣꯏꯁꯦ, ꯅꯠꯇ꯭ꯔꯥ?" "ꯍꯣꯏ, ꯑꯗꯨꯅ ꯅꯈꯣꯡꯗꯣ ꯄ꯭ꯔꯞ ꯄ꯭ꯔꯞ ꯊꯥꯡꯉꯨ꯫ ꯁꯟ ꯆꯥꯖꯤꯟꯕꯤ ꯁꯥꯗꯅ ꯃꯣꯂꯤ ꯃꯣꯂꯤ ꯀꯥꯎ ꯂꯩꯔꯅꯨ꯫" ꯀꯣꯔꯧ ꯌꯥꯝꯅ ꯍꯩꯅꯗꯕ ꯃꯇꯧ ꯎꯠꯇꯨꯅ ꯍꯥꯏꯐꯦꯠ ꯂꯦꯞꯂꯒ, "ꯉꯝꯃꯔꯣꯏ, ꯉꯝꯃꯔꯣꯏ꯫ ꯑꯩ ꯂꯩꯖꯍꯧꯔꯒꯦ꯫ ꯑꯩꯅ ꯑꯗꯨꯏ ꯊꯕꯛꯇꯣ ꯍꯧꯕꯤꯔꯛꯑꯅꯨ ꯍꯥꯏꯕ ꯅꯠꯇ꯭ꯔꯕ?" "ꯍꯣꯏꯕ, ꯑꯩꯁꯨ ꯅꯍꯥꯟꯈꯩ ꯍꯧꯗꯦꯗꯅ, ꯑꯗꯣ ꯉꯁꯤꯗꯤ ꯏꯊꯟꯇ ꯆꯠꯄꯗꯣ ꯇꯜꯂꯕ꯫" ꯄꯤꯁꯨꯝ ꯍꯥꯏꯐꯦꯠ ꯁꯨꯛꯂꯒ ꯄꯣꯏꯔꯩ ꯃꯈꯥ ꯇꯥꯔꯛꯏ꯫ "ꯂꯥꯛꯑꯣ, ꯀꯩꯗꯧꯔꯒꯦ ꯏꯇꯥꯎ ꯅꯪꯕꯣ? ꯑꯃꯨꯛ ꯂꯦꯞꯄ ꯂꯩꯔꯦꯅꯦ꯫" ꯍꯥꯏꯔꯒ ꯆꯪꯁꯤꯟꯗꯨꯅ ꯃꯈꯨꯗꯥꯡ ꯑꯗꯨ ꯄꯥꯏꯗꯨꯅ ꯆꯤꯡꯕꯣꯏ ꯀꯩꯕꯣꯏ ꯇꯧꯔꯒ ꯆꯠꯃꯤꯟꯅꯔꯤ꯫ ꯀꯣꯔꯧ ꯃꯈꯨꯠ ꯑꯗꯨ ꯀꯟꯊꯣꯛꯂꯒ, "ꯍꯣꯏ ꯁꯦ, ꯆꯠꯀꯦꯁꯦ, ꯍꯩꯅꯗꯦꯁꯦ, ꯆꯤꯡꯉꯛꯀꯅꯨ꯫" ꯍꯥꯏꯔꯒ ꯃꯈꯨꯠ ꯑꯗꯨ ꯀꯟꯊꯣꯛꯏ, ꯑꯗꯨꯒ ꯃꯈꯥ ꯇꯥꯔꯛꯏ꯫ "ꯑꯣ, ꯅꯪꯒꯤꯁꯦ ꯅꯪ ꯅꯊꯟꯗ ꯈꯣꯟꯊꯤ ꯆꯥꯕꯁꯦ ꯄꯦꯟꯗ꯭ꯔꯦ, ꯑꯗꯨꯅ ꯏꯕꯥꯅꯤ ꯆꯥꯃꯤꯟꯅꯁꯤ ꯍꯥꯏꯕꯅꯤꯅꯦ, ꯅꯠꯇ꯭ꯔꯥ? ꯀꯌꯥꯃꯨꯛ ꯌꯥꯝ ꯄꯥꯝꯃꯒꯦꯕ ꯑꯗꯨ ꯅꯨꯄꯤꯗꯨꯕꯨ ꯅꯪ, ꯍꯥ? ꯅꯪ ꯎꯕꯗ ꯐꯖꯅ ꯍꯥꯏꯕꯁꯨ ꯅꯠꯇꯕ, ꯀꯌꯥꯝ ꯄꯥꯝꯂꯒꯦꯕ?" ꯄꯣꯔꯩ ꯀꯣꯔꯧꯒꯤ ꯋꯥꯍꯪꯗꯨ ꯇꯥꯕꯗ ꯀꯔꯦꯝꯅꯕꯣꯏ ꯀꯔꯤꯕꯣꯏ ꯅꯣꯛꯐꯦꯠ ꯇꯧꯔꯒ ꯈꯨꯝꯂꯛꯏ꯫ "ꯅꯣꯡꯃꯇꯪ ꯃꯥ ꯎꯍꯧꯗꯕꯗꯅꯦ ꯆꯥꯛ ꯆꯥꯕ ꯌꯥꯗꯦ꯫ ꯊꯥꯖꯤꯟꯁꯤꯗ ꯆꯥꯛꯁꯦ ꯆꯠ ꯆꯠ ꯄꯜꯂ ꯂꯩꯖꯥꯠꯅꯤ꯫" ꯑꯁꯨꯝꯅ ꯑꯅꯤꯗꯨ ꯉꯥꯡ ꯉꯥꯡꯅ ꯎꯐꯨꯜ ꯊꯥꯡꯂꯕ ꯂꯝꯕꯤꯗꯨꯗ ꯂꯥꯛꯄꯅ ꯌꯧꯔꯦ ꯄꯣꯔꯩꯅ ꯅꯨꯡꯁꯤꯖꯔꯤꯕ ꯃꯤꯁꯛ ꯑꯗꯨꯒꯤ ꯂꯩꯀꯥꯏ ꯑꯗꯨ꯫ ꯂꯝꯂꯣꯡ ꯑꯍꯨꯝ ꯐꯥꯡꯕꯅꯤ, ꯃꯌꯥꯏꯗꯅ ꯃꯅꯥ ꯄꯨꯡꯕ ꯈꯣꯡꯅꯥꯡ ꯑꯃꯁꯨ ꯍꯧꯔꯤ꯫ ꯃꯐꯝꯁꯤꯗ ꯑꯣꯏꯕꯅꯤ ꯄꯣꯔꯩ ꯃꯥꯅ ꯅꯨꯡꯁꯤꯖꯔꯤꯕ ꯃꯤꯁꯛ ꯑꯗꯨꯕꯨ ꯉꯥꯏꯐꯝ꯫ ꯉꯁꯤꯁꯨ ꯈꯣꯡꯅꯥꯡ ꯑꯗꯨꯗ ꯂꯦꯞꯇꯨꯅ ꯑꯋꯥꯡ ꯄꯥꯡꯅ ꯆꯠꯈ꯭ꯔꯤꯕ ꯂꯝꯕꯤꯗꯨꯗ ꯃꯤꯠꯌꯦꯡ ꯁꯥꯅ ꯊꯝꯂꯛꯂꯤ, ꯃꯥꯅ ꯉꯥꯏꯔꯤꯕ ꯃꯤꯁꯛꯇꯨ ꯂꯥꯛꯂꯕ꯭ꯔꯥ ꯍꯥꯏꯅ꯫ ꯏꯀꯨꯏ ꯀꯨꯏꯗꯅ ꯎꯔꯦ ꯂꯥꯞꯇꯛꯅ ꯅꯨꯄꯤ ꯑꯅꯤ ꯏꯁꯤꯡ ꯁꯣꯛꯅꯕ ꯄꯨꯟ ꯑꯃꯃꯝ ꯄꯥꯏꯗꯨꯅ ꯂꯝꯕꯤꯗ ꯂꯥꯛꯄꯗꯣ꯫ ꯁꯣꯝꯗ ꯄꯣꯔꯩ ꯅꯣꯛꯐꯦꯠ ꯇꯧꯖꯔꯤ, ꯑꯗꯨꯕꯨ ꯀꯣꯔꯧꯗꯤ ꯂꯩꯕ ꯌꯥꯗ꯭ꯔꯦ꯫ "ꯏꯇꯥꯎ, ꯑꯩ ꯑꯁ꯭ꯋꯥꯏꯗ ꯂꯩꯒꯦ꯫ ꯑꯗꯨꯗꯅꯦ ꯅꯪ ꯊꯣꯛꯄ ꯑꯗꯨꯝ ꯇꯧ ꯂꯩꯌꯨ꯫ ꯑꯁ꯭ꯋꯥꯏꯗ ꯂꯩꯒꯦꯀꯣ ꯑꯩ꯫" ꯍꯥꯏꯔꯝꯂꯒ ꯈꯤꯇꯪ ꯂꯥꯞꯅ ꯊꯣꯛꯈꯤ꯫ ꯄꯣꯔꯩ ꯃꯉꯛ ꯑꯗꯨ ꯍꯥꯏꯐꯦꯠꯇꯪ ꯏꯜꯂꯤ, ꯇꯧꯔꯤꯁꯤ ꯌꯦꯡꯉꯨ ꯍꯥꯏꯕꯒꯨꯝ꯫ ꯅꯨꯄꯤ ꯑꯅꯤꯗꯨꯁꯨ ꯎꯔꯦ ꯂꯥꯞꯇꯛꯅ ꯈꯣꯡꯅꯥꯡ ꯃꯈꯣꯡꯗꯨꯗ ꯅꯨꯄꯥ ꯑꯅꯤ ꯂꯩꯔꯤꯕꯗꯣ꯫ ꯃꯗꯨ ꯎꯕꯗ ꯑꯗꯨꯝ ꯚꯥꯞ ꯇꯥꯔꯦ ꯂꯩꯔꯤꯕꯗꯨ ꯄꯣꯔꯩ ꯑꯃꯗꯤ ꯀꯣꯔꯧꯅꯤ ꯍꯥꯏꯕ꯫ ꯃꯦꯂꯩꯅ, ꯇꯥ ꯀꯣꯔꯧꯁꯦ, ꯇꯨ, ꯉꯁꯤꯁꯨ ꯈꯣꯡꯅꯥꯡ ꯃꯈꯣꯡꯁꯤꯗ ꯉꯥꯏꯗꯨꯅ ꯂꯩꯔꯦ ꯇꯨ꯫" ꯑꯁꯤ ꯍꯥꯏꯔꯒ ꯊꯣꯏꯕꯤꯆꯥꯗ ꯌꯦꯡꯗꯨꯅ ꯃꯉꯛꯇꯨ ꯏꯜꯂꯤ꯫ ꯊꯣꯏꯕꯤꯆꯥ ꯌꯥꯝ ꯍꯩꯅꯗꯅ ꯑꯣꯏ ꯊꯪꯕ ꯃꯈ꯭ꯋꯥꯡꯗ ꯌꯦꯞꯂꯝꯕ ꯄꯨꯟꯗꯨ ꯃꯈꯨꯠ ꯑꯣꯏꯅ ꯄꯥꯏꯗꯨꯅ ꯌꯥꯜꯂꯒ ꯆꯞ ꯂꯦꯞꯄꯤ꯫ ꯑꯗꯨꯒ, "ꯍꯜꯂꯁꯤ ꯂꯥꯛꯑꯣ꯫ ꯑꯁꯤꯗꯪ ꯎꯅꯤ ꯈꯟꯕꯗꯅꯦ ꯑꯩ ꯏꯁꯤꯡ ꯁꯣꯛꯄꯒ ꯊꯣꯛꯅꯤꯡꯗ꯭ꯔꯕꯅꯦ" ꯍꯥꯏꯔꯒ ꯃꯃꯥꯏꯗꯨ ꯂꯩꯒꯦ ꯇꯧꯏ꯫ ꯃꯗꯨꯗ ꯃꯦꯂꯩꯅ, "ꯉꯥꯏꯈꯣꯅꯦ, ꯏꯁꯤꯡ ꯁꯣꯛꯄ ꯊꯣꯛꯅꯦꯅ ꯊꯣꯔꯛꯑꯒ, ꯌꯥꯏ ꯏꯕꯦꯝꯃ ꯅꯪꯁꯨ" ꯍꯥꯏꯔꯒ ꯃꯈꯨꯠꯇꯨ ꯆꯤꯡꯗꯨꯅ ꯆꯠꯂꯤ꯫ ꯇꯞꯅ ꯇꯞꯅ ꯂꯥꯛꯄꯅ ꯅꯨꯄꯤ ꯑꯅꯤꯗꯨꯁꯨ ꯅꯨꯄꯥ ꯃꯥꯒꯤ ꯃꯅꯥꯛꯇ ꯌꯧꯁꯤꯜꯂꯛꯂꯦ꯫ ꯊꯧꯁꯥꯗꯅ, ꯅꯤꯡꯉꯥꯏꯗꯅ, ꯀꯔꯤꯁꯨ ꯎꯁꯤꯟꯅꯗꯅ ꯆꯠꯈ꯭ꯔꯤꯕ ꯅꯨꯄꯤ ꯑꯅꯤꯗꯨ ꯎꯕꯗ ꯄꯣꯔꯩ ꯇꯍꯥ ꯇꯍꯥ ꯅꯪꯍꯧꯔꯣꯏ ꯃꯇꯥꯒꯨꯝ ꯀꯧꯖꯔꯛꯏ꯫ "ꯊꯣꯏꯕꯤꯆꯥ!" ꯊꯣꯏꯕꯤꯆꯥ ꯈꯨꯝꯗꯦ, ꯑꯁꯨꯝ ꯆꯠꯈꯤ꯫ ꯑꯃꯨꯛꯀꯁꯨ ꯄꯣꯔꯩ ꯈꯤꯇꯪ ꯀꯜꯂꯞꯅ, "ꯊꯣꯏꯕꯤꯆꯥ, ꯉꯥꯏꯈꯨꯑꯣ, ꯋꯥꯔꯤ ꯑꯝꯇ ꯁꯥꯈꯤꯁꯦ꯫" ꯋꯥꯍꯩꯗꯨ ꯇꯥꯕꯗ ꯃꯦꯂꯩ ꯊꯣꯏꯕꯤꯆꯥꯗ ꯌꯦꯡꯂꯛꯏ, ꯑꯗꯨꯒ ꯊꯣꯏꯕꯤꯆꯥꯁꯨ ꯃꯃꯥꯏ ꯑꯗꯨ ꯂꯩꯊꯣꯛꯇꯨꯅ, "ꯀꯩ ꯋꯥꯔꯤꯅꯣ ꯏꯕꯥꯅꯤꯅ ꯁꯥꯗꯣꯏꯁꯦ, ꯍꯥ?" ꯃꯁꯤ ꯍꯥꯏꯅ ꯈꯣꯜ ꯀꯜꯂꯞ ꯍꯥꯏꯔꯛꯏ꯫ ꯄꯣꯔꯩ ꯀꯩꯁꯨ ꯈꯟꯖꯤꯟꯗꯅ ꯅꯣꯛꯐꯦꯠ ꯇꯧꯔꯒ, "ꯑꯩꯅ ꯍꯥꯏꯕꯗꯣ ꯅꯪ ꯀꯔꯤ ꯈꯜꯂꯤꯒꯦ?" ꯊꯣꯏꯕꯤꯆꯥ ꯃꯃꯤꯠ ꯑꯗꯨ ꯁꯨꯛꯂꯞ, "ꯇꯥ ꯄꯣꯔꯩꯒꯤ ꯃꯥꯏꯁꯦ ꯏꯀꯥꯏꯕ ꯁꯨꯈꯪ ꯈꯪꯗ꯭ꯔꯕꯣ? ꯁꯥ ꯁꯟꯗ ꯉꯥꯡꯕ ꯑꯣꯏꯔꯝꯂꯗꯤ ꯊꯩꯗꯨꯅ ꯆꯠꯂꯅꯤꯌꯦ꯫" ꯄꯣꯔꯩ ꯃꯇꯥꯡꯗꯨꯗ ꯋꯥ ꯉꯥꯡꯒꯦ ꯍꯥꯏꯅ ꯃꯌꯥ ꯀꯥꯊꯣꯔꯛꯄꯅꯤ, ꯑꯗꯨꯕꯨ ꯊꯣꯏꯕꯤꯆꯥꯅ ꯅꯝꯍꯠꯇꯨꯅ ꯃꯈꯥ ꯇꯥꯔꯛꯏ꯫ "ꯑꯗꯨꯒ ꯃꯇꯨꯡ ꯃꯅꯥꯎꯗꯤꯅꯦ, ꯑꯩꯒꯤ ꯃꯥꯡꯗ ꯈꯛ ꯂꯦꯞꯀꯦ ꯈꯟꯒꯅꯨ꯫" ꯃꯁꯤ ꯍꯥꯏꯗꯨꯅ ꯃꯃꯥꯏ ꯐꯠ ꯂꯩꯊꯣꯛꯇꯨꯅ ꯍꯟꯅ ꯐꯥꯎ ꯌꯦꯡꯂꯝꯗꯅ ꯆꯠꯈꯤ꯫ ꯉꯁꯥꯏꯗꯒꯤ ꯈꯔ ꯂꯥꯞꯇꯛ ꯂꯦꯞꯂꯤꯕꯤ ꯃꯇꯥ ꯃꯦꯂꯩꯁꯨ ꯊꯣꯏꯕꯤꯆꯥꯕꯨ ꯀꯧ ꯀꯧꯗꯨꯅ ꯇꯥꯟꯅꯈꯤ꯫ ꯄꯣꯔꯩ ꯉꯁꯥꯏꯗꯒꯤ ꯊꯣꯏꯕꯤꯆꯥꯅ ꯉꯥꯡꯂꯝꯂꯤꯕ ꯃꯌꯥꯝꯗꯨ ꯀꯥ ꯍꯦꯟꯅ ꯈꯟꯖꯤꯜꯂꯨꯕ ꯇꯧꯗꯅ ꯑꯗꯨꯃꯛ ꯅꯣꯛꯐꯦꯠ ꯇꯧꯗꯨꯅ ꯂꯦꯞꯂꯤ꯫ ꯑꯗꯨꯕꯨ ꯋꯥꯍꯩ ꯑꯃ ꯐꯥꯎꯕ ꯀꯥꯡꯊꯣꯛꯄ ꯉꯝꯍꯧꯗꯕ ꯑꯁꯤꯒꯤꯗꯃꯛꯇꯗꯤ ꯈꯔ ꯈꯖꯤꯛ ꯅꯨꯡꯉꯥꯏꯖꯍꯧꯗꯦ꯫ ꯀꯔꯤꯒꯤꯗꯤ ꯏꯀꯥꯏꯔꯣꯏ, ꯃꯍꯥꯛꯁꯨ ꯃꯤꯅꯤ꯫ ꯑꯗꯨꯕꯨ ꯅꯨꯡꯁꯤꯕ ꯍꯦꯟꯃꯟꯈꯤꯕꯅ ꯏꯀꯥꯏꯕ ꯍꯥꯏꯕꯗꯨ ꯀꯔꯤꯅꯣ ꯍꯥꯏꯕ ꯃꯥ ꯈꯪꯈꯤꯗ꯭ꯔꯦ꯫ ꯃꯆꯤꯟꯗꯁꯨ ꯇꯞꯅ ꯁꯣꯟꯖꯍꯧꯏ꯫ "ꯃꯥꯅꯦ, ꯑꯩꯗꯤ ꯏꯀꯥꯏ ꯈꯪꯗꯕꯅꯦ꯫ ꯄꯨꯝꯅꯃꯛ ꯅꯪꯕꯨ ꯊꯃꯣꯏ ꯁꯦꯡꯅ ꯅꯨꯡꯁꯤꯔꯨꯕꯅ꯫" ꯇꯟꯖꯥꯗꯨꯗ ꯀꯣꯔꯧ ꯄꯣꯔꯩꯒꯤ ꯂꯦꯡꯖꯨꯝꯗ ꯏꯟꯗꯨꯅ ꯆꯠꯂꯁꯤ ꯍꯥꯏꯕꯒꯨꯝ ꯃꯈꯨꯠ ꯑꯗꯨꯅ ꯏꯪꯒꯤꯠ ꯇꯧꯗꯨꯅ ꯍꯥꯏꯔꯛꯏ꯫ ꯄꯣꯔꯩꯁꯨ ꯃꯉꯛ ꯑꯗꯨ ꯅꯣꯝꯗꯨꯅ ꯆꯠꯂꯁꯤ ꯍꯥꯏꯗꯨꯅ ꯑꯅꯤ ꯑꯗꯨ ꯋꯥ ꯃꯆꯦꯠ ꯑꯃꯠꯇ ꯉꯥꯡꯅꯗꯅ ꯍꯟꯃꯤꯟꯅꯔꯛꯂꯦ꯫ ꯑꯁꯨꯝꯅ ꯅꯨꯃꯤꯠꯁꯤꯃ ꯍꯧꯈ꯭ꯔꯦ꯫ ꯅꯨꯡꯊꯤꯜꯒꯤ ꯃꯇꯝꯅꯤ꯫ ꯅꯨꯃꯤꯠꯅ ꯀꯣꯛꯇꯣꯟꯗ ꯊꯣꯛꯂꯤ, ꯅꯨꯡꯁꯥꯅ ꯌꯛ ꯂꯥꯎꯅ ꯁꯥꯕ ꯃꯇꯝꯅꯤ꯫ ꯊꯣꯏꯕꯤꯆꯥ ꯑꯃꯗꯤ ꯃꯦꯂꯩ ꯃꯥꯡꯒꯣꯜꯒꯤ ꯃꯆꯤ ꯑꯃꯗ ꯁꯤꯡꯖꯨ ꯆꯥꯔꯤ꯫ ꯁꯤꯡꯖꯨ ꯑꯗꯨ ꯆꯥꯅ ꯆꯥꯅ ꯋꯥꯔꯤꯁꯨ ꯂꯦꯞꯇꯦ ꯑꯅꯤꯗꯣ꯫ ꯃꯦꯂꯩꯅ, "ꯇꯥ ꯄꯣꯔꯩꯗꯣ ꯏꯇꯥꯕꯨꯗꯤ ꯌꯥꯝ ꯅꯨꯡꯁꯤꯖꯕ ꯃꯥꯜꯂꯤꯉꯣ꯫" "ꯑꯦ, ꯀꯗꯥꯏꯗꯒꯤ ꯋꯥꯔꯤꯅꯣ ꯑꯃꯨꯛ ꯄꯨꯁꯤꯜꯂꯛꯏꯗꯨꯅ? ꯃꯥꯏ ꯋꯥꯔꯤꯒ ꯄꯨꯁꯤꯜꯂꯛꯀꯅꯨ꯫ ꯁꯤꯡꯖꯨ ꯃꯍꯥꯎ ꯌꯥꯎꯗꯦ ꯃꯁꯛꯇꯨꯒ꯫" "ꯃꯁꯛꯇꯨꯅ ꯀꯩꯗꯧꯔꯕ? ꯃꯤ ꯀꯨꯆꯨ ꯈꯤꯇꯪ ꯃꯨꯖꯔꯁꯨ ꯔꯥꯁꯤ ꯑꯗꯨ ꯌꯥꯝ ꯂꯩꯗꯨꯗꯤ꯫ ꯑꯗꯨ ꯑꯣꯏꯔꯒ ꯅꯪꯒ ꯑꯣꯏꯅ ꯍꯦꯛ ꯀꯣꯏꯅꯔꯣ꯫ ꯑꯗꯨ ꯑꯣꯏꯔꯗꯤ ꯑꯩꯉꯣꯟꯗꯁꯨ ꯌꯦꯠꯂꯔꯣꯏ꯫" "ꯀꯩꯅꯣ ꯈꯪꯗꯦꯃꯤ꯫" "ꯍꯥꯏꯒꯨꯝꯃꯗꯅ ꯑꯩꯅ ꯑꯣꯏꯅ ꯀꯣꯏꯔꯁꯤꯔ ꯈꯪꯗꯦ꯫ ꯑꯗꯨꯗ ꯂꯨꯔꯤꯁꯦ, ꯑꯃꯗꯨꯗꯤ ꯅꯉꯣꯟꯗ ꯉꯥꯎꯔꯒ ꯂꯩꯊꯣꯛꯈ꯭ꯔꯦꯅꯦ꯫" ꯑꯁꯤ ꯍꯥꯏꯔꯒ ꯑꯅꯤꯗꯣ ꯑꯃꯨꯛꯁꯨ ꯅꯣꯛꯃꯤꯟꯅꯩ꯫ ꯑꯗꯨꯒ ꯑꯃꯨꯛꯁꯨ ꯃꯦꯂꯩ ꯋꯥ ꯃꯈꯥ ꯇꯥꯔꯛꯏ꯫ "ꯑꯗꯣ ꯏꯇꯥ, ꯏꯇꯥꯅ ꯑꯗꯨꯛ ꯊꯤꯅ ꯊꯤꯅ ꯉꯥꯡꯉꯤꯗꯣ, ꯅꯣꯡꯃꯇ ꯁꯥꯎꯕꯁꯨ ꯎꯗꯦ, ꯅꯣꯛꯐꯦꯠ ꯅꯣꯛꯐꯦꯠꯇꯃꯛ ꯇꯧꯔꯒ ꯂꯩ ꯃꯥꯏꯗꯨꯕꯨ꯫" ꯃꯦꯂꯩ ꯋꯥ ꯃꯈꯥ ꯇꯥꯕ ꯅꯪꯗ꯭ꯔꯤꯉꯩꯗ ꯊꯣꯏꯕꯤꯆꯥꯅ ꯐꯠ ꯑꯣꯛꯇꯨꯅ, "ꯍꯣ, ꯏꯀꯥꯏ ꯈꯪꯗꯕꯩ, ꯈꯪꯉꯕ? ꯏꯀꯥꯏ ꯈꯪꯗꯕꯩ꯫" ꯇꯥꯟꯖꯥꯗꯨꯗ ꯊꯣꯡꯒꯥꯜꯂꯣꯝꯗ ꯊꯣꯏꯕꯤꯆꯥꯒꯤ ꯃꯕꯨꯡ ꯊꯥꯅꯤꯟꯅ ꯊꯣꯡꯒꯥꯜꯂꯣꯝꯗ ꯇꯨꯡ ꯍꯟ ꯍꯟꯗꯨꯅ ꯌꯦꯡꯗꯨꯅ ꯆꯪꯂꯛꯄꯗꯨ ꯎꯏ꯫ ꯑꯅꯤꯗꯨꯁꯨ ꯋꯥꯔꯤꯗꯨ ꯆꯞ ꯂꯦꯞꯄꯤ꯫ ꯃꯥꯡꯒꯣꯜꯗ ꯀꯤꯠ ꯐꯝꯊꯗꯨꯅ ꯃꯈꯨꯠ ꯑꯅꯤꯗꯨꯅ ꯇꯨꯡꯗ ꯁꯧꯔꯒ ꯑꯅꯤꯗꯨ ꯌꯦꯡꯗꯨꯅ ꯍꯥꯏꯔꯛꯏ, "ꯃꯦꯂꯩ, ꯏꯆꯟ ꯈꯣꯏꯕꯨ ꯁꯤꯡꯖꯨ ꯆꯥꯔꯝꯃꯤꯔꯣ?" "ꯎꯝ, ꯆꯥꯔꯝꯃꯤꯅꯦ ꯇꯥꯆꯧ꯫ ꯇꯥꯆꯧꯁꯨ ꯆꯥꯁꯤ ꯂꯥꯛꯑꯣ꯫" "ꯌꯥꯔꯦꯗ, ꯌꯥꯔꯦꯗ꯫ ꯑꯗꯨꯏ ꯁꯔꯨꯛꯄꯨꯗꯤꯅꯦ, ꯏꯁꯤꯡ ꯈꯤꯇ ꯍꯥꯟꯅ ꯊꯛꯀꯦ꯫ ꯏꯁꯤꯡꯒ ꯌꯥꯎꯗ꯭ꯔꯣ ꯅꯣꯏꯒꯤꯁꯤꯕꯣ? ꯁꯤꯡꯖꯨ ꯆꯥꯏꯅꯤ ꯇꯧꯔꯤꯗꯨꯕꯣ?" ꯊꯣꯏꯕꯤꯆꯥꯅ, "ꯇꯥꯆꯧ, ꯁꯤꯗꯤ ꯌꯥꯎꯗ꯭ꯔꯦ꯫ ꯑꯃ ꯑꯣꯏꯅ ꯀꯜꯂꯛꯑꯒꯦ꯫" ꯃꯁꯤ ꯍꯥꯏꯔꯝꯂꯒ ꯊꯣꯏꯕꯤꯆꯥ ꯏꯃꯨꯡꯗ ꯆꯪꯈꯤ꯫ ꯊꯥꯅꯤꯜ ꯋꯥ ꯃꯈꯥ ꯇꯥꯔꯛꯏ ꯊꯣꯡꯒꯥꯜꯂꯣꯝꯗ ꯌꯦꯡꯗꯨꯅ, "ꯁꯥꯁꯨ ꯁꯥꯈ꯭ꯔꯦ ꯅꯨꯡꯁꯥꯁꯦ꯫ ꯑꯁꯨꯛ ꯁꯥꯔꯀꯥꯟꯁꯤꯗ ꯀꯅꯥꯅꯣ ꯅꯨꯄꯥ ꯑꯃ ꯑꯩꯈꯣꯏ ꯊꯣꯡꯒꯥꯟ ꯃꯄꯥꯗ ꯍꯪꯒꯠ ꯍꯟꯗꯥ ꯆꯠꯂꯒ ꯂꯩꯍꯧꯏꯅꯦ꯫ ꯀꯔꯤꯕꯨ ꯇꯧꯍꯧꯔꯕꯖꯥꯠꯅꯣ ꯈꯪꯗꯦ꯫" ꯍꯥꯏꯔꯛꯂꯤꯕ ꯋꯥꯗꯨ ꯇꯥꯕꯗ ꯃꯦꯂꯩ ꯆꯥꯔꯝꯕꯗꯨ ꯆꯞ ꯂꯦꯞꯄꯤ, ꯑꯗꯨꯒ ꯋꯥ ꯊꯩꯗꯣꯛꯇꯨꯅ, "ꯑꯗꯨ ꯇꯥꯆꯧ, ꯉꯁꯤꯗꯤ ꯉꯟꯅ ꯍꯜꯂꯛꯑꯗꯤ ꯀꯩꯗꯧꯔꯦ?" "ꯉꯁꯤꯗꯣ ꯊꯕꯛꯁꯨ ꯌꯥꯝꯗꯕ, ꯑꯗꯨꯗ ꯉꯟꯅ ꯂꯣꯏꯁꯤꯜꯂꯁꯤ ꯍꯥꯏꯅꯔꯛꯄꯗꯨꯗ ꯑꯗꯨꯝ ꯂꯣꯏꯁꯤꯜꯂꯕ ꯑꯗꯨꯒꯤꯅꯤ꯫" ꯇꯥꯟꯖꯥꯗꯨꯗ ꯊꯣꯏꯕꯤꯆꯥ ꯏꯁꯤꯡ ꯄꯨꯗꯨꯅ ꯊꯣꯔꯛꯏ, ꯑꯗꯨꯒ ꯃꯥꯒꯤ ꯇꯥꯆꯧꯗ ꯏꯁꯤꯡꯗꯨ ꯄꯤꯔꯝꯂꯒ ꯃꯥꯒꯤ ꯍꯥꯟꯅ ꯐꯝꯂꯝꯕ ꯃꯐꯝꯗꯨꯗ ꯐꯝꯊꯔꯛꯏ꯫ ꯃꯦꯂꯩꯗꯁꯨ ꯃꯨꯟꯅ ꯌꯦꯡꯂꯤ ꯌꯥꯝ ꯆꯤꯡꯅꯅ꯫ ꯍꯥꯏꯐꯦꯠꯇꯤ ꯇꯥꯍꯧꯔꯤꯕꯅꯤ ꯃꯥꯒꯤ ꯇꯥꯆꯧꯅ ꯍꯥꯏꯈꯤꯕ ꯋꯥꯗꯣ, ꯃꯌꯦꯛ ꯁꯦꯡꯅ ꯇꯥꯈꯤꯗ꯭ꯔꯕꯁꯨ꯫ ꯊꯥꯅꯤꯜ ꯏꯁꯤꯡ ꯊꯛꯄ ꯂꯣꯏꯔꯒ ꯏꯁꯤꯡ ꯊꯛꯂꯤꯕ ꯄꯥꯇ꯭ꯔ ꯑꯗꯨ ꯑꯅꯤꯗꯨꯒꯤ ꯃꯅꯥꯛꯇ ꯊꯅꯝꯂꯒ ꯏꯔꯨꯖꯔꯨꯈꯤꯒꯦ ꯍꯥꯏꯔꯝꯂꯒ ꯏꯃꯨꯡ ꯆꯪꯈ꯭ꯔꯦ꯫ ꯃꯗꯨꯒꯤ ꯇꯥꯟꯖꯥ ꯑꯗꯨ ꯂꯧꯔꯒ ꯑꯅꯤꯗꯨ ꯆꯤꯔꯣꯜ ꯇꯧꯅꯔꯛꯏ꯫ ꯊꯣꯏꯕꯤꯆꯥꯒꯤ ꯃꯃꯥꯏ ꯑꯗꯨ ꯃꯦꯂꯩꯒꯤ ꯃꯃꯥꯏ ꯃꯌꯥꯗ ꯈꯔ ꯅꯛꯁꯤꯟꯅꯗꯨꯅ ꯈꯣꯟ ꯈꯔ ꯇꯞꯅ ꯍꯪꯂꯛꯄꯅꯤ꯫ "ꯀꯩ ꯍꯥꯏꯔꯝꯃꯤꯅꯣ ꯇꯥꯆꯧꯅ?" ꯃꯦꯂꯩꯁꯨ ꯈꯣꯟ ꯄꯤꯛꯊꯅ, "ꯅꯨꯄꯥ ꯑꯃ ꯊꯣꯡꯒꯥꯟꯗ꯫" ꯋꯥ ꯃꯈꯥ ꯇꯥꯕ ꯉꯝꯈꯤꯗ꯭ꯔꯦ꯫ ꯊꯣꯏꯕꯤꯆꯥꯒꯤ ꯃꯈꯨꯠꯇꯨꯅ ꯃꯦꯂꯩꯒꯤ ꯃꯆꯤꯟꯗꯨ ꯁꯠ ꯃꯦꯟꯁꯤꯟꯈꯤ꯫ ꯑꯗꯨꯒ ꯏꯃꯨꯡꯂꯣꯝꯗꯁꯨ ꯑꯃꯨꯛ ꯌꯦꯡꯂꯛꯏ, ꯃꯥꯒꯤ ꯇꯥꯆꯧꯅ ꯇꯥꯈ꯭ꯔꯕ ꯖꯥꯠꯂꯥ ꯍꯥꯏꯅ꯫ ꯆꯥꯏꯔꯝꯂꯤꯕ ꯃꯌꯥꯝꯗꯨ ꯃꯈꯨꯠꯇꯨꯅ ꯁꯠ ꯁꯠ ꯁꯤꯠꯆꯤꯜꯂꯝꯃꯒ ꯏꯁꯤꯡ ꯌꯥꯎꯔꯤꯕ ꯄꯥꯇ꯭ꯔ ꯑꯗꯨ ꯇꯥꯞ ꯄꯥꯏꯔꯒ ꯁꯤꯡꯖꯨ ꯌꯥꯎꯔꯤꯕ ꯀꯣꯟ ꯑꯗꯨꯗ ꯈꯨꯠ ꯍꯥꯝꯖꯤꯜꯂꯒ, "ꯇꯨ, ꯅꯈꯨꯠꯇꯣ ꯁꯤꯗ ꯍꯦꯛꯇ ꯍꯥꯝꯖꯤꯜꯂꯣ꯫ ꯍꯣꯔꯦꯟꯅꯦ ꯑꯩ ꯍꯜꯂꯛꯑꯒ ꯑꯣꯏꯅ ꯂꯣꯏꯁꯤꯜꯂꯒꯦ꯫" ꯍꯥꯊꯨ ꯍꯥꯊꯨ ꯍꯥꯏꯔꯛꯄꯅꯤ ꯊꯣꯏꯕꯤꯆꯥꯅ꯫ ꯃꯦꯂꯩꯁꯨ ꯇꯤꯉꯛ ꯇꯤꯉꯛ ꯌꯦꯡꯂꯝꯕꯗꯒꯤ ꯅꯨꯄꯤꯗꯨꯅ ꯍꯥꯏꯔꯤꯕꯗꯨ ꯇꯧꯔꯝꯂꯒ ꯆꯠꯄꯣꯏ ꯆꯦꯟꯕꯣꯏ ꯇꯧꯔꯒ ꯊꯣꯔꯛꯂꯦ꯫ ꯃꯌꯨꯝꯒꯤ ꯁꯨꯃꯥꯡ ꯂꯥꯟꯗ꯭ꯔꯤꯉꯩ ꯍꯥꯏꯐꯦꯠꯁꯨ ꯂꯥꯎꯔꯝꯃꯤ ꯌꯨꯝꯗ ꯑꯣꯟꯁꯤꯟꯗꯨꯅ, "ꯇꯥꯆꯧ, ꯑꯩ ꯃꯦꯂꯩ ꯍꯣꯏꯗ ꯆꯠꯂꯦꯀꯣ!" ꯇꯥꯔꯤꯔꯥ ꯇꯥꯗ꯭ꯔꯤꯔꯥ ꯍꯥꯏꯕꯗꯤ ꯈꯪꯗꯦ꯫ ꯑꯁꯨꯝꯅ ꯑꯅꯤꯗꯨ ꯊꯣꯔꯛꯂꯦ꯫ ꯃꯦꯂꯩꯈꯣꯏꯒꯤ ꯊꯣꯡꯒꯥꯜꯗꯅꯤ ꯊꯣꯏꯕꯤꯆꯥ ꯆꯦꯞꯊꯗꯨꯅ ꯌꯦꯡꯂꯛꯄꯅꯤ꯫ ꯎꯔꯦ꯫ ꯂꯦꯝꯕꯅ ꯆꯦꯞꯊ ꯆꯦꯞꯊ ꯊꯣꯏꯕꯤꯆꯥ ꯎꯕ꯭ꯔꯥ ꯍꯥꯏꯅ ꯌꯦꯡꯂꯤꯕꯗꯣ꯫ ꯃꯦꯂꯩꯈꯣꯏꯒ ꯊꯣꯏꯕꯤꯆꯥ ꯍꯣꯏꯒꯁꯤ ꯌꯨꯝꯊꯪꯅꯕꯅꯤ, ꯑꯗꯨꯅ ꯊꯣꯡꯒꯥꯜꯁꯨ ꯀꯥ ꯍꯦꯟꯅ ꯂꯥꯞꯅꯕ ꯑꯣꯏꯗꯦ꯫ ꯊꯣꯏꯕꯤꯆꯥ ꯂꯦꯝꯕꯕꯨ ꯇꯥꯅꯕꯅꯤ ꯍꯥꯏꯗꯅ ꯈꯣꯟꯖꯦꯜ ꯄꯤꯛꯇꯛ ꯀꯧꯖꯕꯅꯤ꯫ ꯑꯗꯨꯕꯨ ꯇꯥꯃꯜꯂꯛꯇ꯭ꯔꯕꯗꯨꯗ ꯃꯅꯥꯛꯇ ꯇꯥꯔꯝꯕ ꯅꯨꯡ ꯃꯆꯥ ꯑꯃ ꯄꯥꯏꯈꯠꯇꯨꯅ ꯊꯣꯝꯈꯤ꯫ ꯇꯥꯅ ꯆꯥꯅꯔꯤꯕ ꯍꯥꯏꯁꯨ ꯑꯃꯨꯛꯇꯪ ꯊꯣꯝꯕ ꯅꯨꯡꯗꯨ ꯄꯥꯜꯂ ꯃꯥꯜꯂꯦ꯫ ꯅꯨꯡ ꯊꯣꯝꯂꯛꯂꯤꯕ ꯃꯥꯏꯀꯩ ꯑꯗꯨꯗ ꯂꯦꯝꯕ ꯃꯃꯥꯏ ꯑꯣꯟꯊꯣꯛꯇꯨꯅ ꯌꯦꯡꯂꯛꯄꯅꯤ꯫ ꯎꯔꯦ, ꯊꯣꯏꯕꯤꯆꯥꯅ ꯃꯈꯨꯠ ꯈꯠꯇꯨꯅ ꯂꯦꯝꯕꯕꯨ ꯀꯧꯔꯤꯕꯗꯣ꯫ ꯃꯗꯨ ꯎꯕꯗ ꯂꯦꯝꯕ ꯅꯣꯛꯐꯦꯠ ꯇꯧꯅ ꯃꯍꯥꯛ ꯅꯨꯄꯤ ꯃꯥꯒꯤ ꯃꯅꯥꯛꯇ ꯇꯞꯅ ꯃꯣꯡ ꯍꯥꯗ ꯆꯪꯂꯛꯏ꯫ ꯊꯣꯏꯕꯤꯆꯥ ꯃꯦꯂꯩꯗ ꯃꯤ ꯌꯦꯡꯉꯨ ꯍꯥꯏꯕꯒꯨꯝ ꯃꯉꯛ ꯑꯗꯨ ꯏꯜꯂꯝꯂꯒ ꯈꯤꯇꯪ ꯃꯔꯨꯝ ꯑꯣꯏꯕ ꯑꯃꯗ ꯂꯦꯝꯕꯒꯤ ꯃꯈꯨꯠ ꯄꯥꯏꯗꯨꯅ ꯆꯤꯡꯁꯤꯟꯈꯤ꯫ ꯃꯥꯅ ꯀꯤꯔꯤꯕꯁꯦ ꯑꯇꯩ ꯅꯠꯇꯦ, ꯃꯥꯒꯤ ꯃꯕꯨꯡ ꯊꯥꯅꯤꯜꯕꯨꯅꯤ꯫ "ꯀꯩ ꯂꯩꯔꯒꯦ? ꯅꯪꯅ ꯁꯨꯃꯥꯏ ꯂꯥꯛꯏꯁꯤꯕꯣ? ꯑꯩꯈꯣꯏ ꯏꯇꯥꯆꯧ ꯎꯔꯗꯤ ꯑꯩ ꯁꯣꯏ ꯁꯤꯔꯅꯤ꯫" "ꯁꯤꯗꯣꯏꯁꯦ ꯅꯪ ꯅꯠꯇꯤꯌꯦ, ꯑꯩꯅꯦ꯫" ꯅꯪꯁꯦ ꯍꯦꯛꯇ ꯎꯅꯤꯡꯉꯛꯄ꯫" ꯊꯣꯏꯕꯤꯆꯥ ꯋꯥꯍꯩꯗꯣ ꯇꯥꯕꯗ ꯅꯣꯛꯃꯤ ꯅꯣꯛꯃꯤ ꯂꯦꯞꯂꯤ꯫ "ꯑꯗꯣ ꯀꯩ ꯂꯩꯔꯒꯦꯕ?" "ꯑꯩ ꯋꯥꯐꯝꯁꯤꯕꯨ ꯅꯪꯉꯣꯟꯗ꯫" ꯋꯥꯍꯩꯁꯤ ꯍꯥꯏꯔꯒ ꯂꯦꯝꯕ ꯌꯥꯝ ꯅꯨꯡꯉꯥꯏꯇꯅ ꯃꯃꯥꯏ ꯑꯗꯨ ꯂꯨꯞꯊꯗꯨꯅ ꯂꯩꯈꯤ꯫ "ꯀꯩꯅꯣ ꯍꯦꯛꯇ ꯍꯥꯏꯌꯣ, ꯑꯩꯉꯣꯟꯗ ꯑꯃꯨꯛ ꯀꯣꯏꯔꯤ ꯃꯥꯜꯂꯦ꯫" ꯃꯔꯩ ꯀꯣꯜꯂꯞ ꯇꯧꯅ ꯍꯥꯏꯔꯛꯄꯅꯤ꯫ ꯂꯦꯝꯕ ꯃꯃꯥꯏ ꯑꯗꯨ ꯅꯣꯡꯈꯠꯇꯨꯅ ꯌꯥꯝ ꯊꯧꯅꯥ ꯂꯩꯅ, "ꯏꯃꯥꯗꯣ ꯌꯥꯝ ꯀꯟꯅ ꯅꯥꯔꯦ꯫ ꯑꯩ ꯏꯃꯥꯕꯨ ꯂꯥꯌꯦꯡꯅꯕ ꯁꯦꯜ ꯀꯣꯟꯅꯗ꯭ꯔꯦ꯫ ꯑꯗꯨꯒꯤ ꯅꯉꯣꯟꯗ ꯅꯪꯒꯤ ꯁꯦꯜꯒ ꯂꯩꯕ꯭ꯔꯥ ꯍꯥꯏꯅ ꯍꯪꯒꯦ ꯇꯧꯕꯅꯦ꯫" "ꯑꯗꯨꯒꯤꯕꯣ ꯀꯣꯛ ꯍꯥꯏꯔ ꯌꯥꯗꯨꯕꯨ꯫ ꯑꯩ ꯐꯤ ꯁꯥꯅꯕ ꯂꯪ ꯂꯩꯒꯦꯅ ꯇꯨꯡꯁꯤꯟꯖꯕ ꯁꯦꯜ ꯈꯔꯗꯤ ꯂꯩꯌꯦ꯫" ꯂꯦꯝꯕ ꯋꯥꯗꯨ ꯇꯥꯕꯗ ꯌꯥꯝ ꯅꯨꯡꯉꯥꯏꯇꯕ ꯁꯥꯗꯨꯅ, "ꯌꯥꯔꯦꯗ ꯑꯗꯨꯗꯤ, ꯅꯪ ꯂꯪ ꯂꯩꯅꯕ ꯑꯗꯨꯝ ꯊꯝꯖꯤꯟꯖꯔꯣ꯫ ꯑꯩ ꯀꯅꯥꯗꯅꯣ ꯑꯗꯨꯝ ꯍꯪꯉꯛꯀꯦ꯫" "ꯌꯥꯅꯤꯌꯦ꯫ ꯏꯅꯦ ꯁꯈꯤꯅ ꯐꯅꯦꯛ ꯑꯅꯤ ꯑꯩꯉꯣꯟꯗꯒꯤ ꯂꯧꯈꯤꯕꯅꯦ꯫ ꯑꯗꯨꯒꯤ ꯁꯦꯜꯗꯣ ꯑꯗꯨꯅ ꯑꯣꯏꯅ ꯂꯩꯔꯒꯦ꯫ ꯏꯃꯥꯗꯣ ꯐꯅꯕ ꯂꯥꯌꯦꯡꯉꯣ꯫ ꯏꯃꯥꯗꯣ ꯐꯗꯕ ꯌꯥꯗꯕꯅꯦ꯫ ꯑꯩ ꯁꯦꯜ ꯂꯧꯊꯣꯛꯎꯈꯤꯒꯦꯀꯣ꯫" ꯃꯁꯤ ꯍꯥꯏꯔꯝꯂꯒ ꯈꯥꯝꯕ ꯐꯥꯎ ꯅꯪꯗꯈꯩ ꯊꯣꯏꯕꯤꯆꯥ ꯆꯦꯟꯈꯤ꯫ ꯂꯦꯝꯕ ꯑꯔꯣꯟꯕ ꯃꯤꯅꯣꯛ ꯑꯃꯗ ꯀꯅꯥꯁꯨ ꯈꯪꯍꯟꯗꯅ ꯅꯣꯛꯍꯧꯔꯤ꯫ ꯏꯀꯨꯏ ꯀꯨꯏꯗꯅ ꯊꯣꯏꯕꯤꯆꯥ ꯁꯦꯜꯗꯨ ꯄꯨꯔꯛꯇꯨꯅ ꯂꯦꯝꯕꯗ ꯄꯤꯔꯔꯦ꯫ "ꯑꯩ ꯑꯃꯨꯛ ꯁꯤꯡꯂꯛꯀꯦ, ꯀꯨꯏꯔꯣꯏ, ꯃꯇꯝ ꯈꯔꯗꯪꯅꯤ꯫" ꯁꯦꯜꯗꯨ ꯐꯪꯂꯕꯅꯤꯅ ꯂꯦꯝꯕ ꯀꯥꯏꯅ ꯕꯤꯗꯥꯏ ꯄꯤꯔꯝꯂꯒ ꯃꯌꯨꯝ ꯃꯀꯩ ꯄꯥꯡꯂꯛꯂꯦ꯫ ꯊꯣꯏꯕꯤꯆꯥ ꯍꯣꯏꯁꯨ ꯃꯌꯨꯝ ꯃꯌꯨꯝ ꯆꯪꯈ꯭ꯔꯦ꯫ ꯑꯁꯨꯝ ꯂꯥꯛꯄꯅ ꯈꯨꯟꯒꯤ ꯈꯨꯟꯖꯤꯟ ꯌꯧꯔꯛꯂꯦ ꯂꯦꯝꯕ꯫ ꯃꯐꯝꯗꯨꯗ ꯂꯦꯝꯕꯒꯤ ꯃꯃꯥꯟꯅꯕ ꯕꯣꯌꯥꯏ ꯑꯃꯗꯤ ꯀꯨꯟꯖꯣ ꯉꯥꯏꯗꯨꯅ ꯂꯩꯔꯝꯃꯤ꯫ ꯑꯅꯤꯗꯨ ꯆꯪꯁꯤꯜꯂꯛꯇꯨꯅ ꯕꯣꯌꯥꯏꯅ, "ꯂꯧꯔꯛꯑꯕꯣ?" ꯂꯦꯝꯕ ꯅꯣꯛꯐꯦꯠ ꯇꯧꯗꯨꯅ ꯂꯧꯔꯛꯂꯦ ꯍꯥꯏꯕꯒꯨꯝ ꯃꯉꯛꯇꯨ ꯅꯣꯝꯃꯤ꯫ ꯀꯨꯟꯖꯣꯅ, "ꯏꯇꯥꯎ ꯅꯪꯁꯦ ꯉꯝꯗꯤ ꯐꯖꯅ ꯉꯝꯃꯦ꯫ ꯑꯃꯈꯛꯇꯪꯗꯒꯤ ꯂꯧꯕꯁꯨ ꯅꯠꯇꯕ, ꯑꯗꯨꯁꯨ ꯃꯣꯏ ꯑꯍꯨꯝ꯫ ꯀꯩ ꯃꯍꯩꯕꯨ ꯄꯥꯏꯕꯅꯣ? ꯑꯩꯈꯣꯏꯁꯨ ꯍꯩꯅꯤꯡꯈ꯭ꯔꯦꯗ꯫" ꯑꯍꯨꯝꯗꯨ ꯃꯣꯟꯗꯥ ꯅꯨꯡꯉꯥꯏꯅ ꯅꯣꯛ ꯅꯣꯛꯇꯅ ꯋꯥꯔꯤ ꯁꯥꯟꯅꯔꯒ ꯆꯠꯂꯤ꯫ ꯕꯣꯌꯥꯏꯅ, "ꯑꯗꯣ ꯄꯨꯟꯅ ꯀꯌꯥꯕꯨ ꯁꯨꯔꯒꯦ?" "ꯍꯣꯔꯦꯜꯒꯤꯗꯤꯅꯦ, ꯂꯦꯝ ꯄꯥꯅ ꯀꯣꯟꯅꯔꯅꯤ꯫ ꯅꯈꯅꯥꯎꯗꯨ ꯊꯟꯗ꯭ꯔꯤꯐꯥꯎ ꯄꯦꯟꯅ ꯄꯤꯊꯛꯑꯗꯧꯅꯤ꯫ ꯑꯗꯨꯗꯤ ꯏꯅꯦ ꯀꯨꯟꯗꯥꯂꯩ ꯍꯣꯏꯗꯒꯤ ꯉꯥꯅꯨ ꯂꯥꯕ ꯑꯆꯧꯕꯗꯣ ꯌꯣꯟꯅꯤꯁꯨ ꯍꯥꯏꯕꯅꯤ, ꯑꯗꯨꯒ ꯑꯣꯏꯅ ꯇꯧꯔꯁꯤꯅꯦ꯫" ꯑꯁꯨꯝꯅ ꯃꯈꯣꯏ ꯑꯍꯨꯝꯗꯨ ꯋꯥꯔꯤ ꯁꯥꯟꯅ ꯁꯥꯟꯅ ꯆꯠꯈꯤ꯫ ꯉꯁꯤ ꯈꯛꯇ ꯅꯠꯇꯦ ꯑꯁꯨꯝꯅ ꯂꯦꯝꯕꯅ ꯊꯦꯝꯗꯨꯅ ꯊꯣꯏꯕꯤꯆꯥꯗꯒꯤ ꯁꯦꯜ ꯂꯧꯊꯣꯛꯂꯤꯕ, ꯑꯗꯨꯕꯨ ꯊꯣꯏꯕꯤꯆꯥꯅꯗꯤ ꯈꯪꯖꯗ꯭ꯔꯤ꯫ ꯅꯨꯃꯤꯗꯥꯡ ꯋꯥꯏꯔꯝꯅꯤ꯫ ꯄꯣꯔꯩ ꯃꯍꯧꯁꯥꯒꯨꯝ ꯈꯣꯡꯅꯥꯡ ꯃꯈꯣꯡ ꯑꯗꯨꯗ ꯃꯍꯥꯛꯅ ꯅꯨꯡꯁꯤꯖꯔꯤꯕ ꯃꯤꯁꯛ ꯑꯗꯨꯕꯨ ꯊꯣꯔꯛꯄ ꯉꯥꯏꯔꯤ꯫ ꯐꯅꯗꯤ ꯀꯨꯏꯔꯦ ꯃꯍꯥꯛꯅ ꯉꯥꯏꯔꯛꯂꯤꯕꯁꯦ, ꯑꯗꯨꯕꯨ ꯍꯧꯖꯤꯛꯐꯥꯎ ꯊꯣꯔꯛꯄꯗꯤ ꯂꯩꯇꯦ꯫ ꯑꯁꯨꯛ ꯊꯦꯡꯂꯐꯥꯎ ꯊꯣꯔꯛꯇ꯭ꯔꯕꯗ ꯄꯣꯔꯩ ꯑꯁꯥ ꯀꯥꯏꯅ ꯃꯌꯨꯝ ꯃꯀꯩ ꯇꯝꯅ ꯃꯈꯣꯡ ꯑꯗꯨ ꯊꯥꯡꯗꯣꯔꯛꯂꯦ꯫ ꯑꯃꯨꯛꯁꯨ ꯇꯨꯡ ꯍꯟꯗꯨꯅ ꯌꯦꯡꯂꯨꯏ꯫ ꯊꯣꯔꯛꯇꯦ, ꯊꯣꯔꯛꯂꯔꯣꯏ ꯈꯜꯂ ꯃꯥꯜꯂꯦ꯫ ꯃꯈꯣꯡ ꯑꯗꯨ ꯑꯗꯨꯝ ꯂꯦꯞꯇꯅ ꯊꯥꯡꯂꯛꯂꯦ꯫ ꯃꯄꯨꯛꯅꯤꯡꯗꯁꯨ ꯅꯤꯡꯉꯝꯗꯅ ꯈꯟꯖꯩ, ꯑꯃꯨꯛꯇꯪ ꯎꯖꯔꯕꯗꯤ ꯍꯥꯏꯅ꯫ ꯃꯍꯥꯛꯁꯨ ꯈꯪꯂꯤꯕꯅꯤ ꯅꯨꯄꯤ ꯃꯍꯥꯛꯀꯤ ꯀꯅꯥꯒꯨꯝꯕ ꯑꯃ ꯂꯩ ꯍꯥꯏꯕ꯫ ꯑꯗꯨꯒ ꯀꯔꯤꯒꯤ ꯃꯍꯥꯛꯀꯤ ꯋꯥꯈꯜ ꯀꯥꯎꯊꯣꯛꯀꯦ ꯉꯝꯗ꯭ꯔꯤꯕ? ꯍꯪꯖꯩ ꯃꯊꯟꯇ ꯋꯥꯍꯪ ꯆꯥꯝꯃ ꯆꯥꯝꯃ꯫ ꯃꯁꯤꯕꯨ ꯅꯨꯡꯁꯤꯕ ꯍꯥꯏꯕꯗꯨꯔꯥ? ꯅꯨꯄꯤ ꯃꯥꯇꯕꯨ ꯎꯖꯔꯕꯗꯤ ꯍꯥꯏꯗꯨꯅ ꯈꯣꯡꯅꯥꯡ ꯃꯈꯣꯡ ꯑꯗꯨꯗ ꯑꯆꯠ ꯑꯋꯣꯡꯁꯤꯡꯒꯤ ꯃꯤꯠꯌꯦꯡ ꯅꯐꯝ ꯑꯣꯏꯔꯨꯔꯤꯕ, ꯑꯉꯥꯎꯕ ꯑꯃꯒꯤ ꯁꯛꯂꯣꯟ ꯂꯧꯔꯨꯔꯤꯕ, ꯃꯁꯤ ꯄꯨꯝꯅꯃꯛ ꯅꯨꯄꯤ ꯃꯥꯅꯗꯤ ꯎꯕꯤꯈꯤꯗ꯭ꯔꯦ꯫ ꯎꯐꯝ ꯊꯣꯛꯄ꯭ꯔꯥ ꯊꯣꯛꯇꯕ꯭ꯔꯥ? ꯃꯤ ꯑꯃꯒ ꯑꯃꯒꯒꯤ ꯋꯥꯈꯜ ꯃꯥꯟꯅꯗꯕꯅ ꯄꯥꯎꯈꯨꯝꯁꯨ ꯑꯗꯨꯝ ꯈꯦꯠꯅꯔꯛꯀꯅꯤ꯫ ꯏꯕꯦꯝꯍꯜ ꯑꯃꯗꯤ ꯊꯣꯏꯅꯨ ꯏꯟꯁꯥꯡ ꯅꯥꯄꯤꯁꯤꯡꯗꯨ ꯂꯂꯣꯟꯕꯤꯗ ꯄꯤꯈꯤꯅꯕ ꯍꯥꯏꯗꯅ ꯃꯄꯨꯟ ꯃꯄꯨꯟ ꯁꯦꯝꯂꯤ꯫ ꯊꯣꯡꯒꯥꯜꯗ ꯃꯆꯥꯅꯨꯄꯥ ꯌꯥꯏꯃ ꯄꯣꯔꯩꯅ ꯇꯨꯛꯊꯔꯒ ꯅꯨꯡꯁꯨꯠ ꯅꯨꯡꯖꯥꯅꯅ ꯆꯪꯂꯛꯄꯗꯨ ꯎꯏ꯫ ꯁꯨꯃꯥꯡ ꯐꯥꯎꯕ ꯌꯧꯗ꯭ꯔꯤ, ꯍꯦꯛꯇ ꯂꯥꯛꯊꯔꯛꯏ ꯏꯕꯦꯝꯍꯜꯅ꯫ "ꯍꯩ, ꯀꯩꯗꯧꯔꯦ? ꯎꯇꯨꯕꯤ ꯑꯅꯥꯕ ꯁꯥꯔꯒ ꯆꯪꯂꯛꯏꯗꯨꯅ ꯍꯥ? ꯑꯗꯨꯒ ꯉꯁꯤꯅ ꯀꯩꯒꯤ ꯉꯟꯅ ꯍꯜꯂꯛꯏꯅꯣ? ꯁꯣꯏꯗ꯭ꯔꯅꯦꯍꯦ ꯃꯇꯝꯁꯤꯕꯣ?" "ꯏꯃꯥ, ꯑꯩꯁꯦ ꯍꯦꯛ ꯎꯕꯒ ꯂꯥꯛꯅꯕ ꯍꯣꯠꯅꯔꯤꯁꯤꯕꯨ ꯅꯠꯇꯦ꯫ ꯏꯃꯥ, ꯑꯩꯁꯤꯕꯨ ꯑꯌꯣꯛꯄꯒ ꯑꯣꯏꯔꯖꯥꯠꯂꯣ?" ꯃꯁꯤ ꯍꯥꯏꯔꯝꯂꯒ ꯏꯃꯨꯡꯗ ꯍꯟꯅ ꯌꯦꯡꯂꯝꯗ ꯁꯨꯛꯇꯣꯛꯂꯒ ꯆꯪꯈꯤ꯫ ꯏꯕꯦꯝꯍꯜ ꯆꯪꯈ꯭ꯔꯤꯕ ꯃꯆꯥꯗꯨ ꯌꯦꯡꯗꯨꯅ ꯃꯈꯥ ꯇꯥꯍꯧꯏ꯫ "ꯀꯔꯤꯒꯤꯗꯤ ꯉꯥꯡꯅꯤꯡꯉꯣꯏ? ꯍꯥ? ꯀꯔꯤꯒꯤꯗꯤ ꯉꯥꯡꯅꯤꯡꯉꯣꯏꯗꯣꯏꯅꯣꯕ? ꯅꯨꯃꯤꯠ ꯆꯨꯞꯄ ꯑꯃ ꯏꯃꯨꯡꯗ ꯁꯨꯔꯨ ꯁꯨꯔꯨ ꯅꯩꯔꯒ ꯂꯩꯕ, ꯑꯗꯨꯒ ꯅꯨꯃꯤꯠ ꯍꯦꯛ ꯇꯥꯔꯛꯄꯒꯅ ꯊꯣꯛꯈꯤꯕ, ꯑꯗꯨꯒ ꯑꯍꯤꯡ ꯅꯣꯡꯌꯥꯏꯗ ꯍꯟꯖꯤꯜꯂꯛꯄ꯫ ꯊꯕꯛ ꯏꯪꯈꯥꯡ ꯑꯃ ꯁꯨ, ꯅꯍꯩ ꯑꯃꯗꯤ ꯇꯝꯁꯤꯜꯂꯨ ꯍꯥꯏꯕꯁꯨ ꯌꯥꯗꯦ꯫ ꯅꯃꯥꯟ ꯅꯃꯥꯟꯅꯕꯅ ꯊꯕꯛ ꯏꯪꯈꯥꯡ ꯁꯨꯅꯗꯅ ꯄꯩꯁꯥ ꯇꯥꯟꯅꯔꯤ, ꯑꯗꯨꯒ ꯅꯪꯅ?" ꯋꯥ ꯃꯈꯥ ꯇꯥꯕ ꯅꯪꯗ꯭ꯔꯤꯉꯩ ꯃꯆꯥ ꯊꯣꯏꯅꯨꯅ ꯐꯠ ꯊꯠꯇꯨꯅ, "ꯌꯥꯔꯤ, ꯃꯥꯁꯨ ꯈꯔ ꯉꯥꯡꯉꯗꯤ꯫ ꯌꯥꯆꯪꯂꯛꯄꯁꯤꯗ ꯂꯥꯏꯒ ꯂꯣꯏ ꯆꯦꯜꯂꯝꯃꯅꯤ꯫ ꯍꯩ, ꯅꯪꯃꯁꯨ ꯏꯃꯥ ꯑꯣꯏꯅ ꯍꯦꯛ ꯇꯧꯔꯗꯅ꯫ ꯆꯠꯂꯣ, ꯂꯥꯏꯗꯨꯒ ꯊꯥꯗꯣꯛꯎꯆꯣ꯫ ꯅꯅꯝꯃ ꯉꯥꯏ ꯂꯩꯔꯅꯨ꯫ ꯅꯨꯃꯤꯠ ꯇꯥꯔꯦ꯫ ꯅꯕꯨꯡꯁꯨ ꯍꯜꯂꯛꯄ ꯃꯇꯝ ꯌꯧꯔꯦ꯫ ꯑꯃꯁꯦ ꯑꯃꯨꯛ ꯉꯥꯡꯕꯤꯔꯅꯤ꯫ ꯉꯥꯡꯉ ꯉꯥꯡꯒ ꯍꯦꯟꯖꯤꯜꯂꯕ ꯀꯩꯅꯣꯝ ꯇꯧꯔꯦ ꯁꯤꯃꯁꯨ꯫" ꯊꯣꯏꯅꯨ ꯍꯣꯏ ꯍꯥꯏꯗꯨꯅ ꯏꯃꯨꯡꯗ ꯆꯪꯈꯤ꯫ ꯁꯣꯝꯗ ꯂꯦꯝꯕ ꯕꯣꯌꯥꯏ ꯑꯃꯗꯤ ꯀꯨꯟꯖꯣ ꯌꯨ ꯊꯛꯂꯤ꯫ ꯉꯁꯥꯏ ꯂꯧꯔꯛꯈꯤꯕ ꯁꯦꯜꯁꯤꯡ ꯑꯗꯨꯅ ꯃꯌꯨꯁꯨ ꯀꯟꯅ ꯉꯥꯎꯔꯤ꯫ ꯋꯥꯔꯤꯁꯨ ꯁꯥꯟꯅꯕ ꯂꯦꯞꯇꯦ ꯃꯈꯣꯏ ꯑꯍꯨꯝꯗꯣ꯫ ꯕꯣꯌꯥꯏꯅ, "ꯉꯁꯤꯒꯤ ꯅꯨꯃꯤꯠꯁꯤꯃꯗꯤ ꯐꯖꯅ ꯄꯦꯜꯂꯦ ꯏꯇꯥꯎ꯫" ꯂꯦꯝꯕꯅ, "ꯍꯥꯟꯅꯒꯤꯗꯤ ꯄꯦꯟꯗ꯭ꯔꯕꯣ ꯍꯥꯏꯁꯦ?" "ꯑꯩꯅ ꯍꯥꯏꯕꯗꯤ ꯉꯁꯤꯒꯤꯁꯤꯅ ꯍꯦꯟꯅ ꯄꯦꯜꯂꯦ ꯍꯥꯏꯕꯅꯤꯗ꯫ ꯍꯥꯟꯅꯁꯨ ꯑꯗꯨꯝ ꯄꯦꯜꯂꯤ ꯀꯩꯅꯣ꯫ ꯑꯗꯣ ꯑꯩꯈꯣꯏꯅ ꯑꯁꯨꯛ ꯆꯥꯔꯛꯂꯤ ꯊꯛꯂꯛꯂꯤ ꯃꯌꯥꯝꯁꯦ ꯅꯨꯄꯤꯒꯤ ꯃꯔꯜ ꯆꯥꯕ ꯆꯤꯡꯗꯣꯏꯔꯕ?" ꯀꯨꯟꯖꯣꯅ, "ꯅꯠꯇ꯭ꯔꯗꯤ ꯀꯩꯅꯣ? ꯊꯕꯛ ꯁꯨꯡꯁꯨ ꯁꯨꯅꯤꯡꯗꯕ ꯏꯇꯥꯎꯁꯤꯅ ꯀꯗꯥꯏꯗꯒꯤ ꯁꯦꯜꯅꯅꯣ ꯏꯕꯥꯅꯤ ꯄꯦꯜꯍꯟꯗꯣꯏꯁꯦ?" "ꯍꯦꯔꯥ ꯅꯣꯏꯁꯨ, ꯑꯗꯨꯗꯤ ꯍꯥꯏꯅꯨꯗ꯫ ꯊꯕꯛ ꯁꯨꯅꯤꯡꯗꯕ ꯀꯥꯏꯗꯨꯗꯤ ꯅꯣꯏꯅꯤꯁꯨ ꯁꯨꯅꯤꯡꯗ꯭ꯔꯤꯗꯨꯗꯤ꯫" ꯀꯨꯟꯖꯣꯅ, "ꯑꯗꯣ ꯏꯇꯥꯎ, ꯏꯇꯥꯎꯅ ꯈꯪꯅꯔꯤ ꯅꯨꯄꯤ ꯑꯍꯨꯝꯗꯨꯗꯩ ꯊꯣꯏꯕꯤꯆꯥꯅꯗꯤ ꯌꯥꯝ ꯍꯦꯜꯂꯤ ꯐꯖꯕ꯫ ꯏꯇꯥꯎꯅ ꯂꯧꯗꯣꯏꯁꯦ ꯀꯔꯝꯕꯅꯣ?" ꯂꯦꯝꯕ ꯉꯥꯎꯔꯤ ꯉꯥꯎꯔꯤ, "ꯑꯝꯇ ꯂꯧꯔꯣꯏ꯫" ꯁꯠ ꯈꯨꯝꯂꯛꯄꯅꯤ꯫ ꯕꯣꯌꯥꯏ ꯌꯥꯝ ꯉꯛꯅ, "ꯑꯝꯇ ꯂꯧꯔꯣꯏꯗꯕ?" ꯂꯦꯝꯕ ꯆꯥꯅꯕꯗꯨ ꯆꯥꯅ ꯆꯥꯅ ꯃꯉꯛ ꯑꯗꯨ ꯅꯣꯝꯗꯨꯅ, "ꯑꯝꯇ ꯂꯧꯔꯣꯏ꯫" ꯕꯣꯌꯥꯏ ꯌꯥꯝ ꯈꯪꯅꯤꯡꯅ, "ꯑꯗꯨꯗꯤ ꯀꯔꯤ?" "ꯑꯩꯗꯤꯅꯦ, ꯄꯩꯁꯥ ꯄꯥꯏꯕꯤ ꯅꯨꯄꯤ ꯂꯧꯔꯒꯅꯦ, ꯍꯌꯦꯡꯋꯥꯏ ꯌꯥꯝ ꯅꯨꯡꯉꯥꯏꯅ ꯐꯝꯖꯥ ꯆꯥꯔ ꯂꯩꯗꯕ꯫ ꯑꯗꯨꯗ ꯄꯩꯁꯥ ꯄꯥꯏꯕꯤꯗꯣ ꯊꯦꯡꯅꯗ꯭ꯔꯤꯕꯅꯤꯅ ꯃꯣꯏꯗ ꯁꯨꯝ ꯀꯣꯏꯕꯤꯕꯅꯤꯗ꯫" ꯑꯁꯨꯝꯅ ꯃꯈꯣꯏ ꯑꯍꯨꯝ ꯑꯗꯨ ꯋꯥꯔꯤ ꯁꯥꯟꯅ ꯁꯥꯟꯅꯅ ꯌꯨ ꯊꯛꯂꯤ꯫ ꯃꯈꯣꯏ ꯑꯍꯨꯝꯒꯤ ꯃꯊꯧꯁꯤ ꯅꯨꯃꯤꯠ ꯆꯨꯞꯄ ꯀꯣꯏꯆꯠ ꯆꯠꯄ, ꯑꯗꯨꯒ ꯅꯨꯃꯤꯠ ꯇꯥꯔꯛꯂꯒꯅ ꯌꯨ ꯊꯛꯄ꯫ ꯃꯁꯤꯅꯤ ꯃꯈꯣꯏꯒꯤ ꯃꯊꯧ꯫ ꯅꯨꯃꯤꯗꯥꯡ ꯆꯥꯛ ꯆꯥ ꯃꯇꯝꯅꯤ꯫ ꯃꯌꯥꯝꯗꯣ ꯏꯀꯣꯏ ꯀꯣꯏꯁꯤꯟꯅ ꯆꯥꯛ ꯆꯥꯔꯤ꯫ ꯆꯥꯛ ꯆꯥꯅ ꯆꯥꯅ ꯄꯣꯔꯩꯒꯤ ꯃꯌꯥꯝꯕ ꯏꯕꯣꯆꯧꯅ, "ꯌꯥꯏꯃ, ꯅꯪ ꯁꯨꯃꯥꯏꯅ ꯁꯨꯝ ꯂꯩꯕꯅꯗꯤ ꯌꯥꯔꯣꯏ꯫ ꯀꯩꯅꯣ ꯀꯩꯅꯣ ꯈꯔ ꯇꯧꯁꯤꯜꯂꯨ꯫ ꯑꯩꯒꯤ ꯏꯇꯨꯡ ꯏꯟꯅꯔꯒ ꯆꯠꯂꯁꯨ ꯌꯥꯏ꯫ ꯑꯩꯒꯤ ꯏꯇꯨꯡ ꯏꯟꯕ ꯇꯜꯂꯦ ꯍꯥꯏꯔꯒꯁꯨ ꯇꯨ, ꯊꯪꯅꯕꯒꯤ ꯅꯪ ꯇꯥ ꯕꯣꯒꯦꯟꯁꯦ, ꯑꯁꯤꯒ ꯆꯠꯂꯨ, ꯑꯩ ꯍꯥꯏꯅꯕꯤꯒꯦ꯫" ꯄꯣꯔꯩ ꯈꯨꯝꯗꯦ, ꯇꯨꯃꯤꯟꯅ ꯑꯗꯨꯝ ꯃꯥꯒꯤ ꯆꯥꯛ ꯆꯥꯐꯝ ꯊꯣꯛꯄ ꯆꯥꯔꯤ꯫ ꯇꯥꯔꯤꯔꯥ ꯇꯥꯗ꯭ꯔꯤꯔꯥ ꯍꯥꯏꯕꯁꯨ ꯈꯪꯗꯦ꯫ ꯏꯕꯣꯆꯧ ꯋꯥ ꯃꯈꯥ ꯇꯥꯔꯛꯏ꯫ "ꯑꯗꯨꯒ ꯑꯃꯅ ꯈꯨꯟꯈꯥꯒꯤ ꯈꯣꯡꯅꯥꯡ ꯃꯈꯣꯡꯗ ꯅꯨꯡꯇꯤꯒꯤ ꯂꯦꯞꯄꯤ ꯍꯥꯏꯁꯤꯅ ꯀꯃꯥꯏ ꯇꯧꯕꯅꯣ? ꯃꯤꯅ ꯇꯝꯂꯛꯄꯅꯤ꯫ ꯅꯪ ꯁꯨꯃꯥꯏꯅ ꯀꯌꯥꯝ ꯀꯨꯏꯅ ꯃꯇꯝ ꯃꯥꯡꯍꯟꯗꯨꯅ ꯂꯩꯈꯤꯗꯣꯏꯅꯣ?" ꯃꯌꯥꯝꯗꯨ ꯄꯣꯔꯩꯗ ꯂꯣꯏꯅ ꯌꯦꯡꯂꯛꯏ꯫ ꯃꯌꯥꯝꯕꯅ ꯍꯥꯏꯔꯛꯂꯤꯕ ꯋꯥꯗꯨ ꯇꯥꯕꯗ ꯄꯣꯔꯩ ꯆꯥꯔꯝꯕ ꯆꯥꯛꯇꯨ ꯍꯥꯔꯗꯨꯅ ꯂꯣꯛ ꯀꯟꯅ ꯈꯨꯔꯤ꯫ ꯍꯣꯟꯅꯔꯤꯕ ꯁꯣꯔꯗꯨ ꯊꯣꯏꯅꯨꯗꯤ ꯀꯔꯤꯅꯣ ꯈꯪꯕꯅ ꯅꯣꯛꯐꯦꯠ ꯇꯧꯔꯤ꯫ ꯊꯪꯅꯅ ꯆꯥꯛ ꯆꯥꯃꯤꯟꯅꯔꯤꯕꯤ ꯃꯃꯥ ꯏꯕꯦꯝꯍꯜ ꯃꯆꯥ ꯌꯥꯏꯃ ꯄꯣꯔꯩꯒꯤ ꯃꯅꯪꯒꯟꯗ ꯁꯨꯕꯤꯗꯨꯅ, "ꯇꯞꯅ ꯆꯥꯎꯅꯦ ꯅꯪꯕꯣ, ꯁꯤꯕ ꯇꯥꯔꯦꯅꯦ꯫ ꯁꯦ, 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 ꯏꯁꯤꯡꯁꯤ ꯊꯛꯆꯤꯜꯂꯨꯁꯦ" ꯍꯥꯏꯗꯨꯅ ꯏꯁꯤꯡ ꯄꯤꯁꯤꯜꯂꯤ꯫ ꯆꯥꯛ ꯍꯥꯕꯒꯤ ꯇꯥꯟꯖꯥ ꯑꯁꯤ ꯂꯧꯔꯒ ꯄꯣꯔꯩ ꯃꯃꯥꯅ ꯄꯤꯔꯛꯂꯤꯕ ꯏꯁꯤꯡ ꯑꯗꯨ ꯂꯧꯔꯒ ꯍꯧꯒꯠꯇꯨꯅ ꯊꯣꯛꯈ꯭ꯔꯦ꯫ ꯃꯌꯥꯝꯗꯨꯁꯨ ꯃꯉꯣꯟꯗ ꯌꯦꯡꯍꯧꯔꯤ꯫ ꯏꯕꯣꯆꯧ ꯃꯆꯤꯟꯗꯁꯨ ꯁꯣꯜꯍꯧꯏ꯫ "ꯀꯃꯥꯏ ꯉꯥꯡꯅꯅꯤ ꯃꯁꯤꯗꯤ?" ꯐꯃꯨꯡꯗꯅꯤ ꯄꯣꯔꯩ ꯂꯣꯡꯅ ꯍꯤꯞꯂꯤ꯫ ꯇꯨꯝꯕꯗꯤ ꯅꯠꯇꯦ꯫ ꯀꯔꯤꯒꯨꯝꯕ ꯑꯃꯁꯨ ꯅꯤꯡꯁꯤꯡꯂꯤ꯫ ꯉꯁꯥꯏ ꯆꯥꯛ ꯆꯥꯔꯤꯉꯩꯗ ꯃꯌꯥꯝꯕꯅ ꯄꯟꯈꯤꯕ ꯕꯣꯒꯦꯟꯒꯤ ꯋꯥꯔꯤ ꯑꯃ꯫ ꯊꯣꯏꯕꯤꯆꯥ ꯀꯅꯥꯅꯣ ꯈꯪꯗ꯭ꯔꯤꯉꯩ ꯃꯇꯝꯒꯤ ꯋꯥꯔꯤ ꯑꯃ꯫ "ꯇꯥꯗ ꯕꯣꯒꯦꯟꯗꯣ ꯑꯍꯤꯡ ꯍꯟꯖꯤꯜꯂꯛꯇꯦ ꯍꯥꯏꯅ ꯃꯌꯥꯝ ꯀꯣꯏꯊꯤ ꯊꯤꯕꯗꯣ ꯑꯩꯁꯨ ꯑꯩꯒꯤ ꯇꯥꯆꯧꯒ ꯌꯥꯎꯔꯤ꯫ ꯑꯗꯨꯕꯨ ꯐꯪꯃꯠꯂꯛꯇ꯭ꯔꯕꯗ ꯅꯣꯡꯉꯥꯜꯂꯒ ꯌꯦꯡꯂꯁꯤ ꯍꯥꯏꯅ ꯃꯍꯩ ꯃꯍꯩ ꯍꯟꯅꯈ꯭ꯔꯦ꯫ ꯏꯅꯦ ꯊꯔꯣꯒ ꯃꯥꯃ ꯇꯣꯝꯆꯧꯒꯗꯣ ꯃꯊ꯭ꯋꯥꯏ ꯌꯥꯝ ꯋꯥꯍꯧꯏ꯫ ꯏꯅꯦ ꯊꯔꯣꯗꯤ ꯍꯤꯛ ꯍꯤꯛ ꯀꯞꯍꯧꯕꯅꯤ꯫ ꯀꯩꯒꯤꯗꯤ ꯀꯞꯂꯣꯏ? ꯃꯆꯥꯅ ꯃꯌꯨꯝ ꯍꯜꯂꯛꯇ꯭ꯔꯕꯗ ꯀꯞꯄ ꯇꯥꯕꯅꯤ꯫ ꯇꯥꯗ ꯕꯣꯒꯦꯟꯒꯤ ꯃꯃꯥꯟꯅꯕ ꯑꯅꯤꯗꯨꯅ ꯊꯦꯝꯍꯧꯕꯅꯤ꯫ ꯉꯁꯤꯗꯤ ꯅꯨꯡꯇꯤꯒꯤ ꯄꯨꯟꯕ ꯃꯣꯏꯁꯨ ꯄꯨꯟꯗ꯭ꯔ ꯃꯥꯜꯂꯦ꯫ ꯃꯥꯃ ꯇꯣꯝꯆꯧꯁꯨ ꯏꯅꯦ ꯊꯔꯣꯕꯨ ꯊꯦꯝꯖꯤꯟꯍꯧꯏ꯫" "ꯌꯥꯔꯦꯗ ꯃꯃꯥ ꯅꯪꯕꯣ, ꯅꯆꯥꯅꯨꯄꯥꯗꯣ ꯀꯩꯁꯨꯝ ꯇꯧꯔꯝꯂꯣꯏ꯫ ꯂꯥꯏꯅ ꯄꯥꯝꯕ ꯃꯤ ꯅꯠꯇꯦꯅꯦ꯫" ꯂꯥꯞꯇꯛ ꯇꯥꯍꯧꯕꯅꯦ ꯑꯩꯅ ꯊꯣꯔꯛꯄꯗ꯫ ꯅꯨꯡꯉꯥꯏꯇ꯭ꯔꯤꯉꯩ ꯃꯔꯛꯇꯨꯗ ꯑꯃꯨꯛꯁꯨ ꯅꯣꯛꯍꯜꯂꯦ꯫ ꯈꯜꯂꯤ ꯏꯊꯟꯇ, "ꯑꯁꯤꯕꯨ ꯊꯦꯝꯃꯤꯅꯤ꯫" ꯑꯁꯨꯝꯅ ꯍꯧꯈꯤꯕꯅ ꯅꯣꯡꯉꯥꯟꯈꯤꯕ ꯈꯪꯍꯧꯗꯦ꯫ ꯑꯉꯟꯕ ꯑꯌꯨꯛꯅꯤ꯫ ꯅꯦꯄ꯭ꯔꯝꯒꯤ ꯏꯄꯨ ꯅꯤꯃꯥꯏꯗꯣ ꯁꯟꯖꯥꯕꯨꯡꯗ ꯁꯟ ꯄꯨꯟꯕ ꯊꯣꯛꯄꯗ ꯇꯥꯗ ꯕꯣꯒꯦꯟꯗꯣ ꯇꯥꯔ ꯂꯩꯔꯦ ꯍꯥꯏꯅ ꯄꯥꯎ ꯄꯤꯔꯛꯄꯗꯩ ꯃꯌꯥꯝ ꯆꯪꯗꯅ ꯂꯧꯁꯤꯜꯂꯨꯏ꯫ ꯁꯤꯕꯗꯤ ꯅꯠꯇꯦ꯫ ꯃꯌꯨ ꯊꯛꯆꯤꯜꯂꯒ ꯑꯍꯤꯡꯗꯨꯃ ꯃꯐꯝꯗꯨꯗ ꯇꯨꯝꯕ ꯑꯣꯏꯔ ꯃꯥꯜꯂꯦ꯫ ꯀꯔꯤꯒꯤꯅꯣ ꯍꯥꯏꯅ ꯊꯤꯖꯤꯜꯂꯨꯕꯗ ꯅꯨꯄꯤ ꯀꯥꯏꯅꯕꯩ ꯑꯣꯏꯔꯝꯃꯤ꯫ ꯁꯤꯖꯅꯤ ꯀꯥꯏꯅꯁꯨ ꯌꯥꯝ ꯇꯧꯈꯤ꯫ ꯃꯇꯝꯗꯨꯗ ꯑꯩꯅ ꯈꯟꯈꯤ, "ꯅꯨꯄꯤꯒꯤꯗꯃꯛ ꯁꯨꯃꯥꯏ ꯇꯧꯋꯦ, ꯑꯩꯗꯤ ꯄꯨꯟꯁꯤꯗ ꯇꯧꯔꯣꯏ" ꯍꯥꯏꯅ꯫ ꯅꯣꯛꯈꯤꯕꯅꯤ ꯃꯇꯝꯗꯨꯗ꯫ ꯑꯗꯨꯕꯨ ꯍꯧꯖꯤꯛꯇꯤ ꯏꯐꯝꯗ ꯊꯣꯛꯂꯔꯦ꯫ ꯑꯁꯨꯝꯅ ꯄꯣꯔꯩ ꯃꯊꯟꯇ ꯁꯣꯟꯖꯩ꯫ ꯅꯨꯡꯁꯤꯒꯤ ꯃꯩꯆꯥꯛꯁꯦ ꯑꯁꯨꯛ ꯀꯟꯕ ꯑꯣꯏꯔꯦ꯫ ꯃꯇꯝꯗꯨ ꯇꯥꯗ ꯕꯣꯒꯦꯟꯅ ꯐꯥꯎꯈꯤꯕꯗꯣ ꯍꯧꯖꯤꯛꯇꯗ ꯒ꯭ꯌꯥꯟ ꯇꯥꯔꯛꯂꯦ꯫ ꯁꯣꯟꯖꯕꯅꯤ ꯄꯣꯔꯩ ꯃꯊꯟꯇ꯫ ꯂꯤꯟ ꯆꯤꯛꯇꯕ ꯃꯤꯅ ꯂꯤꯟꯒꯤ ꯆꯩꯅꯥ ꯀꯝꯗꯧꯅ ꯈꯪꯒꯅꯤ? ꯏꯁꯥ ꯏꯁꯥꯗ ꯊꯣꯛꯂꯕ ꯈꯛꯇꯗ ꯈꯪꯅꯈꯤꯕ ꯉꯥꯛꯇꯅꯤ꯫ ꯉꯁꯤꯁꯨ ꯄꯣꯔꯩ ꯅꯨꯄꯥ ꯃꯥꯒꯤꯗꯃꯛ ꯀꯔꯤꯁꯨ ꯈꯟꯕꯤꯈꯤꯗ꯭ꯔꯕ ꯂꯝꯂꯥꯟꯕꯤ ꯃꯥꯒꯤꯗꯃꯛ ꯋꯥꯅ ꯈꯥꯡꯂꯤꯕ ꯑꯣꯏꯔꯦ꯫ ꯑꯁꯨꯝꯅ ꯈꯣꯡꯊꯥꯡ ꯇꯞꯅ ꯊꯥꯡꯗꯨꯅ ꯆꯠꯂꯤꯕ ꯃꯇꯝ ꯃꯥꯅ ꯀꯅꯥꯕꯨꯁꯨ ꯉꯥꯏꯔꯝꯕ ꯇꯧꯗ ꯆꯠꯈꯤꯕꯅ ꯅꯣꯡꯃ ꯅꯤꯅꯤ ꯑꯃꯁꯨ ꯍꯧꯖꯤꯟꯈ꯭ꯔꯦ꯫ ꯁꯟꯙ꯭ꯌꯥ ꯌꯥꯆꯪꯂꯛꯄ ꯃꯇꯝꯅꯤ꯫ ꯀꯣꯔꯧꯍꯟꯕ ꯃꯥꯅ ꯃꯌꯨꯝ ꯆꯪꯂꯝꯗꯥꯏ ꯀꯣꯔꯤ ꯃꯆꯨ ꯃꯥꯅ ꯁꯟꯗꯣꯔꯛꯂꯤꯕ ꯃꯁꯦꯛ ꯃꯉꯥꯜꯅ ꯄꯥꯛꯅ ꯁꯥꯡꯅ ꯁꯟꯗꯣꯛꯈ꯭ꯔꯤꯕ ꯑꯁꯪꯕ ꯂꯧꯕꯨꯛ ꯂꯝꯍꯥꯡꯁꯤꯡꯗ ꯌꯩꯕꯗ ꯀꯌꯥꯗꯤ ꯐꯖꯔꯤꯕ꯫ ꯁꯩꯊꯥꯕ ꯈꯛꯅꯤ ꯋꯥꯠꯀꯗꯕ, ꯑꯎꯕ ꯀꯅꯥꯒꯤ ꯊꯃꯣꯏ ꯁꯣꯏꯗꯅ ꯍꯨꯒꯅꯤ꯫ ꯂꯦꯝꯕ ꯑꯃꯗꯤ ꯊꯣꯏꯕꯤꯆꯥꯁꯨ ꯈꯣꯡꯅꯥꯡ ꯑꯗꯨꯒꯤ ꯃꯌꯥ ꯑꯣꯏꯔꯞꯅ ꯂꯦꯞꯇꯨꯅ ꯋꯥꯔꯤ ꯁꯥꯟꯅꯔꯤ꯫ "ꯇꯥ ꯂꯦꯝꯕ, ꯑꯩ ꯉꯁꯤꯗꯤ ꯀꯔꯤꯒꯨꯝꯕ ꯋꯥꯐꯝ ꯈꯛꯇ ꯍꯥꯏꯖꯒꯦꯅ꯫ ꯅꯪ ꯂꯥꯟꯅꯗꯤ ꯂꯧꯒꯅꯨꯀꯣ꯫ ꯅꯪ ꯑꯩꯒꯤ ꯄꯨꯟꯁꯤꯒꯤ ꯋꯥꯅꯤ꯫ ꯀꯩꯅꯣ ꯍꯦꯛꯇ ꯍꯥꯏꯌꯣ꯫ ꯑꯩꯗꯤ ꯁꯨꯝ ꯃꯇꯝ ꯃꯥꯡꯍꯟꯗꯨꯅ ꯂꯩꯕꯁꯦ ꯄꯥꯝꯗꯦ꯫ ꯀꯩꯅꯣ ꯀꯩꯅꯣ ꯈꯔ ꯇꯧꯍꯟꯅꯤꯡꯉꯦ ꯉꯜꯂꯤꯉꯩꯁꯤꯗ ꯇꯥ ꯂꯦꯝꯕꯕꯨ꯫" ꯊꯣꯏꯕꯤꯆꯥꯅ ꯍꯥꯏꯔꯤꯕ ꯋꯥꯗꯨꯒꯤ ꯑꯣꯟꯅ ꯇꯩꯅꯕꯗ ꯍꯥꯏꯔꯛꯂꯤꯕ ꯋꯥꯁꯤ ꯀꯔꯤꯅꯣ ꯍꯥꯏꯅ ꯂꯧꯁꯤꯟꯕ ꯇꯧꯗꯅ ꯈꯨꯝꯂꯛꯄꯅꯤ꯫ ꯀꯔꯤꯗꯕꯨ ꯂꯧꯁꯤꯜꯂꯨꯅꯤ, ꯅꯨꯡꯉꯥꯏꯕꯇ ꯄꯥꯝꯕ, ꯂꯥꯡꯊꯣꯛꯄ, ꯆꯥꯊꯣꯛꯄ ꯃꯥꯒꯤ ꯃꯊꯧꯅꯤ꯫ ꯏꯃꯨꯡꯒꯤ ꯀꯔꯤꯁꯨ ꯈꯟꯈꯤꯗ꯭ꯔꯕ ꯃꯤꯁꯛꯅꯤ꯫ ꯑꯗꯨꯒꯤꯁꯨ ꯃꯊꯛꯇ ꯃꯍꯥꯛꯇꯤ ꯃꯇꯝ ꯂꯦꯜꯂꯤꯕꯅꯤ ꯊꯣꯏꯕꯤꯆꯥꯕꯨ ꯂꯧꯊꯣꯛꯄ ꯆꯥꯊꯣꯛꯄ ꯌꯥꯅꯕ꯫ ꯃꯁꯤꯒꯤ ꯍꯥꯏꯔꯨꯔꯗꯤ ꯀꯌꯥꯗ ꯈꯦꯠꯅꯔꯤꯕ ꯅꯨꯄꯤ ꯃꯥꯒ꯫ "ꯑꯩꯁꯦ ꯌꯥꯝ ꯊꯥꯖꯗꯕꯩ ꯋꯥꯔꯣ? ꯑꯩꯁꯨ ꯍꯣꯠꯅꯔꯤꯗꯅ꯫ ꯅꯪ ꯑꯩ ꯂꯨꯍꯣꯡꯕꯗ ꯆꯪꯒꯗꯕ ꯁꯦꯜ ꯀꯩꯗꯣ ꯑꯩꯁꯨ ꯇꯨꯡꯁꯤꯟꯗꯨꯅ ꯊꯝꯅꯤꯡꯂꯤꯕꯅꯤ꯫" ꯃꯇꯧꯗꯨꯗ ꯊꯣꯏꯕꯤꯆꯥ ꯄꯥꯈꯠꯅ ꯇꯞꯅ ꯍꯥꯏꯔꯛꯄꯅꯤ꯫ "ꯊꯥꯖꯩꯌꯦ꯫ ꯊꯥꯖꯕꯗꯨꯅꯕꯨ ꯇꯥ ꯂꯦꯝꯕꯅ ꯍꯥꯏꯕ ꯋꯥꯗ ꯌꯥꯗꯨꯅꯇ ꯂꯥꯛꯂꯤꯕꯁꯤꯗꯤ꯫ ꯍꯣꯠꯅꯩ, ꯍꯣꯠꯅꯗꯦ ꯍꯥꯏꯕ ꯅꯠꯇꯤꯌꯦ꯫ ꯑꯗꯨꯗ ꯅꯪ ꯑꯩꯒꯤ ꯇꯨꯡꯒꯤ ꯁꯨꯝ ꯈꯜꯂꯒ ꯍꯥꯏꯕꯅꯦ꯫ ꯐꯔꯦꯁꯦ, ꯁꯥꯎꯔꯅꯨ꯫" ꯇꯟꯖꯥꯁꯤꯗ ꯀꯣꯔꯧ ꯑꯃꯗꯤ ꯄꯣꯔꯩꯁꯨ ꯃꯍꯧꯁꯥꯒꯤ ꯃꯇꯧꯒꯨꯝ ꯂꯥꯛꯄꯅꯤ ꯑꯗꯨꯕꯨ ꯎꯔꯦ꯫ ꯅꯨꯄꯥ ꯅꯨꯄꯤ ꯑꯅꯤꯅ ꯄꯣꯔꯩ ꯃꯥꯅ ꯅꯨꯡꯇꯤꯒꯤ ꯂꯦꯞꯂꯤꯕ ꯈꯣꯡꯅꯥꯡ ꯑꯗꯨꯋꯥꯏꯗ ꯂꯦꯞꯇꯨꯅ ꯋꯥꯔꯤ ꯁꯥꯔꯤꯕꯗꯣ꯫ ꯃꯗꯨ ꯎꯕꯗ ꯀꯣꯔꯧꯅ, "ꯇꯨ, ꯅꯪꯅ ꯂꯨꯝꯃꯤꯅꯦꯅ ꯇꯧꯔꯤꯕ ꯅꯨꯄꯤꯁꯦ ꯅꯨꯄꯥ ꯑꯃꯒ ꯋꯥꯔꯤ ꯆꯤꯛꯊꯅ ꯂꯩꯔꯤꯗꯣ꯫ ꯑꯁ, ꯍꯜꯂꯁꯤ ꯂꯥꯛꯑꯣꯁꯦ꯫" ꯃꯁꯤ ꯍꯥꯏꯔꯒ ꯃꯃꯥꯏ ꯂꯩꯕꯅꯤ, ꯑꯗꯨꯕꯨ ꯄꯣꯔꯩ ꯃꯥꯗꯤ ꯑꯅꯤꯗꯨꯗ ꯑꯗꯨꯝ ꯌꯦꯡꯗꯨꯅ ꯂꯩꯔꯤ꯫ ꯀꯣꯔꯧ ꯑꯃꯨꯛꯀꯁꯨ ꯄꯣꯔꯩ ꯇꯥꯅꯕ ꯍꯥꯏꯔꯛꯏ, ꯍꯜꯂꯁꯤ ꯂꯥꯛꯑꯣ ꯍꯥꯏꯕꯅꯦ꯫ ꯀꯩ ꯑꯃꯨꯛ ꯇꯧꯈꯤꯒꯦ ꯍꯥꯏꯕꯅꯣ?" ꯍꯥꯏꯔꯛꯂꯤꯕ ꯋꯥꯗꯣ ꯄꯣꯔꯩꯗꯤ ꯇꯥꯁꯤꯜꯂꯨꯗꯦ꯫ ꯃꯗꯨꯒꯤ ꯃꯍꯨꯠ ꯃꯊꯃꯣꯏꯗ ꯈꯣꯏꯔꯥꯡꯕ, ꯈꯣꯏꯁꯥꯎꯅꯕ ꯑꯃꯗꯤ ꯈꯝꯕꯜ ꯆꯥꯎꯕꯅ ꯄꯣꯔꯣꯛ ꯄꯣꯔꯣꯛ ꯆꯥꯛꯂꯔꯦ꯫ ꯑꯗꯨꯕꯨ ꯀꯔꯤꯗꯤ ꯍꯥꯏꯔꯨꯅꯤ? ꯃꯅꯥꯛ ꯌꯧꯁꯤꯟꯕ ꯉꯝꯗꯅ ꯂꯦꯞꯇꯨꯅ ꯌꯦꯡꯕ ꯅꯠꯇꯅ꯫ ꯎꯏ, ꯅꯨꯄꯤ ꯃꯥꯅꯁꯨ ꯂꯥꯛꯂꯤꯕ ꯑꯅꯤꯗꯣ ꯄꯣꯔꯩ ꯎꯕꯗ ꯇꯧꯒꯦ ꯌꯥꯎꯅ ꯇꯧꯔꯤꯕ ꯑꯣꯏꯔꯦ꯫ ꯂꯦꯝꯕꯒꯤ ꯃꯈꯨꯠꯇꯨ ꯇꯞꯅ ꯄꯥꯏꯁꯤꯜꯂꯤ꯫ ꯂꯦꯝꯕꯁꯨ ꯊꯣꯏꯕꯤ ꯆꯥꯅ ꯇꯧꯔꯛꯂꯤꯕ ꯃꯑꯣꯡꯗꯨꯗ ꯄꯥꯏꯁꯤꯜꯂꯛꯂꯤꯕ ꯃꯈꯨꯠ ꯑꯗꯨꯗ ꯇꯤꯉꯛ ꯇꯤꯉꯛ ꯌꯦꯡꯉꯤ꯫ ꯇꯧꯔꯤꯕ ꯃꯇꯧ ꯑꯗꯨ ꯄꯣꯔꯩ ꯌꯦꯡꯕ ꯉꯝꯗ꯭ꯔ ꯃꯥꯜꯂꯦ꯫ ꯄꯔꯞ ꯄꯔꯞ ꯆꯪꯁꯤꯟꯈꯤꯗꯨꯅ ꯁꯝꯂꯤꯕ ꯃꯈꯨꯠ ꯑꯅꯤꯗꯨ ꯐꯠ ꯊꯥꯗꯠꯂꯤ꯫ ꯑꯗꯨꯒ ꯂꯦꯝꯕꯒꯤ ꯃꯃꯥꯏꯗ ꯀꯤꯟꯅ ꯊꯤꯟꯖꯤꯟꯈꯤ꯫ ꯑꯗꯨꯒ ꯃꯈꯥ ꯇꯥꯔꯛꯂꯤ ꯈꯣꯟ ꯀꯜꯂꯞ, "ꯃꯐꯝꯁꯦ ꯂꯩꯀꯥꯏ ꯄꯥꯟꯗꯕ ꯑꯣꯏꯅ ꯎꯕ꯭ꯔꯣ?" ꯊꯣꯏꯕꯤꯆꯥꯗ ꯑꯃꯨꯛ ꯑꯣꯟꯁꯤꯟꯗꯨꯅ, "ꯃꯐꯝꯁꯦ ꯅꯈꯣꯏ ꯑꯅꯤꯒꯤ ꯆꯤꯜꯂꯧꯅꯐꯝꯂꯣ?" ꯁꯣꯝꯗꯅ ꯂꯥꯞꯇꯛ ꯂꯦꯞꯂꯤꯕ ꯀꯣꯔꯧꯅ, "ꯑꯦ, ꯀꯩꯅꯣ ꯇꯧꯔꯤꯁꯤꯅ?" ꯍꯥꯏꯗꯨꯅ ꯌꯦꯡꯗꯨꯅ ꯂꯩꯔꯤ꯫ ꯆꯦꯜꯂꯁꯤꯔ ꯍꯥꯏꯕ ꯐꯥꯎ ꯈꯜꯂꯕꯅꯤ꯫ ꯑꯗꯨꯕꯨ ꯃꯃꯥꯟꯅꯕꯅꯤ, ꯀꯔꯝꯅꯗꯤ ꯍꯨꯟꯗꯣꯛꯂꯒ ꯆꯦꯟꯒꯅꯤ? ꯈꯥꯝꯁꯤ ꯀꯗꯥꯏ, ꯈꯥꯝꯃꯣꯏꯁꯤ ꯀꯗꯥꯏ ꯇꯧꯗꯨꯅ ꯇꯤꯉꯛ ꯇꯤꯉꯛ ꯌꯦꯡꯗꯨꯅ ꯂꯩꯔꯤ꯫ ꯈꯪꯍꯧꯗ ꯂꯦꯝꯕꯅ ꯈꯨꯠ ꯍꯟꯕ ꯅꯪꯗ꯭ꯔꯤꯉꯩ ꯊꯣꯏꯕꯤꯆꯥꯅ ꯄꯣꯔꯩꯒꯤ ꯃꯃꯥꯏꯗ ꯈꯨꯄꯥꯛꯅ ꯍꯥꯏꯖꯤꯟꯗꯅ ꯊꯥꯈꯤꯕ꯫ ꯄꯣꯔꯩ ꯃꯈꯖꯥꯏ ꯑꯗꯨ ꯄꯥꯏꯗꯨꯅ ꯃꯄꯤ ꯏꯔꯥ ꯆꯦꯟꯅ ꯊꯣꯏꯕꯤꯆꯥꯗ ꯌꯦꯡꯖꯔꯛꯏ꯫ ꯊꯣꯏꯕꯤꯆꯥ ꯌꯥꯝ ꯁꯥꯎꯅ ꯈꯨꯗꯣꯝꯕꯤ ꯊꯤꯟꯗꯨꯅ, "ꯅꯪꯒꯤ ꯑꯗꯨꯒꯨꯝꯕ ꯇꯨꯀꯠꯆꯕ ꯋꯥꯈꯜ! ꯉꯍꯥꯟ ꯃꯈꯩ ꯂꯩꯀꯥꯏꯒꯤ ꯏꯕꯨꯡꯅꯤ ꯍꯥꯏꯗꯅ ꯌꯦꯡꯗꯨꯅ ꯂꯥꯛꯄꯅꯦ꯫ ꯃꯇꯨꯡ ꯃꯅꯥꯎ ꯑꯩꯒꯤ ꯏꯃꯥꯡꯗ ꯑꯃꯨꯛ ꯍꯟꯅ ꯂꯦꯞꯀꯦ ꯈꯟꯒꯅꯨ ꯅꯪ!" ꯂꯦꯝꯕꯗ ꯑꯃꯨꯛ ꯌꯦꯡꯗꯨꯅ, "ꯇꯥ ꯂꯦꯝꯕ, ꯆꯠꯁꯤꯜꯂꯛꯑꯣ꯫ ꯃꯐꯝꯁꯦ ꯆꯥꯎꯈꯠꯇꯕ ꯃꯤ ꯌꯥꯝ ꯂꯩ꯫" ꯃꯁꯤ ꯍꯥꯏꯔꯒ ꯂꯦꯝꯕꯒꯤ ꯃꯈꯨꯠ ꯑꯗꯨ ꯆꯤꯡꯗꯨꯅ ꯂꯩꯊꯣꯔꯛꯄꯅꯤ꯫ ꯑꯗꯨꯕꯨ ꯊꯣꯏꯕꯤꯆꯥꯒꯤ ꯃꯕꯨꯡ ꯊꯥꯅꯤꯜ ꯑꯃꯗꯤ ꯊꯥꯅꯤꯜꯒꯤ ꯃꯃꯥꯟꯅꯕ ꯁꯥꯃꯨꯒ ꯂꯦꯞꯂꯝꯕꯗꯨ ꯎꯕꯗ ꯊꯣꯏꯕꯤꯆꯥ ꯁ꯭ꯋꯥꯏ ꯂꯥꯎꯏ꯫ "ꯇꯥꯆꯧ!" "ꯀꯩꯗꯧꯅꯔꯦ? ꯀꯅꯥꯅꯣ ꯃꯥꯗꯤ? ꯑꯗꯨꯒ ꯀꯩꯒꯤꯅꯣ ꯅꯕꯥꯅꯤꯅ ꯅꯈꯨꯠꯀ ꯁꯝꯅꯔꯤꯗꯨꯅ?" ꯊꯣꯏꯕꯤꯆꯥ ꯄꯥꯏꯔꯝꯕ ꯈꯨꯠꯇꯨ ꯐꯠ ꯊꯥꯗꯣꯛꯈꯤ, ꯑꯗꯨꯒ ꯄꯥꯎꯈꯨꯝ ꯄꯤꯕ ꯉꯝꯗꯅ ꯂꯠ ꯂꯠ ꯇꯧꯗꯨꯅ ꯂꯩꯔꯤꯉꯩ ꯅꯥꯀꯟꯗꯒꯤ ꯂꯦꯝꯕꯅ ꯈꯨꯝꯂꯛꯄꯅꯤ꯫ "ꯏꯌꯥꯝꯕ, ꯑꯩꯁꯦ ꯊꯣꯏꯕꯤꯆꯥꯒꯤ ꯃꯃꯥꯟꯅꯕꯅꯤ꯫ ꯉꯍꯥꯟ ꯅꯣꯡꯃ ꯁꯦꯜ ꯈꯔ ꯑꯩꯅ ꯊꯣꯏꯕꯤꯆꯥꯗꯒꯤ ꯄꯨꯔꯨꯕꯅꯤ꯫ ꯃꯗꯨ ꯁꯤꯡꯂꯤꯉꯩꯗ ꯃꯐꯝ ꯃꯔꯥꯡ ꯈꯪꯗꯅ ꯅꯨꯄꯥ ꯑꯁꯤꯅ ꯆꯪꯂꯛꯂꯒ ꯊꯣꯏꯕꯤꯆꯥꯒꯤ ꯃꯈꯨꯠꯁꯦ ꯍꯦꯛꯇ ꯄꯥꯏꯔꯒ ꯆꯤꯡꯕꯅꯤ꯫" ꯑꯁꯤꯒꯨꯝꯕ ꯁꯦꯝꯖꯤꯟ ꯁꯥꯖꯤꯟꯕ ꯋꯥꯁꯦ ꯇꯥꯕꯗ ꯊꯣꯏꯕꯤꯆꯥ ꯂꯦꯝꯕꯗ ꯈꯔ ꯉꯛꯂꯞ ꯌꯦꯡꯂꯛꯏ꯫ ꯉꯁꯥꯏꯗꯒꯤ ꯃꯈꯖꯥꯏ ꯑꯗꯨ ꯄꯥꯏꯁꯤꯟꯗꯨꯅ ꯃꯄꯤ ꯏꯔꯥ ꯆꯦꯅ ꯊꯣꯏꯕꯤꯆꯥꯗ ꯌꯦꯡꯂꯝꯕ ꯄꯣꯔꯩꯗꯨ ꯊꯥꯅꯤꯟꯅ ꯋꯥꯍꯪ ꯄꯥꯍꯪ ꯇꯧꯗꯅ ꯑꯆꯨꯝ ꯑꯔꯥꯜ ꯈꯪꯗꯅ ꯐꯨꯕ ꯍꯧꯔꯛꯂꯦ꯫ ꯃꯇꯧꯗꯨ ꯎꯕꯗ ꯊꯣꯏꯕꯤꯆꯥꯗꯤ ꯇꯧꯐꯝ ꯈꯪꯗ ꯂꯦꯞꯇꯨꯅ ꯃꯈꯨꯠ ꯈꯨꯠꯁꯥ ꯑꯗꯨ ꯄ꯭ꯔꯦꯛ ꯄ꯭ꯔꯦꯛ ꯊꯦꯛꯇꯨꯅ ꯌꯥꯝ ꯄꯥꯈꯠꯅ ꯂꯦꯞꯂꯤ꯫ ꯑꯗꯨꯕꯨ ꯂꯦꯝꯕꯗꯤ ꯅꯣꯛꯃꯤ ꯅꯣꯛꯃꯤ ꯇꯧꯗꯨꯅ ꯌꯦꯡꯂꯤ꯫ ꯀꯣꯔꯧ ꯑꯃꯗꯤ ꯁꯥꯃꯨ ꯊꯥꯅꯤꯜꯕꯨ ꯆꯤꯡꯊꯣꯛꯇꯨꯅ ꯈꯥꯝꯂꯤ꯫ "ꯏꯇꯥꯎ, ꯑꯁ, ꯏꯇꯥꯎ ꯇꯣꯛꯑꯁꯦ꯫ ꯑꯉꯥꯡꯁꯦ ꯁꯤꯕ ꯇꯥꯔꯦ, ꯇꯣꯛꯑꯣꯃꯦ!" ꯃꯁꯤ ꯍꯥꯏꯔꯒ ꯆꯤꯡꯊꯣꯛꯄ ꯂꯥꯛꯅꯔꯤ꯫ ꯀꯣꯔꯧꯅ, "ꯏꯌꯥꯝꯕ, ꯑꯩꯈꯣꯏ ꯂꯥꯜꯂꯦꯕ꯫ ꯃꯇꯨꯡ ꯑꯃꯨꯛ ꯍꯟꯅ ꯇꯧꯖꯔꯣꯏꯕ꯫ ꯑꯝꯇ ꯇꯣꯛꯄꯤꯔꯣ ꯏꯌꯥꯝꯕ꯫ ꯏꯌꯥꯝꯕ, ꯑꯩꯈꯣꯏ ꯂꯥꯜꯂꯦꯕ꯫" ꯃꯁꯤ ꯍꯥꯏꯔꯒ ꯈꯥꯝꯗꯣꯛꯄ ꯂꯥꯛꯅꯔꯤ꯫ ꯄꯣꯔꯩꯗꯤ ꯃꯈꯨꯠ ꯀꯔꯤꯁꯨ ꯍꯟꯕ ꯇꯧꯗ ꯂꯩꯃꯥꯏꯗ ꯇꯨꯗꯨꯅ ꯊꯥꯅꯤꯜꯅ ꯃꯃꯥꯏ ꯃꯃꯤꯠ ꯈꯪꯗ ꯊꯥꯖꯤꯟꯕꯤꯔꯤ꯫ ꯏꯁꯨ ꯈꯔ ꯊꯣꯛꯂꯦ꯫ ꯑꯁꯨꯝꯅ ꯈꯥꯝꯗꯣꯛꯇꯨꯅ ꯊꯥꯅꯤꯜꯅ ꯊꯣꯏꯕꯤꯆꯥꯕꯨ ꯃꯈꯨꯠ ꯆꯤꯡꯗꯨꯅ ꯆꯠꯈ꯭ꯔꯦ꯫ ꯄꯣꯔꯩꯁꯨ ꯀꯣꯔꯧꯅ ꯄꯨꯗꯨꯅ ꯂꯥꯛꯂꯦ꯫ ꯑꯆꯠ ꯑꯋꯣꯡꯁꯤꯡꯅ ꯀꯩꯅꯣ ꯇꯧꯔꯤꯁꯤꯕꯨ ꯍꯥꯏꯅ ꯌꯦꯡꯅꯗꯨꯅ ꯆꯠꯈꯤ꯫ ꯂꯝꯄꯥꯛꯀꯤ ꯃꯆꯤ ꯑꯃꯗꯅꯤ꯫ ꯑꯃꯝꯕ ꯃꯔꯛ ꯑꯗꯨꯗ ꯀꯣꯔꯧꯒꯤ ꯐꯨꯔꯤꯠ ꯑꯗꯨ ꯂꯧꯊꯣꯛꯇꯨꯅ ꯄꯣꯔꯩꯒꯤ ꯃꯃꯥꯏꯗ ꯇꯩꯔꯤꯕ ꯏꯗꯨ ꯇꯩꯊꯣꯛꯄꯤꯔꯤ꯫ "ꯏꯇꯥꯎ, ꯆꯪꯉꯁꯤ ꯂꯥꯛꯑꯣ꯫ ꯅꯪ ꯁꯤꯗ ꯁꯨꯝ ꯂꯩꯍꯧꯕ ꯌꯥꯔꯣꯏ꯫" ꯄꯣꯔꯩ ꯈꯣꯟꯖꯦꯜ ꯌꯥꯝ ꯇꯞꯅ, "ꯏꯇꯥꯎ, ꯅꯪ ꯆꯪꯂꯝꯃꯣ꯫ ꯑꯩ ꯁꯤꯗ ꯉꯥꯛꯇ ꯂꯩꯍꯧꯈꯤꯒꯦ꯫" "ꯌꯥꯔꯣꯏ ꯍꯥꯏꯕꯅꯤ ꯏꯇꯥꯎ, ꯆꯪꯉꯁꯤ꯫ ꯅꯪ ꯅꯊꯟꯇ ꯁꯤꯗ ꯀꯃꯥꯏ ꯂꯩꯍꯧꯗꯣꯏꯅꯣ?" "ꯑꯩ ꯀꯩꯁꯨꯝ ꯇꯧꯔꯣꯏ꯫ ꯅꯪ ꯆꯪꯂꯝꯃꯣ꯫ ꯌꯨꯝꯗꯁꯨ ꯅꯪ ꯍꯜꯂꯛꯇ꯭ꯔꯦꯅ ꯊꯤꯅꯔꯝꯃꯅꯤ꯫ ꯅꯪ ꯆꯪꯉꯣ꯫" "ꯑꯩ ꯅꯠꯇꯤꯌꯦ ꯊꯤꯔꯝꯗꯣꯏꯁꯦ, ꯅꯪꯅꯦ꯫ ꯊꯦꯡꯉꯦ, ꯂꯥꯛꯑꯣ ꯆꯪꯉꯁꯦꯕ꯫" ꯄꯣꯔꯩꯅ ꯌꯥꯝꯃꯟꯗ꯭ꯔꯕꯗ ꯀꯣꯔꯧ ꯀꯔꯤꯗꯤ ꯍꯥꯏꯔꯨꯅꯤ? ꯄꯥꯝꯗ ꯄꯥꯝꯗ ꯃꯇꯥꯎ ꯃꯥꯕꯨ ꯍꯨꯟꯗꯣꯛꯂꯝꯂꯒ ꯆꯪꯕꯗ ꯇꯥꯔꯦ ꯀꯣꯔꯧ꯫ ꯁꯣꯝꯗꯅ ꯊꯥꯅꯤꯜꯅ ꯃꯆꯟꯅꯨꯄꯤꯗꯨ ꯃꯈꯨꯠ ꯄꯥꯏꯗꯨꯅ ꯆꯤꯡꯕꯣꯏ ꯆꯠꯄꯣꯏ ꯇꯧꯗꯨꯅ ꯌꯥꯝ ꯁꯥꯎꯅ ꯆꯪꯂꯛꯄꯗꯨ ꯎꯕꯗ ꯃꯃꯥ ꯏꯕꯦꯝꯃ ꯆꯥꯎꯕꯤ ꯃꯥꯡꯒꯣꯜꯗ ꯋꯥꯏ ꯁꯤꯠꯂꯝꯕꯅꯤ꯫ ꯌꯥꯝ ꯄꯥꯈꯠꯅ ꯆꯦꯟꯊꯣꯔꯛꯏ꯫ "ꯍꯩ, ꯏꯕꯨꯡ ꯑꯆꯧꯕ, ꯀꯩꯗꯧꯅꯔꯦ?" ꯃꯆꯥꯅꯨꯄꯤꯗ ꯑꯃꯨꯛ ꯑꯣꯟꯁꯤꯟꯗꯨꯅ, "ꯏꯆꯥ ꯊꯣꯏꯕꯤ, ꯀꯩꯗꯧꯅꯔꯒꯦ? ꯅꯪ ꯇꯥꯆꯧꯅ ꯁꯥꯎꯔꯤꯁꯤ ꯅꯪ ꯀꯩꯗꯧꯔꯒꯦꯕ?" ꯊꯥꯅꯤꯜ ꯍꯪꯂꯤꯕ ꯋꯥꯍꯪꯒꯤ ꯄꯥꯎꯈꯨꯝ ꯄꯤꯗ, "ꯏꯃꯥ ꯍꯣꯏꯅ ꯑꯉꯥꯡ ꯁꯦꯟꯅꯩꯁꯤꯕꯨ ꯀꯗꯥꯏꯗꯅꯣ? ꯍꯧꯖꯤꯛꯇꯤ ꯑꯉꯥꯡꯁꯦ ꯀꯣꯏꯊꯥ ꯊꯥꯗꯣꯛꯑꯕꯅꯤꯅ ꯂꯩꯀꯥꯏ ꯋꯥꯊꯣꯛ ꯑꯣꯏꯔꯦꯗꯅꯁꯦ꯫" "ꯑꯗꯣ ꯏꯃꯥꯗ ꯃꯌꯦꯛ ꯁꯦꯡꯅ ꯑꯝꯇꯗꯤ ꯈꯪꯍꯜꯂꯨ ꯍꯥꯏꯕꯅꯤꯅꯦ ꯅꯪꯕꯣ꯫" "ꯍꯪꯉꯨ ꯃꯁꯥꯗ꯫" "ꯏꯆꯥ ꯊꯣꯏꯕꯤ, ꯀꯔꯤꯅꯣꯕ ꯅꯪ ꯇꯥꯆꯧꯅ ꯍꯥꯏꯔꯤꯁꯦ?" ꯊꯣꯏꯕꯤꯆꯥ ꯍꯪꯂꯤꯕꯗꯨ ꯈꯨꯝꯗꯦ꯫ ꯃꯃꯥꯏ ꯑꯗꯨ ꯂꯨꯛꯊꯗꯨꯅ ꯍꯤꯍꯤ ꯀꯞꯂꯤ꯫ "ꯍꯌꯦꯡꯗꯒꯤ ꯅꯪ ꯌꯨꯝꯗꯒꯤ ꯃꯄꯥꯟ ꯊꯣꯛꯄ ꯌꯥꯔꯣꯏ꯫ ꯏꯁꯤꯡ ꯁꯣꯛꯄ ꯐꯥꯎ ꯆꯠꯄ ꯌꯥꯔꯣꯏ ꯍꯥꯏꯁꯤꯅꯤ꯫" ꯃꯁꯤ ꯍꯥꯏꯔꯝꯂꯒ ꯌꯥꯝ ꯁꯥꯎꯅ ꯊꯅꯤꯜ ꯏꯃꯨꯡꯗ ꯆꯪꯈꯤ꯫ ꯉꯁꯥꯏꯗꯒꯤ ꯂꯥꯡꯂꯤꯕꯗꯨ ꯇꯥꯔ ꯃꯥꯜꯂꯦ, ꯃꯄꯥ ꯏꯕꯨꯡꯉꯣ ꯏꯕꯣꯍꯜꯁꯨ ꯃꯄꯥꯜꯗ ꯊꯣꯔꯛꯄꯅꯤ꯫ ꯃꯆꯥꯅꯨꯄꯥꯅ ꯌꯥꯝ ꯁꯥꯎꯅ ꯆꯪꯂꯛꯄꯗꯨ ꯌꯦꯡꯗꯨꯅ ꯃꯥꯒꯤ ꯅꯨꯄꯤ ꯆꯥꯎꯕꯤꯗ ꯑꯣꯟꯁꯤꯟꯗꯨꯅ, "ꯍꯩ, ꯃꯃꯥ, ꯀꯩꯗꯧꯅꯔꯦ ꯁꯨꯃꯥꯡꯁꯤꯗ ꯀꯣꯏꯂꯥꯡ ꯂꯥꯡꯉꯤꯁꯤꯕꯣ?" "ꯒ꯭ꯌꯥꯟꯒ ꯇꯥꯗꯦꯗ ꯃꯄꯥ, ꯀꯣꯛꯀ ꯉꯥꯎꯖꯩ ꯑꯩꯗꯤ꯫" "ꯆꯪꯉꯣ, ꯆꯪꯉꯣ, ꯏꯃꯨꯡꯗ ꯆꯪꯉꯣ꯫ ꯁꯨꯃꯥꯡꯗ ꯇꯧꯔꯤꯗꯣ ꯃꯤꯅ ꯎꯔꯒ ꯌꯥꯝ ꯐꯖꯗ꯭ꯔꯦ꯫" ꯃꯁꯤ ꯍꯥꯏꯔꯒ ꯏꯃꯨꯡꯗ ꯄꯨꯂꯞ ꯆꯪꯃꯤꯟꯅꯈ꯭ꯔꯦ꯫ ꯏꯕꯣꯍꯜ ꯑꯃꯗꯤ ꯆꯥꯎꯕꯤ ꯀꯔꯤꯅꯣ ꯇꯧꯔꯤꯕꯁꯦ ꯍꯥꯏꯅ ꯍꯧꯖꯤꯛꯐꯥꯎ ꯈꯪꯗ꯭ꯔꯤ꯫ ꯏꯪꯅ ꯇꯞꯅ ꯀꯣꯟꯅ ꯍꯪꯂꯒꯦ ꯈꯜꯂ ꯃꯥꯜꯂꯦ, ꯃꯈꯥ ꯇꯥꯈꯤꯗ꯭ꯔꯦ꯫ ꯁꯣꯝꯗꯅ ꯑꯁꯨꯛ ꯊꯦꯡꯂꯐꯥꯎ ꯃꯆꯥ ꯌꯥꯏꯃ ꯍꯟꯖꯤꯜꯂꯛꯇ꯭ꯔꯦ ꯍꯥꯏꯅ ꯃꯊ꯭ꯋꯥꯏ ꯋꯥꯅ ꯃꯨꯁꯤ ꯃꯨꯁꯤ ꯉꯥꯜꯂꯤꯕ ꯄꯨꯗꯣꯟꯗꯨꯒꯤ ꯃꯅꯥꯛꯇ ꯐꯝꯂꯒ ꯊꯣꯡꯒꯥꯜꯂꯣꯝꯗ ꯌꯦꯡꯗꯨꯅ ꯏꯕꯦꯝꯍꯜ ꯃꯆꯥ ꯍꯜꯂꯛꯄ ꯉꯥꯏꯔꯤ꯫ ꯍꯥꯏꯅꯕ ꯂꯩ, ꯃꯃꯥ ꯃꯄꯥ ꯑꯣꯏꯕꯁꯤꯡꯅ ꯃꯆꯥ ꯃꯌꯥꯝꯗꯒꯤ ꯈ꯭ꯋꯥꯏꯗꯒꯤ ꯍꯦꯟꯅ ꯅꯨꯡꯁꯤꯕ ꯋꯥꯖꯕꯁꯤ ꯃꯆꯥ ꯑꯉꯥꯎꯕꯅ ꯍꯦꯜꯂꯤ ꯍꯥꯏꯅ꯫ ꯄꯣꯔꯩꯅ ꯊꯦꯡꯂꯐꯥꯎ ꯌꯨꯝ ꯍꯟꯖꯤꯜꯂꯛꯇꯕꯗ ꯏꯕꯦꯝꯍꯜ ꯅꯣꯡꯃꯗ ꯇꯨꯝꯈꯤꯗꯕꯅꯤ꯫ ꯃꯆꯥ ꯑꯍꯜ ꯏꯕꯣꯆꯧꯕ ꯊꯣꯔꯛꯇꯨꯅ, "ꯍꯧꯖꯤꯛꯐꯥꯎ ꯍꯜꯂꯛꯇ꯭ꯔꯤꯕꯣ ꯑꯗꯨꯏ ꯑꯉꯥꯡꯗꯨ ꯏꯃꯥ?" ꯁꯣꯔ ꯑꯃ ꯁꯥꯡꯅ ꯍꯣꯟꯗꯣꯛꯇꯨꯅ, "ꯍꯜꯂꯛꯇ꯭ꯔꯤꯅꯦ꯫ ꯑꯁꯨꯛ ꯊꯦꯡꯂꯐꯥꯎ꯫ ꯅꯠꯇꯦ, ꯀꯗꯥꯏ ꯌꯧꯅ ꯆꯠꯈ꯭ꯔꯕꯅꯣ ꯍꯥꯏꯕꯅꯤꯗ꯫" "ꯑꯩ ꯑꯁ꯭ꯋꯥꯏꯐꯥꯎ ꯊꯣꯛꯑꯒ ꯌꯦꯡꯉꯨꯒꯦ꯫" "ꯌꯦꯡꯉꯨꯅꯨ, ꯌꯦꯡꯉꯨꯅꯨ, ꯏꯃꯥ ꯑꯣꯏꯅ ꯌꯦꯡꯉꯨꯒꯦ꯫ ꯊꯦꯡꯅꯔꯗꯤ ꯑꯃꯨꯛ ꯐꯨꯕꯤꯒꯦ ꯍꯥꯏꯔꯤꯅꯤ꯫ ꯅꯆꯜ ꯅꯨꯄꯤꯗꯣ ꯑꯝꯇ ꯀꯧꯊꯣꯔꯛꯎ꯫" "ꯑꯁ, ꯂꯣꯏꯔꯦꯍꯦ꯫ ꯑꯩꯕꯨ ꯑꯉꯥꯡ ꯌꯥꯝ ꯐꯨꯒꯟꯕꯗꯧꯅ꯫ ꯌꯥꯝ ꯂꯥꯞꯅꯗꯤ ꯆꯠꯈ꯭ꯔꯅꯨ ꯏꯃꯥ꯫ ꯅꯃꯧ ꯅꯨꯄꯤꯅ ꯆꯥꯛ ꯂꯣꯏꯈ꯭ꯔꯕꯅꯤ꯫" ꯃꯁꯤ ꯍꯥꯏꯔꯒ ꯏꯃꯨꯡ ꯆꯪꯈꯤ꯫ ꯉꯥꯏꯍꯥꯛ ꯂꯩꯔꯒ ꯃꯆꯥꯅꯨꯄꯤꯁꯨ ꯊꯣꯔꯛꯂꯦ꯫ "ꯀꯥꯏꯗꯅꯣ ꯏꯃꯥ?" "ꯊꯣꯡꯒꯥꯜ ꯐꯥꯎ ꯊꯣꯛꯂꯨꯁꯤ꯫ ꯏꯊꯟ ꯆꯠꯄ ꯅꯨꯡꯉꯥꯏꯇ ꯇꯧꯅꯤ꯫" "ꯃꯔꯥꯏ ꯍꯟꯖꯔꯛꯆꯅꯤꯕ ꯏꯃꯥ꯫ ꯌꯥꯝ ꯅꯨꯡꯁꯤꯈ꯭ꯔꯕ ꯑꯣꯏꯔꯦꯗ ꯃꯥꯏ ꯃꯆꯥ ꯊꯕꯛ ꯁꯨꯅꯤꯡꯗꯕꯗꯣ꯫" "ꯍꯩ, ꯋꯥꯊꯤꯗꯧ ꯂꯩꯅꯨ꯫ ꯃꯥꯡꯒꯣꯜ ꯀꯥꯆꯤꯟꯗꯒꯤ ꯃꯩꯅꯝꯁꯦ ꯄꯥꯏꯔꯛꯎ꯫" ꯃꯩꯅꯝꯗꯨ ꯃꯨꯁꯤ ꯃꯨꯁꯤ ꯉꯥꯜꯂꯤꯕ ꯄꯨꯗꯣꯟꯗꯨꯗ ꯆꯝꯗꯨꯅ ꯑꯅꯤꯗꯨ ꯊꯣꯛꯃꯤꯟꯅꯔꯛꯂꯦ꯫ "ꯏꯃꯥ, ꯇꯌꯥꯏꯗꯣ ꯉꯁꯥꯏꯗꯤ ꯇꯥ ꯀꯣꯔꯧꯒ ꯄꯨꯟꯈꯤꯕꯅꯦ꯫ ꯃꯣꯏꯗ ꯍꯥꯟꯅ ꯆꯠꯂꯒ ꯃꯥꯁꯨ ꯍꯜꯂꯛꯑꯕ꯭ꯔꯥ ꯍꯥꯟꯅ ꯌꯦꯡꯉꯨꯁꯤ ꯏꯃꯥ꯫" "ꯍꯣꯏ, ꯍꯣꯏ, ꯆꯠꯁꯤ ꯆꯠꯂꯨ꯫" ꯑꯅꯤꯗꯣ ꯑꯁꯨꯝ ꯊꯣꯔꯛꯄꯗ ꯊꯣꯡꯒꯥꯜ ꯌꯧꯔꯦ꯫ ꯃꯩꯅꯝꯗꯨꯒꯤ ꯃꯉꯥꯜꯅ ꯂꯝꯕꯤꯒꯤ ꯅꯥꯀꯟꯗ ꯂꯩꯔꯤꯕ ꯏꯁꯤꯡ ꯂꯩꯇꯕ ꯈꯣꯡꯕꯥꯜ ꯑꯗꯨꯗ ꯃꯆꯥꯅꯨꯄꯥ ꯌꯥꯏꯃ ꯄꯣꯔꯩꯅ ꯇꯥꯗꯨꯅ ꯂꯩꯔꯤꯕꯗꯨ ꯎꯔꯦ꯫ ꯄꯣꯔꯩ ꯃꯥꯗꯤ ꯃꯌꯨ ꯊꯛꯂꯒ ꯆꯠꯄ ꯉꯝꯗꯅ ꯇꯥꯔꯤꯕ ꯑꯣꯏꯔꯦ꯫ ꯃꯄꯨꯟꯁꯤꯗ ꯌꯨ ꯊꯛꯂꯛꯇ꯭ꯔꯤꯕ ꯄꯣꯔꯩ ꯉꯁꯤꯗꯤ ꯊꯧꯗꯣꯛ ꯑꯗꯨꯅ ꯃꯔꯝ ꯑꯣꯏꯔꯒ ꯌꯨ ꯊꯛꯂꯤ꯫ ꯏꯕꯦꯝꯍꯜ ꯄꯥꯈꯠꯅ ꯆꯦꯟꯁꯤꯟꯗꯨꯅ ꯃꯆꯥꯕꯨ ꯄꯝꯈꯠꯂꯤ꯫ "ꯏꯁ, ꯀꯩꯅꯣ ꯇꯧꯔꯤꯁꯤꯗꯤ? ꯌꯥꯏꯃ, ꯍꯩ ꯌꯥꯏꯃ, ꯇꯥꯕ꯭ꯔꯥ? ꯏꯃꯥꯅ ꯀꯧꯔꯤꯁꯤ ꯇꯥꯕ꯭ꯔꯥ ꯅꯪꯕꯣ?" ꯑꯃꯨꯛꯁꯨ ꯃꯅꯥꯇꯣꯟꯗꯣ ꯄꯥꯏꯁꯤꯜꯂꯤ, ꯑꯗꯨꯒ, "ꯏꯁ, ꯃꯅꯝꯁꯤꯗꯤ! ꯌꯨꯅꯝꯅꯤꯅꯦ! ꯌꯨꯒ ꯊꯛꯂꯤ ꯃꯥꯜꯂꯦꯅꯦ! ꯍꯩ ꯌꯥꯏꯃ! ꯌꯥꯏꯃ!" ꯄꯣꯔꯩ ꯀꯧꯔꯤꯕꯗꯨ ꯇꯥꯗꯦ, ꯈꯨꯝꯕꯁꯨ ꯇꯧꯔꯨꯗꯦ꯫ ꯑꯁꯤꯕ ꯑꯃꯒꯨꯝ ꯇꯥꯔꯤ꯫ ꯏꯕꯦꯝꯍꯜ ꯃꯆꯥꯅꯨꯄꯥꯗ ꯌꯦꯡꯈꯠꯇꯨꯅ, "ꯁꯤꯗꯤ ꯌꯥꯔꯔꯣꯏ, ꯆꯠꯂꯨ, ꯅꯕꯨꯡꯗꯣ ꯑꯝꯇ ꯀꯧꯔꯨꯁꯨ ꯆꯠꯂꯨ꯫" "ꯍꯣꯏ, ꯏꯃꯥ꯫" ꯃꯁꯤ ꯍꯥꯏꯔꯒ ꯃꯩꯅꯝꯗꯨ ꯄꯥꯏꯔꯒ ꯆꯦꯟꯈꯤꯒꯦ ꯇꯧꯏ꯫ "ꯍꯩ, ꯃꯩꯗꯨ ꯁꯤꯗ ꯊꯅꯝꯃꯨꯅꯦ, ꯃꯁꯤꯗꯤ!" ꯊꯣꯏꯅꯨ ꯃꯩꯅꯝꯗꯨ ꯂꯩꯀ꯭ꯔꯛ ꯑꯣꯏ ꯀꯔꯤ ꯑꯣꯏ ꯇꯧꯕ ꯃꯐꯝ ꯑꯃꯗ ꯀꯟꯅ ꯌꯨꯡꯁꯤꯜꯂꯝꯂꯒ ꯏꯃꯨꯡꯂꯣꯝꯗ ꯍꯣꯠꯇꯅ ꯆꯦꯟꯁꯤꯟꯈꯤ꯫ "ꯅꯪꯃꯁꯨ ꯇꯞꯅ ꯑꯗꯨꯝ ꯆꯠꯂꯨꯅꯦ, ꯑꯃꯝꯕꯗꯨꯗ ꯆꯦꯜꯂꯤꯗꯨ ꯌꯩꯁꯤꯟꯗꯅ ꯁꯤꯕ ꯇꯥꯔꯦꯅꯦ꯫" ꯃꯗꯨꯒ ꯇꯥꯗꯦ ꯊꯣꯏꯅꯨ ꯆꯦꯟꯈꯤ꯫ ꯉꯁꯥꯏ ꯃꯈꯩ ꯃꯨꯟꯅ ꯌꯦꯡꯁꯤꯜꯂꯨꯗꯕꯅ ꯎꯔꯨꯗꯦ꯫ ꯃꯩꯅꯒ ꯅꯛꯁꯤꯜꯂꯛꯑꯕꯅꯤꯅ ꯍꯧꯖꯤꯛꯇꯗ ꯎꯔꯛꯏ ꯄꯣꯔꯩꯒꯤ ꯃꯃꯥꯏꯗ ꯄꯣꯝꯂꯤꯕ ꯃꯌꯥꯝꯗꯣ꯫ ꯏꯕꯦꯝꯍꯜ ꯃꯊꯟꯇ ꯁꯣꯟꯖꯩ, ꯃꯆꯥꯅꯨꯄꯥꯒꯤ ꯃꯃꯥꯏꯗ ꯅꯥꯟꯗꯨꯅ꯫ "ꯀꯩꯅꯣ ꯄꯣꯝꯂꯤ ꯃꯌꯥꯝꯁꯤꯅ? ꯁꯤꯅ ꯑꯃꯨꯛ ꯀꯅꯥꯒ ꯐꯨꯅꯔꯨꯕꯩꯅꯣ?" ꯇꯥꯟꯖꯥꯗꯨꯗ ꯃꯆꯥ ꯑꯍꯜꯁꯨ ꯊꯣꯔꯛꯂꯦ꯫ "ꯀꯩꯗꯧꯔꯦ ꯍꯥꯏꯕꯅꯣ, ꯏꯃꯥ?" "ꯁꯦ, ꯅꯅꯥꯎꯅꯨꯄꯥꯁꯦ ꯑꯝꯇ ꯊꯥꯡꯉꯨꯁꯦ, ꯏꯃꯨꯡꯗ ꯑꯃꯨꯛꯇ ꯄꯨꯁꯤꯟꯁꯤꯁꯦ꯫" "ꯀꯩꯅꯣ ꯃꯥꯅ ꯁꯤꯗ ꯇꯥꯔ ꯂꯩꯁꯤꯅ? ꯌꯨꯒ ꯊꯛꯂꯛꯏꯖꯥꯠꯂꯣ?" ꯏꯕꯦꯝꯍꯜ ꯐꯝꯂꯝꯕꯗꯒꯤ ꯍꯧꯒꯠꯂꯒ, "ꯉꯥꯡ ꯂꯩꯔꯅꯨꯅꯦꯁꯦ, ꯄꯔꯞ ꯄꯔꯞ ꯑꯝꯇ ꯊꯥꯡꯖꯤꯜꯂꯣ, ꯃꯤꯅ ꯎꯔꯒ ꯌꯥꯝ ꯐꯖꯗ꯭ꯔꯦꯕ ꯇꯧꯔꯤꯁꯦ꯫" ꯑꯁꯨꯝꯅ ꯃꯌꯥꯝꯕꯅ ꯊꯥꯡꯖꯤꯟꯗꯨꯅ ꯃꯥꯒꯤ ꯀꯥꯗ ꯄꯨꯁꯤꯟꯗꯨꯅ ꯐꯃꯨꯡꯗ ꯊꯥꯗꯨꯅ ꯇꯨꯝꯍꯟꯈ꯭ꯔꯦ꯫ ꯏꯕꯣꯆꯧꯕ ꯁꯥꯎꯅꯤꯡꯕꯅꯗꯤ ꯂꯣꯏꯔꯕꯅꯤ, ꯑꯗꯨꯕꯨ ꯐꯤꯕꯝꯁꯤꯗ ꯀꯔꯤꯗꯤ ꯍꯥꯏꯔꯨꯅꯤ? ꯑꯁꯨꯝꯅ ꯅꯨꯃꯤꯠꯁꯤꯃ ꯍꯧꯈ꯭ꯔꯦ꯫ ꯄꯣꯔꯩ ꯐꯃꯨꯡꯗ ꯂꯣꯡꯅ ꯍꯤꯞꯇꯨꯅ ꯉꯔꯥꯡꯒꯤ ꯊꯧꯗꯣꯛꯇꯨ ꯅꯤꯡꯁꯤꯡꯂꯤ꯫ ꯃꯇꯩꯃ ꯁꯨꯃꯇꯤ ꯆꯪꯂꯛꯇꯨꯅ, "ꯌꯥꯏꯃ, ꯆꯥꯛ ꯆꯥꯊꯣꯛꯎꯔꯁꯤ ꯂꯥꯛꯑꯣ꯫ ꯃꯌꯥꯝ ꯂꯣꯏꯅ ꯅꯪ ꯂꯣꯏ ꯉꯥꯏꯅꯍꯧꯔꯕꯅꯤ꯫ ꯅꯪꯒꯤ ꯆꯥꯛꯀ ꯏꯇꯩꯃꯅ ꯊꯥꯡꯗꯣꯛꯇꯅ ꯊꯅꯝꯃꯕꯅꯤ꯫ ꯂꯥꯛꯑꯣꯀꯣ꯫" ꯄꯣꯔꯩ ꯍꯤꯞꯂꯝꯕꯗꯒꯤ ꯍꯧꯒꯠꯇꯨꯅ ꯇꯞꯅ ꯍꯥꯏꯔꯛꯏ, "ꯏꯇꯩꯃ, ꯑꯩ ꯆꯥꯔꯔꯣꯏꯒꯦ꯫ ꯏꯇꯩꯃꯈꯣꯏ ꯆꯥꯊꯣꯛꯎꯔꯣ꯫" "ꯅꯪ ꯉꯔꯥꯡ ꯅꯨꯃꯤꯗꯥꯡꯁꯨ ꯆꯥꯗꯦ꯫ ꯁꯨꯃꯥꯏꯅ ꯆꯔꯥ ꯍꯦꯜꯂꯗꯤ ꯅꯪ ꯅꯁꯥꯗꯣ ꯁꯣꯛꯂꯅꯤꯌꯦ꯫ ꯈꯔꯇ ꯑꯣꯏꯔꯁꯨ ꯆꯥꯔꯨ ꯂꯥꯛꯑꯣ꯫" "ꯏꯇꯩꯃ, ꯏꯁꯥꯁꯤ ꯌꯥꯝ ꯅꯨꯡꯉꯥꯏꯇ ꯇꯧꯕꯅꯦ꯫ ꯑꯩ ꯀꯣꯟꯅ ꯆꯥꯔꯒꯦꯕ꯫" "ꯐꯔꯦ, ꯐꯔꯦ, ꯑꯗꯨꯗꯤ ꯄꯣꯊꯥꯖꯔꯣ꯫ ꯃꯁꯤ ꯍꯥꯏꯔꯝꯂꯒ ꯊꯣꯛꯈ꯭ꯔꯦ ꯆꯥꯛꯈꯨꯝꯗꯅꯤ꯫ ꯏꯕꯣꯆꯧꯕꯅ, "ꯀꯩꯗꯧꯔꯦ ꯌꯥꯏꯃꯗꯤ?" "ꯃꯁꯥ ꯅꯨꯡꯉꯥꯏꯇꯦ, ꯀꯣꯟꯅ ꯆꯥꯔꯒꯦ ꯍꯥꯏꯔꯦ꯫" ꯏꯕꯣꯆꯧꯕ ꯐꯝꯂꯝꯕꯗꯒꯤ ꯐꯨꯛ ꯍꯧꯒꯠꯇꯨꯅ ꯆꯠꯈꯤ꯫ ꯏꯕꯦꯝꯍꯜꯁꯨ ꯂꯥꯎꯍꯧꯏ, "ꯑꯆꯧꯕ, ꯉꯥꯡꯕꯤꯎꯔꯅꯨꯀꯣ!" ꯄꯣꯔꯩꯒꯤ ꯀꯥꯗꯅꯤ꯫ ꯃꯌꯥꯝꯕ ꯏꯕꯣꯆꯧꯕꯗꯨ ꯄꯣꯔꯩꯅ ꯍꯤꯞꯂꯤꯕ ꯅꯥꯀꯜ ꯑꯗꯨꯗ ꯇꯞꯅ ꯐꯝꯊꯔꯛꯏ, ꯑꯗꯨꯒ, "ꯉꯁꯤꯗꯤ ꯅꯌꯥꯝꯕꯒ ꯋꯥꯔꯤ ꯈꯔ ꯁꯥꯁꯤ ꯌꯥꯏꯃ꯫" ꯄꯣꯔꯩ ꯍꯤꯞꯂꯝꯕꯗꯒꯤ ꯂꯣꯡꯅ ꯍꯧꯒꯠꯂꯛꯇꯨꯅ ꯐꯃꯨꯡ ꯃꯌꯥꯏ ꯑꯗꯨꯗ ꯈꯣꯡꯒ꯭ꯔꯥꯏ ꯆꯟꯗꯨꯅ ꯃꯌꯥꯝꯕꯅ ꯐꯝꯂꯤꯕ ꯑꯗꯨꯒꯤ ꯃꯇꯨꯡꯗ ꯐꯝꯃꯤ, ꯑꯗꯨꯒ ꯇꯞꯅ, "ꯀꯩ ꯋꯥꯔꯤꯅꯣ ꯇꯥꯆꯧ? ꯅꯪ ꯄꯤꯛꯇ ꯄꯤꯛꯏꯕ ꯑꯉꯥꯡꯁꯨ ꯅꯠꯇ꯭ꯔꯦ꯫ ꯅꯪ ꯒ꯭ꯌꯥꯟ ꯇꯥꯕ ꯃꯇꯝꯁꯨ ꯑꯣꯏꯔꯕꯅꯦ꯫ ꯅꯪ ꯒ꯭ꯌꯥꯟ ꯈꯔ ꯇꯥꯔꯣ꯫ ꯅꯪ ꯍꯧꯖꯤꯛ ꯁꯨꯃꯥꯏꯅ ꯁꯨꯝ ꯂꯩꯕ ꯌꯥꯕ ꯃꯇꯝꯁꯨ ꯅꯠꯇ꯭ꯔꯦ꯫ ꯑꯗꯨꯒ ꯑꯩꯈꯣꯏꯒꯤ ꯈꯟꯗ꯭ꯔꯁꯨ ꯏꯃꯥꯒꯤ ꯈꯔ ꯈꯜꯂꯣ꯫ ꯅꯪꯁꯨ ꯈꯪꯂꯝꯒꯅꯤ, ꯏꯃꯥꯁꯤ ꯅꯪꯒꯤ ꯈꯟꯕꯗ ꯋꯥꯈꯜ ꯂꯩꯅꯥ ꯑꯣꯏꯗꯧꯔꯕꯅꯦ꯫" ꯄꯣꯔꯩ ꯃꯌꯥꯝꯕꯅ ꯍꯥꯏꯔꯤꯕꯗꯨ ꯃꯨꯟꯅ ꯇꯥꯔꯝꯕꯗꯒꯤ, "ꯑꯩ ꯂꯥꯟꯈ꯭ꯔꯦ ꯇꯥꯆꯧ꯫ ꯑꯩ ꯇꯥꯆꯧ ꯍꯣꯏ, ꯏꯃꯥ ꯍꯣꯏꯅ ꯌꯥꯗꯕ ꯑꯃꯠꯇ ꯑꯩ ꯉꯁꯤꯗꯒꯤ ꯇꯧꯔꯣꯏ ꯇꯥꯆꯧ꯫" ꯍꯥꯏꯔꯛꯂꯤꯕ ꯋꯥꯗꯨ ꯇꯥꯕꯗ ꯏꯕꯣꯆꯧꯕ ꯃꯃꯥꯏ ꯁꯠ ꯂꯩꯊꯣꯛꯇꯨꯅ ꯄꯣꯔꯩꯗ ꯌꯦꯡꯂꯨꯏ꯫ ꯄꯣꯔꯩꯁꯨ ꯃꯃꯥꯏ ꯑꯗꯨ ꯂꯨꯛꯊꯗꯨꯅ ꯂꯩꯔꯝꯃꯤ꯫ ꯑꯁꯨꯝꯅ ꯌꯥꯝ ꯊꯥꯖꯗꯅ ꯃꯅꯥꯎꯅꯨꯄꯥꯅ ꯍꯥꯏꯗꯣꯔꯛꯂꯤꯕ ꯋꯥꯗꯨ ꯇꯥꯕꯗ ꯏꯕꯣꯆꯧꯕ ꯑꯉꯛꯄ, ꯍꯔꯥꯎꯕ, ꯅꯨꯡꯁꯤꯕꯁꯨ ꯐꯥꯎꯔꯝꯃꯤ꯫ ꯃꯔꯨ ꯑꯣꯏꯅ ꯏꯕꯣꯆꯧꯕꯅ ꯆꯪꯂꯛꯄꯗꯤ ꯉꯔꯥꯡꯒꯤ ꯊꯧꯗꯣꯛ ꯑꯗꯨꯒꯤ ꯉꯥꯡꯒꯦ ꯍꯥꯏꯅ ꯆꯪꯂꯛꯈꯤꯕꯅꯤ꯫ ꯑꯗꯨꯕꯨ ꯃꯈꯥ ꯇꯥꯕ ꯉꯝꯈꯤꯗ꯭ꯔꯦ꯫ "ꯏꯅꯥꯎꯅ ꯒ꯭ꯌꯥꯟ ꯇꯥꯔꯛꯄ ꯑꯩ ꯌꯥꯝ ꯅꯨꯡꯉꯥꯏꯔꯦ ꯉꯁꯤꯗꯤ꯫ ꯂꯥꯛꯑꯣ, ꯆꯥꯛ ꯆꯥꯊꯣꯛꯎꯔꯁꯤ꯫" "ꯇꯥꯆꯧ, ꯑꯩ ꯆꯥꯔꯔꯣꯏꯒꯦ꯫ ꯏꯁꯥꯁꯦ ꯌꯥꯝ ꯅꯨꯡꯉꯥꯏꯇ ꯇꯧꯕꯅꯦ꯫" ꯏꯕꯣꯆꯧꯕ ꯃꯅꯥꯎꯄꯥꯕꯨ ꯍꯥꯏꯐꯦꯠꯇꯪ ꯌꯦꯡꯂꯝꯂꯒ ꯊꯣꯛꯈ꯭ꯔꯦ꯫ ꯑꯁꯨꯝꯅ ꯄꯣꯔꯩꯁꯨ ꯌꯨꯝꯗꯒꯤ ꯃꯄꯥꯜ ꯊꯣꯛꯈꯤꯗ꯭ꯔꯦ꯫ ꯌꯨꯝꯒꯤ ꯏꯪꯈꯣꯜꯗ ꯃꯃꯥꯒꯤ ꯃꯇꯦꯡ ꯄꯥꯡꯗꯨꯅ ꯂꯩꯈ꯭ꯔꯦ꯫ ꯑꯁꯨꯝꯅ ꯍꯣꯡꯂꯛꯂꯤꯕ ꯃꯆꯥꯒꯤ ꯃꯇꯧꯁꯤ ꯎꯔꯒ ꯏꯕꯦꯝꯍꯜꯗꯤ ꯃꯆꯥ ꯒ꯭ꯌꯥꯟ ꯇꯥꯔꯦ ꯍꯥꯏꯗꯨꯅ ꯌꯥꯝ ꯍꯔꯥꯎꯖꯔꯝꯃꯤ꯫ ꯑꯗꯨꯕꯨ ꯄꯣꯔꯩ ꯊꯣꯏꯕꯤꯆꯥꯒꯤ ꯋꯥꯈꯜꯗꯤ ꯀꯥꯎꯕ ꯂꯩꯈꯤꯗꯦ꯫ ꯑꯁꯨꯝꯅ ꯊꯥ ꯑꯃ ꯈꯔ ꯍꯦꯟꯅ ꯍꯧꯖꯤꯟꯈ꯭ꯔꯦ꯫ ꯏꯔꯥꯡꯁꯨ ꯈꯔ ꯅꯦꯝꯊꯈ꯭ꯔꯦ꯫ ꯁꯣꯝꯗꯁꯨ ꯊꯣꯏꯕꯤꯆꯥ ꯌꯨꯝꯗꯒꯤ ꯃꯄꯥꯟ ꯊꯣꯛꯈꯤꯗ꯭ꯔꯦ꯫ ꯊꯣꯛꯇꯕ꯭ꯔꯥ ꯍꯥꯏꯕꯁꯨ ꯊꯣꯛꯏ, ꯑꯗꯨꯕꯨ ꯍꯥꯟꯅꯒꯨꯝ ꯄꯪꯊꯣꯛ ꯃꯊꯣꯛꯄꯗꯤ ꯑꯣꯏꯈꯤꯗ꯭ꯔꯦ꯫ ꯃꯕꯨꯡꯅ ꯊꯕꯛ ꯆꯠꯈ꯭ꯔꯕ ꯀꯥꯟꯗ ꯍꯦꯛ ꯍꯦꯛ ꯊꯣꯛꯄꯅꯤ, ꯑꯗꯨꯕꯨ ꯄꯣꯔꯩꯗꯤ ꯎꯈꯤꯗ꯭ꯔꯦ꯫ ꯑꯁꯨꯝꯅ ꯄꯣꯔꯩꯅ ꯂꯥꯛꯈꯤꯗꯕꯗ ꯈꯔ ꯈꯖꯤꯛꯇꯤ ꯅꯨꯡꯉꯥꯏꯇꯕ ꯐꯥꯎꯈꯤ, ꯑꯗꯨꯕꯨ ꯀꯥ ꯍꯦꯟꯅꯗꯤ ꯈꯟꯖꯤꯜꯂꯨꯗꯦ꯫ ꯉꯁꯤꯁꯨ ꯊꯣꯏꯕꯤꯆꯥ ꯑꯃꯗꯤ ꯃꯦꯂꯩ ꯂꯪ ꯂꯩꯕꯅꯤ ꯍꯥꯏꯗꯅ ꯂꯥꯛꯂꯤ ꯈꯨꯟꯒꯤ ꯈꯨꯟꯖꯤꯟꯗꯅꯤ꯫ ꯅꯨꯄꯥ ꯑꯃꯒ ꯅꯨꯄꯤ ꯑꯃꯒꯅ ꯎꯈꯣꯡ ꯑꯃꯒꯤ ꯃꯈꯥꯗ ꯂꯦꯞꯇꯨꯅ ꯎꯅꯔꯤꯕꯗꯨ ꯂꯥꯛꯂꯤꯕ ꯑꯅꯤꯗꯨꯅ ꯎꯏ꯫ ꯑꯗꯨꯕꯨ ꯊꯋꯥ ꯁꯥꯔꯨꯗꯦ꯫ ꯁꯨꯝ ꯅꯛꯁꯤꯜꯂꯛꯂꯕꯗ ꯆꯤꯡꯅꯩ ꯍꯥꯏꯗꯨꯅ ꯌꯦꯡꯂꯨꯕꯅꯤ꯫ ꯃꯥꯅꯤ, ꯆꯨꯝꯃꯤ꯫ ꯊꯣꯏꯕꯤꯆꯥꯅ ꯂꯨꯅ ꯈꯟꯖꯔꯤꯕ ꯂꯦꯝꯕꯅꯤ ꯅꯨꯄꯤ ꯑꯃꯒ ꯅꯛꯁꯤꯟꯅ ꯋꯥꯔꯤ ꯁꯥꯔꯤꯕꯗꯣ꯫ ꯈꯥꯝꯕ ꯅꯪꯍꯧꯗꯦ, ꯐꯠ ꯆꯪꯁꯤꯟꯈꯤꯗꯨꯅ, "ꯅꯨꯄꯤꯁꯦ ꯀꯅꯥꯅꯣ?" ꯊꯣꯏꯕꯤꯆꯥꯒꯤ ꯃꯇꯧꯗꯨꯗ ꯑꯅꯤꯗꯨꯅ ꯁꯥꯟꯅꯔꯝꯂꯤꯕ ꯋꯥꯔꯤꯗꯣ ꯆꯞ ꯂꯦꯞꯂꯒ ꯊꯣꯏꯕꯤꯆꯥꯗ ꯌꯦꯡꯂꯛꯏ꯫ ꯍꯦꯟꯅ ꯉꯛꯅ ꯌꯦꯡꯂꯤꯕꯗꯤ ꯂꯦꯝꯕꯒ ꯂꯩꯔꯝꯂꯤꯕ ꯊꯥꯗꯣꯏꯅꯤ꯫ ꯂꯦꯝꯕ ꯌꯥꯝ ꯊꯧꯁꯥꯗꯅ ꯅꯣꯛꯃꯤ ꯅꯣꯛꯃꯤ ꯇꯧꯗꯨꯅ, "ꯍꯦ, ꯅꯪꯗꯤ ꯀꯥꯏ ꯆꯠꯂꯨꯏꯅꯣ?" "ꯑꯩꯅ ꯍꯪꯂꯤꯁꯦ ꯍꯥꯟꯅ ꯈꯨꯝꯃꯣ꯫ ꯅꯨꯄꯤꯁꯦ ꯀꯅꯥꯅꯣ?" ꯊꯥꯗꯣꯏꯁꯨ ꯑꯗꯨ ꯃꯉꯥꯏ, ꯃꯥꯁꯨ ꯋꯥꯍꯪꯗꯣ ꯍꯪꯕ ꯌꯥꯎꯁꯤꯜꯂꯛꯏ꯫ "ꯇꯥ ꯂꯦꯝꯕ, ꯅꯨꯄꯤꯁꯦ ꯀꯅꯥꯅꯣ?" ꯊꯥꯗꯣꯏꯗ ꯃꯃꯥꯏ ꯑꯗꯨ ꯑꯣꯟꯁꯤꯟꯗꯨꯅ, "ꯑꯁ, ꯅꯪ ꯑꯝꯇ ꯉꯥꯏꯈꯣꯁꯦ꯫" ꯊꯣꯏꯕꯤꯆꯥꯗ ꯑꯃꯨꯛ ꯑꯣꯟꯁꯤꯜꯂꯛꯇꯨꯅ, "ꯊꯣꯏꯕꯤꯆꯥ, ꯇꯨ, ꯃꯥꯁꯦ ꯑꯩꯒꯤ ꯏꯃꯥꯟꯅꯕꯤꯅꯦ, ꯌꯥꯝ ꯂꯨꯅ ꯇꯤꯟꯅꯕ꯫" ꯋꯥꯍꯩꯗꯨ ꯇꯥꯕꯗ ꯊꯥꯗꯣꯏ ꯈꯔ ꯐꯤꯡꯒꯠꯅ, "ꯑꯦ, ꯑꯩꯕꯨ ꯅꯪꯒꯤ ꯅꯃꯥꯟꯅꯕꯤꯅꯦꯕ? ꯀꯩꯒꯤ ꯑꯣꯏꯗꯕ ꯉꯥꯡꯉꯤꯅꯣ ꯇꯥ ꯂꯦꯝꯕ? ꯅꯨꯄꯤꯁꯦ ꯀꯅꯥꯅꯣ ꯍꯥꯏꯕꯅꯦ?" ꯂꯦꯝꯕ ꯇꯧꯐꯝ ꯈꯪꯗ ꯃꯀꯣꯛ ꯍꯣꯠꯇꯨꯅ ꯃꯃꯥꯏ ꯑꯗꯨ ꯎꯔꯨ ꯎꯔꯨ ꯎꯪꯗꯨꯅ ꯂꯩ꯫ ꯊꯣꯏꯕꯤꯆꯥ ꯃꯄꯤ ꯏꯔꯥ ꯆꯦꯟꯅ ꯈꯣꯟꯖꯦꯜ ꯅꯤꯛꯂꯞ ꯇꯧꯅ ꯇꯞꯅ ꯍꯪꯂꯛꯏ, "ꯑꯗꯨꯗꯤ ꯑꯩꯁꯨ ꯅꯪꯒꯤ ꯅꯃꯥꯟꯅꯕꯤꯔꯥ?" ꯋꯥꯍꯩꯁꯤꯃ ꯍꯥꯏꯔꯝꯂꯒ ꯂꯦꯝꯕꯒꯤ ꯃꯃꯥꯏꯗꯨꯗ ꯊꯥꯖꯤꯟꯈꯤ꯫ ꯅꯤꯡꯁꯤꯡꯂꯛꯏ ꯑꯃꯨꯛꯁꯨ ꯄꯣꯔꯩꯕꯨ ꯐꯨꯈꯤꯕ ꯅꯨꯃꯤꯠ ꯑꯗꯨꯗ ꯂꯦꯝꯕꯒꯤ ꯁꯦꯝꯖꯤꯟ ꯁꯥꯖꯤꯟꯕ ꯋꯥꯍꯩꯁꯤꯡ ꯑꯗꯨꯁꯨ꯫ ꯈꯟꯈꯤꯕꯅꯤ ꯅꯨꯃꯤꯠ ꯑꯗꯨꯗ ꯑꯁꯨꯛ ꯍꯩꯅ ꯑꯣꯏꯗꯕ ꯉꯥꯡꯕ ꯍꯥꯏꯅ꯫ "ꯑꯩꯅ ꯅꯪꯕꯨ ꯀꯌꯥꯗ ꯊꯥꯖꯔꯨꯕ, ꯑꯗꯨꯒ ꯑꯩꯅ ꯅꯪꯒꯤ ꯂꯧꯅꯝ ꯆꯤꯔꯣꯜꯗ ꯄꯪꯊꯔꯝꯂꯕ?" ꯂꯦꯝꯕ ꯁꯥꯎꯒꯠꯂꯛꯏ, ꯃꯃꯤꯠ ꯑꯗꯨ ꯊꯣꯏꯕꯤꯆꯥꯗ ꯈꯥꯅ ꯌꯦꯡꯗꯨꯅ, "ꯅꯪꯒꯨꯝꯕ ꯀꯩꯁꯨ ꯂꯩꯇꯕꯤ ꯑꯃꯅ ꯑꯩꯉꯣꯟꯗ ꯍꯦꯛꯇ ꯈꯨꯄꯥꯛꯅ ꯊꯥꯕ ꯌꯥꯕ ꯃꯤꯔ ꯑꯩꯁꯦ? ꯑꯗꯨꯒ ꯑꯃꯅ ꯅꯪꯒꯨꯝꯕ ꯂꯥꯏꯔ ꯁꯤꯖꯤꯟꯅꯕꯤ ꯑꯃꯕꯨ ꯑꯩꯅ ꯍꯦꯛꯇ ꯄꯥꯝꯂꯝꯒꯗꯧ ꯃꯥꯟꯕ꯭ꯔꯣ? ꯅꯪꯁꯦ ꯑꯩꯒꯤ ꯃꯇꯝ ꯂꯦꯟꯐꯝ, ꯈꯪꯉꯕ? ꯂꯥꯏꯔ ꯁꯨꯖꯠꯅꯕꯤ ꯅꯪꯕꯨ ꯑꯩꯅ ꯍꯧꯖꯤꯛꯐꯥꯎ ꯈꯪꯅꯔꯝꯃꯤꯁꯦ, ꯃꯁꯤꯅꯦ ꯑꯩꯅ ꯉꯛꯏꯁꯦ꯫" ꯊꯥꯗꯣꯏꯅ ꯃꯔꯛ ꯊꯠꯇꯨꯅ, "ꯑꯩꯁꯨꯔꯥ ꯍꯥꯏꯁꯤꯕꯣ?" "ꯍꯩ, ꯅꯪꯗꯤ ꯅꯠꯇꯦ꯫" "ꯑꯩꯁꯨ ꯂꯥꯏꯔꯁꯤꯗꯤ꯫ ꯏꯄꯥꯅ ꯅꯣꯡꯃ ꯅꯣꯡꯃꯒꯤ ꯊꯕꯛ ꯁꯨꯔ ꯍꯤꯡꯂꯤꯕ ꯑꯩꯈꯣꯏꯕꯨ ꯂꯥꯏꯔꯗꯦ ꯍꯥꯏꯒꯦ ꯍꯥꯏꯔꯣ?" "ꯑꯗꯨꯏ ꯋꯥ ꯅꯠꯇꯦꯃꯦ꯫" "ꯑꯗꯨꯏ ꯋꯥ ꯅꯠꯇ꯭ꯔꯗꯤ ꯀꯩ?" ꯂꯦꯝꯕ ꯃꯀꯣꯛ ꯑꯗꯨ ꯃꯈꯨꯠꯅ ꯇꯥꯞ ꯄꯥꯏꯁꯤꯟꯖꯗꯨꯅ ꯃꯊꯟꯇ ꯈꯜꯂꯤ꯫ "ꯑꯁ, ꯑꯩꯗꯤ ꯂꯣꯏꯔꯦꯗꯅ꯫ ꯅꯨꯡꯇꯤꯒꯤ ꯈꯔ ꯈꯔ ꯆꯥꯖꯔꯝꯕꯁꯤ ꯉꯁꯤꯗꯒꯤ ꯂꯣꯏꯕ ꯇꯥꯔꯕ? ꯑꯣ!" ꯊꯣꯏꯕꯤꯆꯥ ꯃꯃꯤꯠ ꯄꯤꯔꯥꯡ ꯏꯍꯧꯅ, ꯑꯩꯅ ꯑꯁꯨꯛ ꯊꯥꯖꯅ ꯅꯪꯕꯨ ꯂꯣꯏꯅꯔꯨꯕꯅꯤ꯫ ꯑꯗꯨꯕꯨ ꯉꯁꯤꯗꯤ ꯑꯩꯅ ꯅꯪ ꯀꯅꯥꯅꯣ ꯈꯪꯉꯤ꯫ ꯑꯩꯅ ꯅꯪꯕꯨ ꯀꯌꯥꯒꯤ ꯃꯇꯤꯛ ꯅꯨꯡꯁꯤꯖꯔꯨꯕ, ꯃꯁꯤ ꯄꯨꯝꯅꯃꯛ ꯑꯩꯒꯤ ꯏꯔꯥꯜ ꯑꯣꯏꯍꯧꯔꯦ꯫ ꯅꯪꯒꯤ ꯂꯧꯅꯝ ꯆꯤꯔꯣꯜꯗ ꯑꯩꯅ ꯄꯪꯊꯔꯨꯕ, ꯑꯩꯅ ꯂꯥꯟꯕ ꯇꯥꯍꯧꯔꯦ꯫ ꯑꯗꯨꯒ ꯅꯪꯁꯨ ꯃꯇꯝ ꯑꯃꯗ ꯃꯁꯤꯒꯤ ꯃꯩꯆꯥꯛ ꯁꯣꯏꯗꯅ ꯐꯪꯂꯛꯀꯅꯤ꯫ ꯃꯇꯝꯗꯨꯗ ꯅꯪꯅ ꯅꯁꯥꯒꯤ ꯅꯔꯥꯜ ꯌꯥꯖꯗꯨꯅ ꯅꯪꯅ ꯍꯜꯂꯛꯄ ꯇꯥꯔꯕꯁꯨ ꯅꯪꯕꯨꯗꯤ ꯇꯤꯟ ꯁꯤꯠꯇꯨꯅ ꯇꯥꯟꯒꯅꯤ꯫ ꯅꯨꯄꯤꯕꯨ ꯀꯩꯁꯨ ꯂꯩꯇꯅ ꯈꯟꯕ꯫ ꯋꯥꯍꯩ ꯈꯔ ꯑꯁꯤ ꯍꯥꯏꯔꯝꯂꯒ ꯂꯪꯂꯩꯒꯅꯤ ꯂꯥꯛꯂꯝꯕ ꯃꯥꯗꯨ ꯃꯌꯨꯝ ꯄꯥꯡꯅ ꯆꯦꯟꯖ ꯆꯠꯈꯤ꯫ ꯃꯇꯨꯡꯗ ꯃꯦꯂꯩꯁꯨ ꯇꯥꯟꯅꯈꯤ꯫ ꯊꯥꯗꯣꯏꯅ, "ꯇꯥ ꯂꯦꯝꯕ, ꯉꯜꯂꯤꯉꯩꯗ ꯑꯁꯨꯝꯅ ꯑꯩꯅ ꯈꯪꯍꯧꯔꯤꯁꯦ ꯌꯥꯝ ꯐꯔꯦ꯫ ꯅꯪꯁꯨ ꯍꯌꯦꯡꯗꯒꯤ ꯃꯐꯝꯁꯤꯗ ꯂꯥꯛꯀꯅꯨ꯫" "ꯀꯩꯅꯣ ꯅꯪ ꯍꯥꯏꯗꯨꯕꯣ? ꯑꯩꯗꯤ ꯅꯪ ꯅꯨꯡꯁꯤ꯫ ꯅꯪ ꯎꯗ꯭ꯔꯗꯤ ꯂꯩꯕ ꯉꯝꯗꯕ ꯑꯩꯅ ꯀꯃꯥꯏꯅ ꯂꯥꯛꯑꯣꯏꯗꯣꯏꯅꯣ?" "ꯇꯥ ꯂꯦꯝꯕ, ꯅꯪꯒꯤ ꯈꯗ꯭ꯔꯛꯇꯣ ꯑꯩ ꯍꯧꯖꯤꯛꯇ ꯈꯪꯂꯦ꯫ ꯅꯪꯅ ꯑꯩꯉꯣꯟꯗꯒꯤ ꯂꯧꯈꯤꯕ ꯁꯦꯜꯁꯤꯡ ꯑꯗꯣ ꯁꯤꯡꯉꯛꯑꯣ꯫ ꯅꯠꯇ꯭ꯔꯗꯤꯅꯦ, ꯃꯤ ꯄꯨꯔꯒ ꯂꯥꯛꯑꯗꯤ ꯂꯩꯀꯥꯏ ꯋꯥꯊꯣꯛꯑꯣꯏꯅꯤ꯫ ꯑꯗꯨꯅ ꯅꯁꯥꯅ ꯈꯪꯅ ꯁꯤꯡꯂꯛꯑꯣ꯫" ꯑꯁꯤ ꯍꯥꯏꯔꯝꯂꯒ ꯊꯥꯗꯣꯏꯁꯨ ꯆꯠꯈ꯭ꯔꯦ꯫ "ꯃꯁꯤꯒꯤ ꯊꯣꯏꯕꯤꯆꯥ ꯍꯥꯏꯕꯁꯤꯅ ꯊꯣꯛꯍꯟꯕ ꯉꯥꯛꯇꯅꯦꯕꯁꯦ꯫ ꯑꯁ, ꯑꯩꯕꯨ ꯀꯪꯁꯤ ꯁꯤꯕ ꯇꯥꯔꯕ ꯇꯧꯔꯤꯁꯤꯕꯣ꯫" ꯁꯣꯝꯗꯅ ꯄꯣꯔꯩꯒꯤ ꯏꯃꯨꯡꯗꯅꯤ꯫ ꯃꯍꯧꯁꯥꯒꯨꯝ ꯏꯀꯣꯏ ꯀꯣꯏꯅ ꯆꯥꯛ ꯆꯥꯃꯤꯟꯅꯔꯤ꯫ ꯄꯣꯔꯩ ꯃꯌꯥꯝꯕꯗ ꯌꯦꯡꯗꯨꯅ, "ꯇꯥꯖꯧ, ꯑꯩ ꯌꯨꯝꯗ ꯂꯩꯕꯁꯦ ꯁꯨꯝ ꯋꯥꯔꯦ꯫ ꯑꯗꯨꯅ ꯂꯝ ꯆꯠꯇꯨꯅ ꯁꯦꯜ ꯇꯥꯜꯂꯒꯦ ꯈꯜꯂꯤ꯫" ꯃꯃꯥ ꯏꯕꯦꯝꯍꯜꯗ ꯍꯥꯏꯔꯁꯨ ꯌꯥꯕꯅꯤ, ꯑꯗꯨꯕꯨ ꯍꯥꯏꯗꯦ, ꯃꯔꯝꯗꯤ ꯌꯥꯔꯛꯑꯣꯏ ꯈꯪꯕꯅ꯫ ꯄꯣꯔꯩ ꯃꯈꯥ ꯇꯥꯔꯛꯏ, "ꯇꯥ ꯕꯣꯒꯦꯟꯗꯣ ꯊꯪꯅꯕ ꯈꯨꯟꯗ ꯌꯨꯝ ꯑꯃ ꯁꯥꯒꯅꯤ, ꯑꯗꯨꯅ ꯅꯨꯃꯤꯠ ꯈꯔꯅꯤ ꯂꯩꯔꯒ ꯆꯠꯀꯅꯤ ꯍꯥꯏꯔꯤ꯫ ꯑꯩꯁꯨ ꯃꯇꯨꯡ ꯏꯟꯅꯈ꯭ꯔꯒꯦ, ꯃꯥꯁꯨ ꯌꯥꯔꯛꯑꯦ꯫" ꯍꯨꯛꯀꯦ ꯇꯧꯔꯝꯕ ꯆꯥꯛꯇꯨ ꯍꯨꯛꯇꯕ ꯃꯈꯩ ꯏꯕꯣꯆꯧꯕ ꯐꯥꯒꯤ ꯇꯧꯗꯨꯅ, "ꯁꯤꯕꯨ ꯑꯩꯒꯤ ꯏꯅꯥꯎꯗꯨꯔꯅꯦ? ꯌꯥꯝ ꯐꯩ ꯑꯗꯨꯗꯤ꯫ ꯁꯨꯃꯥꯏꯅ ꯅꯪꯅ ꯒ꯭ꯌꯥꯟ ꯇꯥꯔꯛꯄꯁꯦ ꯅꯪ ꯇꯥꯆꯧꯗꯤ ꯄꯦꯜꯂꯤꯕꯅꯤ꯫ ꯆꯠꯂꯣ, ꯅꯪꯅ ꯁꯦꯜ ꯃꯅꯥ ꯑꯝꯇ ꯄꯨꯔꯛꯇ꯭ꯔꯁꯨ ꯀꯥꯏꯗꯦ꯫ ꯂꯝ ꯀꯣꯏꯊꯣꯛꯑꯣ, ꯃꯤ ꯄꯨꯜꯂꯨꯆꯣ꯫ ꯅꯪ ꯇꯥꯆꯧ ꯌꯥꯏ, ꯆꯠꯂꯣ, ꯆꯠꯂꯣ꯫" ꯍꯔꯥꯎ ꯍꯔꯥꯎ ꯍꯥꯏꯔꯛꯄꯅꯤ꯫ "ꯌꯥꯏꯃ, ꯏꯃꯥꯗꯤ ꯆꯠꯍꯟꯅꯤꯡꯗꯦꯕꯣ꯫ ꯁ꯭ꯋꯥꯏꯗ ꯇꯧꯕ ꯌꯥꯕ ꯊꯕꯛ ꯃꯌꯥꯝ ꯂꯩꯔꯤ꯫ ꯅꯪ ꯇꯥꯆꯧꯒꯤ ꯃꯇꯨꯡ ꯏꯟꯅꯔꯒ ꯆꯠꯄꯁꯨ ꯌꯥꯏ꯫" "ꯆꯠꯁꯅꯨ ꯏꯃꯥ, ꯑꯩꯈꯣꯏꯅ ꯑꯉꯥꯡꯅꯤ ꯍꯥꯏꯗꯅ ꯁꯨꯝ ꯐꯥꯖꯤꯜꯂ ꯊꯝꯂꯗꯤ ꯃꯤ ꯑꯣꯏꯔꯣꯏ ꯑꯉꯥꯡꯁꯤ꯫ ꯃꯃꯥꯏ ꯃꯃꯤꯠ ꯁꯤꯡꯅꯕ ꯆꯠꯍꯜꯂꯁꯤ꯫" ꯄꯣꯔꯩꯅ ꯃꯌꯨꯝꯗ ꯂꯩꯅꯤꯡꯗꯕꯩ ꯃꯔꯝꯗꯤ ꯍꯧꯖꯤꯛꯁꯨ ꯃꯥ ꯊꯣꯏꯕꯤꯆꯥꯒꯤ ꯋꯥꯈꯜ ꯀꯥꯎꯕ ꯂꯩꯇ꯭ꯔꯤ꯫ ꯃꯌꯨꯝꯗꯒꯤ ꯃꯄꯥꯟ ꯊꯣꯛꯈꯤꯗꯕꯁꯨ ꯀꯨꯏꯔꯦ꯫ ꯈꯨꯟꯁꯤꯗ ꯊꯕꯛ ꯁꯨꯐꯝ ꯌꯥꯝ ꯂꯩꯔꯤ꯫ ꯃꯌꯨꯝꯒꯤ ꯃꯇꯦꯡ ꯄꯥꯡꯅꯤꯡꯂꯕꯁꯨ ꯃꯍꯥꯛ ꯊꯣꯏꯕꯤꯆꯥꯕꯨ ꯊꯦꯡꯅꯒꯗ꯭ꯔꯥ ꯈꯟꯗꯨꯅ ꯈꯨꯟꯁꯤꯗ ꯊꯕꯛ ꯁꯨꯅꯤꯡꯕ ꯄꯣꯛꯈꯤꯗ꯭ꯔꯦ꯫ ꯁꯣꯝꯗꯅ ꯊꯣꯏꯕꯤꯆꯥ ꯃꯥꯒꯤ ꯀꯥꯗ ꯐꯝꯗꯨꯅ ꯄꯨꯛꯆꯦꯜ ꯁꯦꯡꯗꯕ ꯅꯨꯡꯁꯤꯕ ꯃꯥꯒꯤꯗꯃꯛ ꯇꯦꯡꯊꯥꯔꯤ ꯀꯅꯥ ꯈꯪꯍꯟꯗ꯫ ꯑꯩꯅ ꯃꯥꯒꯤꯗꯃꯛ ꯀꯌꯥꯗ ꯋꯥꯈꯤꯕ, ꯑꯗꯨꯒ ꯃꯥꯅ ꯑꯩꯕꯨ ꯑꯁꯨꯛ ꯊꯤꯅ ꯁꯥꯟꯅꯔꯝꯕ꯫ ꯃꯁꯤ ꯈꯟꯗꯨꯅ ꯄꯤꯔꯥꯡ ꯃꯥꯁꯨ ꯂꯦꯞꯄ ꯂꯩꯇꯅ ꯁꯤꯟꯊꯔꯤ꯫ ꯃꯔꯛꯁꯤꯗ ꯄꯣꯔꯩ ꯃꯥꯁꯨ ꯅꯤꯡꯁꯤꯡꯂꯛꯇꯕ ꯅꯠꯇꯦ꯫ ꯅꯤꯡꯁꯤꯡꯂꯛꯏ ꯃꯔꯤ ꯃꯔꯤ ꯃꯥꯅ ꯄꯣꯔꯩꯒꯤ ꯃꯐꯝꯗ ꯎꯠꯈꯤꯕꯁꯤꯡ ꯑꯗꯣ꯫ ꯑꯗꯨꯛ ꯊꯤꯅ ꯆꯩꯔꯤꯕꯁꯤꯡꯗꯨ ꯅꯣꯡꯃꯇꯁꯨ ꯁꯥꯎꯈꯤꯗꯕꯅꯤ꯫ ꯅꯣꯛꯃꯤ ꯅꯣꯛꯃꯤꯕ ꯃꯥꯏꯊꯣꯡꯇꯅ ꯂꯦꯞꯂꯝꯕꯅꯤ ꯃꯃꯥꯡꯗ꯫ ꯈꯟꯖꯩ ꯃꯊꯟꯇ, ꯁꯦꯡꯂꯕ ꯊꯃꯣꯏ ꯑꯃꯕꯨꯗꯤ ꯑꯩꯅ ꯃꯤꯔꯥꯏꯈꯤꯕꯅꯤꯀꯣ ꯍꯥꯏꯅ꯫ ꯄꯤꯔꯥꯡ ꯃꯥꯁꯨ ꯂꯦꯞꯄ ꯂꯩꯇ꯭ꯔꯤ, ꯃꯅꯤꯡ ꯇꯝꯅ ꯁꯤꯟꯊꯔꯦ ꯉꯁꯤꯗꯤ ꯅꯤꯉꯣꯜ ꯃꯥꯒꯤ ꯈꯖꯥꯏꯗ꯫ ꯃꯄꯨꯛꯅꯤꯡꯗꯁꯨ ꯈꯜꯂꯤ, ꯄꯣꯔꯩꯕꯨ ꯑꯃꯨꯛꯇꯪ ꯑꯣꯏꯔꯕꯁꯨ ꯊꯦꯡꯅꯔꯕꯗꯤ ꯍꯥꯏꯅ꯫ ꯇꯥꯈ꯭ꯔꯕ ꯃꯥꯜꯂꯤ ꯅꯨꯄꯤ ꯃꯥꯒꯤ ꯊꯃꯣꯏꯗ ꯅꯨꯄꯥ ꯃꯥꯒꯤ ꯃꯃꯤ ꯑꯃ꯫ ꯑꯁꯨꯝꯅ ꯃꯇꯝ ꯈꯔꯁꯨ ꯍꯧꯈ꯭ꯔꯦ꯫ ꯍꯌꯦꯡꯗꯤ ꯄꯣꯔꯩ ꯃꯌꯨꯝ ꯊꯥꯗꯣꯛꯇꯨꯅ ꯃꯤꯔꯝꯗ ꯊꯕꯛ ꯁꯨꯕ ꯆꯠꯈ꯭ꯔꯅꯤ꯫ ꯏꯊꯥ ꯊꯥꯖꯗꯅ ꯃꯍꯧꯁꯥꯒꯤ ꯃꯇꯧꯒꯨꯝ ꯄꯣꯔꯩ ꯈꯣꯡꯅꯥꯡ ꯃꯈꯣꯡ ꯑꯗꯨꯗ ꯊꯣꯏꯕꯤꯆꯥ ꯊꯣꯔꯛꯄ ꯉꯥꯏꯔꯤ꯫ ꯇꯥꯅ ꯆꯥꯔꯤꯁꯨ ꯅꯨꯄꯤ ꯃꯥꯁꯨ ꯃꯇꯥ ꯃꯦꯂꯩꯒ ꯏꯁꯤꯡ ꯁꯣꯛꯄ ꯊꯣꯛꯂꯛꯏ꯫ ꯍꯔꯥꯎꯖꯩ ꯀꯨꯏꯅ ꯎꯈꯤꯗ꯭ꯔꯕ ꯅꯨꯄꯥ ꯃꯥꯒꯤ ꯁꯛꯇꯝ ꯎꯕꯗ꯫ ꯅꯨꯄꯥ ꯃꯥꯕꯨ ꯎꯕꯗ ꯅꯨꯄꯤ ꯃꯍꯥꯛꯀꯤ ꯁꯝꯂꯥꯡ ꯍꯥꯏꯐꯦꯠ ꯁꯦꯝꯖꯤꯜꯂꯤ꯫ ꯃꯐꯤ ꯍꯥꯏꯐꯦꯠ ꯇꯥꯁꯤꯟꯖꯩ꯫ ꯇꯞꯅ ꯇꯞꯅ ꯂꯥꯛꯄꯅ ꯅꯨꯄꯥ ꯃꯥꯒꯤ ꯃꯅꯥꯛ ꯌꯧꯁꯤꯜꯂꯛꯂꯦ꯫ ꯍꯦꯟꯗꯣꯛꯈꯤꯗꯧꯔꯦ ꯆꯠꯂꯝꯕ ꯈꯣꯡꯊꯥꯡ ꯈꯔ ꯈꯖꯤꯛ ꯇꯞꯊꯖꯩ, ꯈꯥꯝꯕꯤꯔꯛꯀꯗ꯭ꯔꯥ ꯈꯟꯅ꯫ ꯊꯣꯏꯕꯤꯆꯥ꯫ ꯏꯪꯅ ꯇꯞꯅ ꯀꯧꯔꯛꯄꯅꯤ꯫ ꯊꯣꯏꯕꯤꯆꯥ ꯆꯠꯂꯝꯕ ꯈꯣꯡꯊꯥꯡ ꯑꯗꯨ ꯂꯦꯞꯂꯒ ꯃꯃꯥꯏꯗꯤ ꯑꯣꯟꯊꯣꯛꯇ, "ꯇꯥꯏꯌꯦ꯫" ꯑꯗꯨꯝ ꯆꯤꯡꯂꯦꯝꯅ ꯈꯨꯝꯂꯛꯏ ꯃꯇꯥ ꯃꯦꯂꯩꯅ꯫ "ꯑꯩ ꯑꯁ꯭ꯋꯥꯏꯗ ꯂꯩꯔꯝꯒꯦꯀꯣ," ꯍꯥꯏꯔꯝꯂꯒ ꯈꯤꯇꯪ ꯂꯥꯞꯅ ꯊꯣꯛꯈ꯭ꯔꯦ꯫ ꯄꯣꯔꯩ ꯌꯥꯝ ꯆꯤꯡꯂꯦꯝꯅ, "ꯑꯩꯗꯤ ꯏꯀꯥꯏ ꯈꯪꯗꯕꯅꯤ꯫ ꯅꯐꯝꯗ ꯎꯠꯀꯅꯨ ꯍꯥꯏꯔꯤꯕ ꯃꯥꯏꯁꯦ ꯍꯟꯅ ꯎꯠꯂꯔꯦ꯫ ꯅꯪ ꯁꯥꯎꯒꯅꯨꯀꯣ꯫ ꯀꯩꯒꯨꯝꯕ ꯑꯝꯇ ꯁꯦꯡꯗꯣꯛꯅꯤꯡꯗꯨꯅ ꯅꯪꯕꯨ ꯊꯤꯖꯔꯛꯄꯅꯤ꯫ ꯑꯩꯒꯤ ꯊꯃꯣꯏꯁꯤꯅꯗꯤ ꯈꯟꯈꯤꯕꯅꯤ, ꯅꯪꯒꯤ ꯅꯨꯡꯁꯤ ꯏꯔꯤꯛ ꯈꯖꯤꯛꯇꯪ ꯑꯣꯏꯔꯕꯁꯨ ꯈꯤꯛꯂꯛꯇ꯭ꯔꯤꯐꯥꯎ ꯅꯐꯝꯗꯒꯤ ꯃꯥꯏ ꯑꯣꯜꯂꯣꯏ ꯍꯥꯏꯅ꯫ ꯑꯗꯨꯕꯨ ꯑꯩ ꯉꯁꯤꯗꯤ ꯃꯥꯏꯊꯤꯔꯦ꯫ ꯑꯩꯒꯤ ꯋꯥꯈꯜ ꯂꯥꯜꯂꯦ꯫ ꯅꯪꯕꯨ ꯅꯨꯡꯁꯤꯕ ꯍꯦꯟꯃꯜꯂꯨꯕꯅ ꯑꯐ ꯐꯠꯇ ꯈꯪꯗꯅ ꯅꯪꯕꯨ ꯏꯀꯥꯏ ꯐꯤꯔꯨꯛ ꯈꯨꯝꯍꯟꯈ꯭ꯔꯦ꯫ ꯃꯁꯤꯒꯤꯗꯃꯛ ꯑꯩ ꯁꯣꯏꯈ꯭ꯔꯦ꯫ ꯉꯍꯥꯟ ꯃꯈꯩ ꯑꯩꯅ ꯅꯪꯕꯨ ꯌꯦꯠꯂꯝꯕꯗꯣ ꯌꯦꯠꯂꯔꯣꯏꯒꯦ ꯈꯜꯂꯦ꯫ ꯅꯪꯕꯨ ꯑꯩꯒꯤ ꯏꯆꯜ ꯑꯃ ꯑꯣꯏꯅ ꯈꯜꯂꯒꯦ꯫ ꯅꯪꯅꯁꯨ ꯑꯩꯕꯨ ꯅꯕꯨꯡ ꯑꯃ ꯑꯣꯏꯅ ꯈꯜꯂꯨ꯫ ꯅꯪꯅ ꯑꯩ ꯊꯦꯡꯅꯕ ꯄꯥꯝꯗꯕꯗꯣ ꯅꯐꯝꯗꯒꯤ ꯂꯣꯠꯅꯕ ꯍꯣꯠꯅꯒꯦ꯫ ꯀꯩꯒꯨꯝꯕ ꯁꯣꯏꯕꯗꯒꯤ ꯎꯕ ꯊꯣꯛꯂꯁꯨ ꯅꯪ ꯑꯩꯕꯨꯗꯤ ꯍꯔꯥꯎ ꯍꯔꯥꯎ ꯀꯧꯔꯛꯎꯀꯣ꯫" ꯉꯍꯥꯟ ꯃꯈꯩ ꯄꯣꯏꯔꯩꯒꯤ ꯋꯥꯍꯩ ꯇꯥꯕꯗ ꯍꯨꯒꯨꯝ ꯈꯥꯔꯝꯕ, ꯉꯁꯤꯗꯤ ꯄꯣꯏꯔꯩꯒꯤ ꯋꯥꯍꯩ ꯈꯨꯗꯤꯡ ꯊꯃꯣꯏꯗ ꯆꯩꯅꯥ ꯐꯥꯎꯔꯔꯦ꯫ ꯋꯥꯍꯩꯁꯤꯃ ꯍꯥꯏꯔꯝꯂꯒ ꯄꯣꯏꯔꯩ ꯈꯣꯡꯀꯥꯞ ꯂꯥꯎꯅ ꯂꯥꯎꯅ ꯊꯥꯡꯗꯨꯅ ꯆꯠꯈꯤ꯫ ꯎꯐꯨꯜꯂꯛꯇ ꯇꯥꯍꯧꯏ ꯃꯥꯒꯤ ꯈꯣꯡꯒꯨꯠ꯫ ꯑꯗꯨꯕꯨ ꯀꯌꯥꯝ ꯀꯨꯏꯅ ꯂꯩꯒꯅꯤ? ꯁꯤꯜꯂꯛꯂꯤꯕ ꯃꯥꯂꯪꯕ ꯃꯥꯅ ꯍꯨꯝꯗꯨꯅ ꯄꯨꯈꯤ꯫ ꯈꯜꯂꯝꯕꯅ ꯑꯃ, ꯑꯣꯏꯔꯛꯄꯅ ꯑꯃ ꯍꯥꯏꯕꯗꯨꯅꯤ꯫ ꯃꯥꯕꯨ ꯑꯃꯨꯛꯇꯪ ꯊꯦꯡꯅꯔꯕꯗꯤ ꯈꯟꯅ ꯉꯥꯏꯖꯔꯛꯄꯗꯨ ꯋꯥꯍꯩꯁꯤꯡ ꯑꯁꯤ ꯇꯥꯅꯕ ꯑꯣꯏꯔ ꯃꯥꯜꯂꯦ꯫ ꯄꯤꯔꯥꯡꯂꯛꯇ ꯈꯥꯝꯖꯕꯗꯤ ꯉꯝꯗ ꯅꯨꯄꯥ ꯃꯥꯕꯨ ꯌꯦꯡꯗꯨꯅ ꯂꯩꯖꯍꯧꯔꯤ꯫ ꯂꯦꯞꯍꯧꯔꯤ ꯅꯨꯄꯤ ꯃꯥꯗꯤ꯫ ꯅꯨꯄꯥ ꯃꯥꯒꯤ ꯂꯥꯏꯕꯛꯇꯅ ꯀꯔꯤꯕꯨ ꯇꯝꯂꯤꯕ? ꯅꯨꯄꯤ ꯃꯥꯒꯤꯅ ꯀꯅꯥꯕꯨ ꯋꯥꯏꯊꯨꯡꯅꯒꯗꯕ? ꯑꯗꯨꯃꯛ ꯇꯥꯃꯤꯟꯅꯈꯤꯁꯤ, ꯌꯦꯡꯃꯤꯟꯅꯈꯤꯁꯤ꯫ ꯊꯥ 6ꯀꯤ ꯃꯇꯨꯡꯅꯤ꯫ ꯁꯨꯃꯥꯡꯗꯨꯗ ꯊꯣꯏꯅꯨ ꯑꯃꯗꯤ ꯃꯅꯝꯃ ꯁꯨꯃꯇꯤ ꯆꯦꯡꯈꯩꯔꯤ꯫ ꯁꯨꯃꯇꯤꯗꯤ ꯃꯁꯥ ꯋꯥꯏ ꯁꯪꯂꯛꯇ꯭ꯔꯦ, ꯃꯔꯝꯗꯨꯅ ꯊꯕꯛ ꯑꯔꯨꯝꯕ ꯌꯥꯎꯍꯟꯗ꯭ꯔꯕꯅꯤ꯫ ꯐꯧ ꯈꯛꯇꯅꯤ ꯃꯥꯅ ꯃꯟꯕ꯫ ꯃꯔꯝꯗꯨꯅ ꯊꯣꯏꯅꯨꯅ ꯁꯨꯝꯕꯜꯗꯨꯗ ꯐꯧ ꯑꯃꯨꯛꯁꯨ ꯑꯃꯨꯛ ꯈꯩ ꯇꯧꯔꯤ꯫ ꯏꯕꯣꯆꯧꯕ ꯑꯃꯗꯤ ꯏꯕꯦꯝꯍꯜꯁꯨ ꯃꯥꯡꯒꯣꯜꯗꯨꯗ ꯂꯩꯔꯤ꯫ "ꯅꯅꯥꯎ ꯅꯨꯄꯥꯗꯨꯕꯨ ꯐꯅꯗꯤ ꯀꯨꯏꯔꯦ ꯆꯠꯈꯤꯕ꯫ ꯍꯦꯛ ꯆꯠꯈꯤꯕ ꯅꯨꯃꯤꯠꯇꯒꯤ ꯅꯣꯡꯃꯇꯁꯨ ꯌꯨꯝꯁꯤꯗ ꯂꯥꯛꯇꯦ꯫ ꯈꯪꯗ꯭ꯔꯦꯗ, ꯀꯔꯤꯅꯣ ꯃꯥꯅ ꯈꯜꯂꯤꯁꯤ? ꯊꯪꯅꯕ ꯕꯣꯒꯦꯟ ꯑꯁꯤꯅ ꯄꯪꯂꯥꯛꯇ ꯂꯥꯛꯏ, ꯉꯥꯛꯇ ꯀꯥꯡꯗꯦ꯫ ꯃꯁꯤ ꯅꯨꯄꯤ ꯑꯃ ꯑꯣꯏꯅ ꯊꯤꯖꯤꯟꯕꯤꯔꯁꯤꯔ ꯈꯪꯗ꯭ꯔꯦꯗ ꯇꯧꯔꯤꯁꯤ꯫" "ꯅꯨꯄꯤ ꯍꯥꯏꯔꯒ ꯀꯩꯅꯣꯝ ꯅꯤꯡꯁꯤꯡꯉꯛꯏ꯫ ꯅꯣꯡꯃ ꯑꯩꯈꯣꯏ ꯌꯥꯏꯃꯅ ꯊꯣꯡꯒꯥꯜꯗ ꯌꯨ ꯉꯥꯎꯔꯒ ꯇꯥꯔ ꯂꯩꯔꯝꯕꯗꯣ ꯅꯤꯡꯁꯤꯡꯂꯤꯕ꯭ꯔꯥ, ꯏꯃꯥ?" "ꯅꯤꯡꯁꯤꯡꯂꯤ꯫ ꯑꯗꯨ ꯀꯩꯗꯧꯔꯕ?" "ꯅꯨꯃꯤꯠꯇꯨꯗ ꯀꯔꯤ ꯃꯃꯤꯡꯗꯨ ꯀꯥꯎꯔꯦꯅꯦ, ꯅꯨꯄꯤ ꯑꯃ ꯆꯤꯡꯉꯨꯏ ꯍꯥꯏꯕ꯭ꯔꯥ ꯐꯥꯔꯨꯏ ꯍꯥꯏꯕ꯭ꯔꯥ ꯀꯩꯅꯣ ꯐꯨꯔꯛꯏ ꯍꯥꯏ꯫ ꯑꯩꯁꯨ ꯀꯣꯟꯅ ꯃꯤꯅ ꯍꯥꯏꯔꯛꯄꯗꯩ ꯈꯪꯂꯛꯄꯅꯦ꯫ ꯑꯗꯨꯗ ꯃꯥꯒꯤ ꯍꯣꯡꯂꯛꯂꯤꯕ ꯃꯑꯣꯡꯗꯨꯗ ꯑꯩꯁꯨ ꯋꯥꯗꯣ ꯍꯧꯗꯣꯛꯇꯕꯤꯗ ꯑꯗꯨꯝ ꯂꯩꯔꯕ꯫" "ꯈꯪꯉꯤ꯫ ꯅꯅꯦ ꯁꯈꯤꯅ ꯍꯥꯏꯔꯛꯄꯗ ꯏꯃꯥꯁꯨ ꯇꯥꯔꯦ꯫" ꯁꯨꯃꯥꯡꯗꯒꯤ ꯊꯣꯏꯅꯨ ꯆꯦꯡ ꯈꯩꯅ ꯈꯩꯅ, "ꯑꯩꯁꯨ ꯈꯪꯉꯦ꯫" "ꯈꯪꯅꯤ ꯅꯪꯗꯤ꯫ ꯅꯪꯅ ꯈꯪꯗꯕ ꯑꯝꯇ ꯂꯩꯇꯕꯅꯤ꯫" ꯁꯨꯃꯇꯤꯅ, "ꯑꯗꯨꯗꯤ ꯑꯩꯈꯛ ꯉꯥꯏꯔꯦꯅꯦ ꯏꯃꯨꯡꯁꯤꯗ ꯂꯩꯃꯤꯟꯅꯔꯒ ꯈꯪꯗ꯭ꯔꯤꯁꯦ꯫" "ꯑꯩꯈꯣꯏꯁꯨ ꯀꯣꯟꯅ ꯈꯪꯂꯛꯄꯅꯤꯗ꯫ ꯏꯕꯨꯡ ꯑꯆꯧꯕꯅ ꯍꯥꯏꯔꯤꯁꯦ ꯆꯨꯝꯃꯤ꯫ ꯃꯥꯒꯤ ꯍꯣꯡꯂꯛꯂꯤꯕ ꯃꯑꯣꯡꯗꯨꯗ ꯏꯃꯥꯁꯨ ꯇꯨꯃꯤꯟ ꯑꯗꯨꯝ ꯂꯩꯁꯤꯜꯂꯕꯅꯤ꯫" ꯊꯣꯏꯅꯨ ꯋꯥꯔꯤ ꯃꯈꯥ ꯇꯥꯔꯛꯏ꯫ "ꯅꯨꯄꯤꯗꯣ ꯐꯥꯕ ꯅꯠꯇꯦ ꯈꯪꯉꯕ? ꯎꯍꯧꯕ ꯃꯤꯅ ꯍꯥꯏꯕꯗꯗꯤ ꯀꯅꯥꯅꯣ ꯑꯃꯒ ꯃꯈꯨꯠ ꯁꯝꯂꯒ ꯂꯩꯔꯤꯉꯩꯗ ꯊꯥꯗꯠꯂꯨꯕꯗꯒꯤ ꯇꯧꯕꯅꯤ ꯍꯥꯏꯌꯦ꯫ ꯅꯨꯄꯤꯗꯣ ꯑꯩꯈꯣꯏ ꯇꯌꯥꯏꯅ ꯌꯥꯝ ꯄꯥꯝꯖꯕꯅꯤ꯫" ꯏꯕꯣꯆꯧꯕ ꯃꯆꯜꯗ ꯌꯥꯝ ꯉꯛꯅ ꯌꯦꯡꯂꯒ, "ꯅꯪꯗꯤ ꯋꯥꯔꯤ ꯃꯌꯥꯝꯁꯦ ꯀꯃꯥꯏ ꯈꯪꯉꯤꯕ?" ꯊꯣꯏꯅꯨ ꯈꯨꯝꯗꯦ, ꯆꯦꯡ ꯈꯩꯔꯝꯕ ꯌꯥꯡꯀꯣꯛꯇꯨ ꯃꯈꯥꯗ ꯊꯝꯂꯒ ꯅꯣꯛꯃꯤ ꯅꯣꯛꯃꯤ ꯇꯧꯗꯨꯅ ꯐꯧ ꯃꯟꯗꯨꯅ ꯂꯩꯈꯤ꯫ ꯃꯅꯝꯃ ꯁꯨꯃꯇꯤꯅ ꯌꯥꯝ ꯈꯪꯅꯤꯡꯅ, "ꯅꯨꯄꯤꯗꯨꯕꯨ ꯀꯅꯥꯅꯣ?" "ꯈꯨꯟꯈꯥꯒꯤ ꯏꯆꯦ ꯊꯣꯏꯕꯤꯆꯥꯗꯣ꯫" ꯁꯨꯃꯇꯤ ꯃꯅꯦꯝꯄꯣꯛꯇ ꯌꯦꯡꯗꯨꯅ, "ꯑꯗꯨ ꯑꯣꯏꯔꯒ ꯏꯃꯥ, ꯑꯗꯨ ꯑꯣꯏꯅ ꯍꯦꯛꯇ ꯃꯥꯡꯒꯣꯜ ꯀꯥꯁꯤꯜꯂꯨꯔꯁꯤꯗꯅ꯫ ꯃꯤ ꯃꯁꯥꯅ ꯌꯥꯗꯅ ꯍꯦꯛꯇ ꯃꯥꯡꯒꯣꯜ ꯀꯥꯕ ꯌꯥꯕ ꯅꯠꯇꯦꯗ꯫" ꯇꯟꯖꯥꯗꯨꯗ ꯕꯣꯒꯦꯟꯁꯨ ꯆꯪꯂꯛꯏ꯫ "ꯍꯩꯃꯥ, ꯕꯣꯒꯦꯟ, ꯅꯪꯁꯨ ꯂꯥꯛꯏꯔꯥ? ꯂꯥꯎ, ꯂꯥꯎ, ꯆꯪꯂꯛꯎ, ꯐꯝꯂꯨ ꯂꯥꯎ꯫" "ꯐꯝꯂꯔꯣꯏꯒꯦ ꯏꯗꯣꯝꯆꯥ, ꯁꯦꯜꯁꯦ ꯑꯝꯇ ꯄꯤꯔꯝꯒꯦꯅ ꯆꯪꯂꯛꯄꯅꯦ, ꯄꯣꯏꯔꯩꯅ ꯄꯤꯔꯛꯄꯅꯤ꯫" ꯃꯁꯤ ꯍꯥꯏꯔꯒ ꯐꯨꯔꯤꯠꯈꯥꯎꯗꯒꯤ ꯁꯦꯜ ꯈꯔ ꯑꯗꯨ ꯂꯧꯊꯣꯛꯂꯒ ꯏꯕꯦꯝꯍꯜꯗ ꯄꯤꯔꯝꯃꯤ꯫ "ꯁꯦꯜꯁꯦ ꯂꯣꯏꯅ ꯄꯤꯔꯛꯏꯁꯤꯕꯨ ꯃꯥꯒꯤ ꯁꯤꯖꯤꯟꯅꯅꯕꯗꯤ ꯑꯃꯠꯇ ꯂꯧꯍꯧꯗ꯭ꯔꯖꯥꯠꯂꯣ?" "ꯈꯪꯗꯦꯗ ꯏꯗꯣꯝꯆꯥ, ꯑꯗꯨꯗꯤ ꯑꯩ ꯑꯃꯨꯛ ꯆꯠꯂꯨꯈꯤꯒꯦ꯫" ꯏꯕꯣꯆꯧꯕꯗ ꯑꯣꯟꯁꯤꯟꯗꯨꯅ, "ꯇꯥꯆꯧ, ꯑꯃꯨꯛ ꯊꯣꯛꯈꯤꯒꯦ꯫" "ꯍꯣꯏ, ꯍꯣꯏ, ꯆꯠꯂꯨꯔꯣ꯫" "ꯍꯥꯏ, ꯉꯥꯏꯈꯣꯅꯦ ꯕꯣꯒꯦꯟ꯫ ꯅꯪꯕꯨ ꯅꯅꯥꯎ ꯅꯨꯄꯥꯗꯣ ꯌꯨꯝꯗ ꯆꯠꯁꯤ ꯈꯣꯠꯁꯤꯒ ꯀꯔꯤꯃꯠꯇ ꯍꯥꯏꯗ꯭ꯔꯕ ꯃꯤ? ꯃꯥꯅ ꯌꯨꯝꯗ ꯁꯨꯡꯂꯥꯛ ꯂꯥꯛꯇ꯭ꯔꯤꯁꯤꯕꯣ? ꯅꯠꯇꯦ, ꯅꯣꯏ ꯊꯕꯛꯁꯦ ꯀꯌꯥꯝ ꯆꯤꯜꯂꯒꯦ? ꯅꯠꯇ꯭ꯔꯒ ꯀꯩꯒꯤꯅꯤ ꯍꯥꯏꯒꯦꯕ?" "ꯈꯪꯗꯦꯗ ꯏꯗꯣꯝꯆꯥ, ꯑꯩꯁꯨ ꯐꯠꯅꯗꯤ ꯍꯥꯏꯕꯅꯦ, ꯌꯥꯕ ꯀꯧꯕ ꯂꯩꯇꯦ꯫" "ꯍꯟꯗꯛꯇꯤ ꯃꯥ ꯅꯝꯗꯅ ꯄꯨꯔꯛꯎ꯫ ꯃꯥ ꯌꯥꯗ ꯂꯥꯛꯇꯕꯒ ꯌꯥꯔꯣꯏ꯫ ꯃꯥ ꯂꯨꯍꯣꯡꯊꯣꯛꯄꯤꯔꯗꯧꯅꯤ ꯍꯟꯗꯛꯇꯤ ꯃꯥ꯫" "ꯍꯣꯏ, ꯍꯣꯏ, ꯏꯗꯣꯝꯆꯥ, ꯑꯩ ꯅꯝꯗꯅ ꯄꯨꯔꯛꯀꯦ꯫ ꯈꯪꯗ꯭ꯔꯦꯗ ꯇꯧꯔꯤꯁꯦ, ꯌꯨꯝꯕꯨ ꯃꯆꯥꯅꯨꯄꯤꯗꯨꯅꯒ ꯁꯦꯝꯖꯤꯟꯈ꯭ꯔꯕ ꯀꯩꯅꯣ, ꯈꯜꯂꯤ ꯈꯨꯈꯠꯇꯨꯒ꯫ ꯆꯠꯂꯦ, ꯆꯠꯂꯦ ꯑꯩ꯫" ꯃꯁꯤ ꯍꯥꯏꯔꯒ ꯕꯣꯒꯦꯟ ꯆꯠꯈ꯭ꯔꯦ꯫ ꯀꯩꯅꯣ ꯃꯥꯅ ꯍꯧꯖꯤꯛ ꯍꯥꯏꯔꯝꯃꯤ ꯃꯌꯥꯝꯗꯨꯅ? ꯊꯕꯛ ꯁꯨꯐꯝꯗꯅꯤ꯫ ꯊꯕꯛ ꯁꯨꯕ ꯂꯣꯏꯔꯗꯨꯅ ꯃꯌꯥꯝꯗꯨ ꯈꯨꯠꯂꯥꯏ ꯂꯣꯏꯁꯤꯟꯅꯔꯤ꯫ ꯄꯣꯔꯩꯗꯤ ꯃꯣꯏꯅ ꯁꯥꯔꯤꯕ ꯌꯨꯝ ꯑꯗꯨꯒꯤ ꯌꯨꯝꯐꯝ ꯑꯗꯨꯗ ꯈꯣꯡꯒ꯭ꯔꯥꯏ ꯆꯜꯂꯒ ꯐꯝꯂꯤ꯫ ꯇꯥꯟꯖꯥꯗꯨꯗ ꯂꯩꯁꯦꯝꯕꯤ ꯆꯥ ꯑꯃꯗꯤ ꯑꯆꯥꯄꯣꯠ ꯈꯔ ꯃꯌꯥꯝ ꯆꯥꯅꯕꯅꯤ ꯍꯥꯏꯗꯨꯅ ꯄꯨꯊꯣꯛꯇꯨꯅ ꯊꯣꯔꯛꯏ꯫ ꯃꯌꯥꯝ ꯂꯩꯔꯤꯕ ꯑꯗꯣꯝꯗꯗꯤ ꯄꯨꯗꯗꯨꯅ ꯄꯣꯔꯩꯅ ꯐꯝꯂꯤꯕ ꯑꯗꯨꯗ ꯄꯨꯗꯨꯅ ꯂꯥꯛꯏ꯫ ꯑꯆꯥꯄꯣꯠꯇꯨ ꯄꯣꯔꯩꯒꯤ ꯅꯥꯛꯇ ꯊꯝꯂꯒ ꯃꯥꯁꯨ ꯄꯣꯔꯩꯅ ꯐꯝꯂꯤꯕꯗꯨꯗ ꯈꯔ ꯅꯛꯁꯤꯟꯅ ꯀꯤꯠ ꯍꯦꯛꯇ ꯐꯝꯊꯩ꯫ ꯄꯣꯔꯩ ꯍꯩꯅꯗ꯭ꯔꯗꯨꯅ ꯈꯔ ꯈꯖꯤꯛ ꯆꯠꯊꯣꯛꯆꯩ꯫ ꯂꯩꯁꯦꯝꯕꯤ ꯃꯌꯥꯝ ꯇꯥꯅꯕ, "ꯃꯌꯥꯝ ꯆꯥ ꯊꯛꯂꯁꯤ ꯂꯥꯛꯅꯔꯣ꯫" ꯄꯣꯔꯩꯗ ꯑꯃꯨꯛ ꯑꯣꯟꯁꯤꯟꯗꯨꯅ, "ꯇꯥ ꯄꯣꯔꯩ, ꯆꯥ ꯊꯛꯑꯣ꯫" ꯄꯣꯔꯩ ꯃꯉꯛꯇꯃꯛ ꯅꯣꯝꯃꯤ, ꯋꯥꯗꯤ ꯉꯥꯡꯗꯦ꯫ ꯂꯩꯁꯦꯝꯕꯤꯒꯤ ꯃꯄꯥ ꯇꯣꯃꯥꯅ, "ꯏꯆꯥꯊꯣꯏ, ꯆꯥꯗꯣ ꯁꯤꯗ ꯑꯣꯏꯅ ꯄꯨꯔꯛꯎꯗꯅ꯫" "ꯕꯥꯖꯤ, ꯁꯤꯗ ꯑꯗꯨꯝ ꯂꯥꯛꯆꯅꯤ꯫ ꯂꯥꯛꯄ ꯇꯜꯂꯗꯤ ꯆꯥꯖꯗ꯭ꯔꯦꯗꯅ꯫" "ꯉꯥꯡꯅꯕꯒ ꯉꯝꯕꯖꯥꯠ ꯅꯠꯇꯦꯗ꯫ ꯆꯠꯂꯣ, ꯆꯠꯂꯣ, ꯑꯉꯥꯡꯁꯥ꯫ ꯅꯆꯟꯅꯨꯄꯤꯅ ꯆꯥ ꯄꯨꯊꯣꯔꯛꯑꯦ꯫ ꯊꯛꯎꯔꯣ, ꯊꯛꯎꯔꯣ꯫" ꯃꯌꯥꯝꯗꯨꯁꯨ ꯀꯧꯅ ꯀꯧꯅꯗꯅ ꯂꯥꯛꯅꯔꯦ꯫ ꯃꯥꯒꯤ ꯃꯥꯒꯤ ꯆꯥ ꯑꯃꯃꯝ ꯄꯥꯏꯅꯗꯨꯅ ꯊꯛꯅꯔꯤ꯫ ꯄꯣꯔꯩ ꯈꯣꯏꯅ ꯁꯥꯔꯤꯕ ꯌꯨꯝꯁꯤ ꯂꯩꯁꯦꯝꯕꯤ ꯍꯣꯏꯒꯤꯅꯤ꯫ ꯇꯣꯃꯥ ꯂꯩꯀꯥꯏꯁꯤꯗ ꯄꯨꯛꯆꯦꯜ ꯆꯥꯎꯕꯗ ꯃꯌꯥꯝꯅ ꯃꯁꯛ ꯈꯪꯕ ꯃꯤꯅꯤ꯫ ꯂꯧꯌꯥꯝ ꯆꯥꯕ, ꯃꯔꯧ ꯃꯁꯤꯡ ꯃꯔꯥꯡ ꯀꯥꯏꯅ ꯂꯩꯕꯅ ꯅꯨꯡꯉꯥꯏ ꯌꯥꯏꯐꯕ ꯏꯃꯨꯡ ꯑꯃ ꯍꯥꯏꯕꯗꯨ ꯑꯣꯏ꯫ ꯂꯩꯁꯦꯝꯕꯤ ꯃꯥꯒꯤ ꯑꯃꯠꯇ ꯌꯥꯎꯖꯕꯤ ꯃꯆꯥꯅꯨꯄꯤꯅꯤ꯫ ꯃꯔꯝꯗꯨꯅ ꯃꯥꯅ ꯍꯥꯏꯔꯤ ꯃꯈꯩ ꯇꯧꯍꯜꯂꯤ꯫ ꯉꯥꯡꯅꯤ ꯉꯥꯡꯉꯣꯏ ꯈꯪꯗꯕ ꯃꯥꯒꯤ ꯃꯆꯠꯅꯤ꯫ ꯆꯥ ꯊꯛꯅ ꯊꯛꯅ ꯑꯃꯨꯕꯅ ꯂꯩꯁꯦꯝꯕꯤꯗ ꯌꯦꯡꯗꯨꯅ, "ꯀꯔꯤꯅꯣ ꯏꯕꯦꯝꯃ, ꯑꯁꯨꯛ ꯌꯥꯝ ꯍꯥꯡꯉꯤꯁꯤꯗ ꯐꯝꯗꯗꯅ ꯆꯤꯟꯈ꯭ꯔꯕꯗꯨꯗ ꯆꯪꯁꯤꯜꯂ ꯐꯝꯃꯤꯗꯨꯕꯣ?" "ꯀꯔꯤꯅꯣ ꯃꯨꯊꯤ, ꯅꯊꯧꯔꯥ, ꯀꯨꯁꯤ?" ꯂꯩꯁꯦꯝꯕꯤꯒꯤ ꯍꯥꯏꯔꯛꯂꯤꯕ ꯋꯥꯗꯨ ꯇꯥꯕꯗ ꯃꯌꯥꯝꯗꯨ ꯅꯣꯛꯏ꯫ ꯃꯐꯝꯁꯤꯗ ꯊꯕꯛ ꯀꯨꯏꯅ ꯁꯨꯔꯛꯄꯒꯤ ꯍꯧꯅꯕꯤ ꯃꯌꯥꯝꯗꯨ ꯀꯔꯤꯁꯨ ꯀꯣꯏꯅꯗ꯭ꯔꯕꯅꯤ꯫ ꯑꯃꯨꯕꯅ, "ꯑꯩꯒꯤ ꯃꯤꯡꯁꯦ ꯑꯃꯨꯕ ꯍꯥꯏꯕꯅꯤ, ꯃꯨꯊꯤ ꯍꯥꯏꯕ ꯅꯠꯇꯦꯅꯦ ꯆꯤꯡꯒꯟꯕꯤ꯫" ꯌꯨꯝꯐꯝꯗꯩ ꯂꯩꯇꯨꯝ ꯑꯃ ꯂꯧꯈꯠꯂꯒ, "ꯆꯤꯡꯒꯟꯕꯤ ꯀꯥꯏꯅ ꯅꯪ ꯂꯩꯇꯨꯝꯁꯦ ꯅꯃꯥꯏꯗ ꯊꯣꯝꯍꯧꯔ ꯅ?" "ꯏꯆꯥ ꯊꯣꯏꯕꯤ, ꯅꯕꯨꯡꯗ ꯑꯗꯨꯃꯥꯏꯅ ꯇꯧꯅꯤ ꯅꯪꯕꯣ?" "ꯕꯥꯖꯤ, ꯃꯥꯅ ꯈꯠꯅ ꯍꯧꯔꯛꯏꯅꯦ꯫" "ꯅꯕꯨꯡꯅ ꯅꯨꯡꯁꯤꯗꯅ ꯂꯛꯅꯔꯤꯅꯤ꯫ ꯊꯝꯃꯣ, ꯊꯝꯃꯣ ꯂꯩꯇꯨꯝꯗꯣ꯫" ꯄꯣꯔꯩꯒꯤ ꯅꯥꯀꯟꯗ ꯐꯝꯂꯤꯕ ꯈꯥꯝꯕꯤꯅ, "ꯀꯔꯤ ꯇꯧꯔꯦ ꯄꯣꯔꯩ? ꯀꯩꯝ ꯆꯥꯗ꯭ꯔꯗꯤ?" ꯑꯃꯨꯕꯗ ꯂꯩꯇꯨꯝꯅ ꯊꯣꯝꯗꯣꯏꯅꯤ ꯍꯥꯏꯗꯅ ꯊꯥꯡꯒꯠꯂꯤꯕ ꯃꯈꯨꯠ ꯑꯗꯨ ꯊꯥꯡꯒꯠ ꯊꯥꯡꯒꯠ ꯄꯣꯔꯩꯗ ꯁꯠ ꯌꯦꯡꯂꯛꯏ꯫ ꯀꯔꯤꯃꯠꯇ ꯆꯥꯗꯅ ꯂꯩꯔꯝꯕꯗꯨꯗ ꯄꯥꯏꯔꯝꯕ ꯂꯩꯇꯨꯝꯗꯨ ꯂꯪꯊꯣꯛꯈ꯭ꯔꯒ ꯂꯩꯁꯦꯝꯕꯤꯅ, "ꯀꯩꯗꯧꯔꯤ ꯇꯥ ꯄꯣꯔꯩ, ꯀꯩꯝ ꯆꯥꯗ꯭ꯔꯗꯤ?" ꯑꯃꯨꯛꯁꯨ ꯃꯆꯤꯟꯗ ꯂꯣꯟꯅ ꯁꯣꯜꯂꯤ꯫ "ꯑꯩꯅꯗꯤ ꯃꯥꯅ ꯆꯥꯅꯕꯅꯦ ꯍꯥꯏꯗꯅ ꯋꯥꯅ ꯁꯦꯝꯖꯔꯒ, ꯑꯗꯨꯒ ꯆꯥꯁꯨ ꯆꯥꯗꯦ꯫" "ꯀꯩꯁꯨꯝ ꯇꯧꯗꯦꯗ, ꯏꯁꯥꯁꯦ ꯈꯤꯇꯪ ꯅꯨꯡꯉꯥꯏꯇꯕ꯫" "ꯅꯁꯥ ꯅꯨꯡꯉꯥꯏꯇꯦ ꯍꯥꯏꯕ?" ꯃꯁꯤ ꯍꯥꯏꯔꯝꯂꯒ ꯂꯩꯁꯦꯝꯕꯤꯒꯤ ꯇꯥꯊꯣꯠꯂꯕꯤ ꯈꯨꯠꯁꯥ ꯑꯗꯨꯅ ꯄꯣꯔꯩꯒꯤ ꯂꯥꯏꯕꯛꯇ ꯊꯝꯂꯛꯏ꯫ ꯇꯧꯔꯛꯏꯕ ꯃꯇꯧꯗꯨ ꯄꯣꯔꯩꯗꯤ ꯍꯩꯅꯗ꯭ꯔꯕꯅꯤ, ꯑꯗꯨꯕꯨ ꯃꯥꯁꯨ ꯀꯩꯁꯨꯝꯗꯤ ꯍꯥꯏꯔꯨꯕ ꯇꯧꯗꯦ꯫ "ꯇꯥ ꯄꯣꯔꯦ, ꯅꯪ ꯀꯩꯁꯨꯝ ꯇꯧꯗꯦ꯫ ꯑꯩꯅ ꯄꯨꯔꯛꯏꯁꯦ ꯆꯥꯅꯤꯡꯗꯕꯩꯔꯥ?" ꯑꯣꯟꯁꯤꯜꯂꯒ ꯃꯈꯥ ꯑꯗꯨꯝ ꯁꯝꯊꯔꯒ ꯂꯩꯔꯅꯤ ꯈꯜꯂ ꯃꯥꯜꯂꯦ꯫ ꯄꯣꯔꯩ ꯆꯥ ꯑꯃ ꯂꯥꯝꯗꯨꯅ ꯈꯔ ꯈꯖꯤꯛ ꯊꯛꯄ ꯍꯧꯏ꯫ "ꯑꯗꯨꯅꯦꯕ꯫ ꯑꯆꯥꯄꯣꯠꯁꯨ ꯆꯥꯎꯋꯣ꯫" "ꯆꯥꯖꯅꯤ, ꯆꯥꯖꯅꯤ꯫ ꯅꯕꯨꯡꯁꯦ ꯃꯀꯣꯛꯀ ꯏꯉꯥꯎ ꯉꯥꯎꯔꯝꯂꯅꯤ ꯅꯪꯅ ꯂꯥꯡꯁꯤꯟꯕꯗ꯫ ꯉꯥꯏꯍꯥꯛꯇ ꯇꯨꯃꯤꯟ ꯂꯩꯌꯨꯁꯦ꯫" ꯄꯣꯔꯩꯗ ꯑꯃꯨꯛ ꯌꯦꯡꯗꯨꯅ, "ꯅꯁꯥꯗꯨ ꯅꯨꯡꯉꯥꯏꯇ꯭ꯔꯕꯗꯤ ꯄꯣꯊꯥꯔꯒ ꯂꯩꯌꯨ ꯌꯥꯗ꯭ꯔꯣ ꯅꯪꯕꯣ? ꯑꯗꯨꯒ ꯅꯪꯅ ꯌꯨꯝꯗꯁꯨ ꯁꯨꯡꯆꯠ ꯆꯠꯇꯦ꯫ ꯅꯠꯇꯦ, ꯅꯪꯒꯤꯁꯤ ꯌꯨꯝꯒ ꯁꯥꯎꯅꯔꯒ ꯊꯣꯔꯛꯏꯔꯅꯦ?" ꯂꯩꯁꯦꯝꯕꯤꯅ ꯃꯔꯛ ꯐꯠ ꯊꯠꯇꯨꯅ, "ꯌꯥꯔꯣꯏ, ꯌꯥꯔꯣꯏ ꯆꯠꯄ꯫ ꯁꯤꯗ ꯑꯗꯨꯝ ꯂꯩꯗꯧꯅꯤ꯫" "ꯃꯁꯤꯗꯤ ꯏꯌꯥꯎꯗꯤ ꯍꯦꯛ ꯌꯥꯎꯗꯅ꯫ ꯆꯠꯂꯨ, ꯀꯣꯜ ꯂꯤꯛꯁꯤꯡꯁꯦ ꯄꯨꯁꯤꯟꯈ꯭ꯔꯣ ꯆꯠꯂꯨ꯫ ꯅꯕꯨꯡꯁꯤꯡꯁꯦ ꯆꯥꯕ ꯂꯣꯏꯔ ꯃꯥꯜꯂꯦ꯫" "ꯀꯩꯁꯨꯝ ꯇꯧꯗꯦꯗ ꯃꯥꯃ꯫ ꯊꯕꯛꯁꯤꯃ ꯅꯤꯡꯊꯤꯖꯅ ꯂꯣꯏꯁꯤꯜꯂꯝꯂꯒ ꯆꯠꯂꯒꯦ ꯇꯧꯕꯅꯦ꯫" "ꯍꯣꯏꯅꯦ, ꯑꯗꯨꯁꯨ ꯌꯥꯏ꯫ ꯑꯗꯨꯗ ꯌꯨꯝꯒꯤ ꯑꯍꯜ ꯂꯃꯟꯁꯤꯡꯗꯨ ꯄꯥꯈꯠꯅꯔꯝꯒꯅꯤ ꯍꯥꯏꯕꯅꯤꯗ꯫ ꯅꯣꯡ ꯐꯥꯗꯣꯛꯇꯁꯨ ꯆꯠꯂꯨꯅꯦ ꯅꯪꯕꯣ꯫" "ꯍꯣꯏ ꯃꯥꯃ꯫" ꯑꯁꯨꯝꯅ ꯅꯨꯃꯤꯠ ꯅꯤꯅꯤ ꯍꯨꯝꯅꯤ ꯑꯃꯁꯨ ꯍꯧꯈ꯭ꯔꯦ꯫ ꯃꯦꯂꯩ ꯃꯇꯥ ꯊꯣꯏꯕꯤꯆꯥ ꯍꯣꯏꯗ ꯂꯥꯛꯏ꯫ ꯆꯪꯂꯛꯄꯗ ꯊꯣꯏꯕꯤꯆꯥꯒꯤ ꯃꯃꯥ ꯆꯥꯎꯕꯤ ꯊꯦꯡꯅꯩ꯫ "ꯃꯦꯂꯩ, ꯅꯪ ꯂꯥꯛꯏꯔꯥ?" "ꯍꯣꯏ ꯏꯅꯦ, ꯊꯣꯏꯕꯤꯆꯥ ꯀꯥꯏꯗ ꯂꯩꯒꯦ ꯏꯅꯦ?" "ꯆꯪꯉꯨ ꯆꯪꯉꯨ, ꯃꯥꯒꯤ ꯀꯥꯗ ꯂꯩꯈꯤꯕꯅꯤ꯫" ꯃꯦꯂꯩ ꯆꯪꯈꯤꯒꯦ ꯇꯧꯕꯒ, "ꯉꯥꯏꯈꯣ ꯃꯦꯂꯩ, ꯃꯥꯅ ꯍꯟꯗꯛ ꯃꯔꯛ ꯆꯥꯎ ꯊꯛꯎ ꯌꯥꯔꯛꯇ꯭ꯔꯤꯕ꯫ ꯍꯪꯉꯁꯨ ꯀꯩꯁꯨ ꯇꯧꯗꯦꯗ ꯈꯨꯝꯃꯤ꯫ ꯅꯪꯕꯨ ꯃꯔꯝꯒ ꯈꯪ ꯂꯥꯛꯄ꯭ꯔꯣ?" ꯃꯦꯂꯩ ꯃꯥꯗꯤ ꯈꯪꯂꯤ, ꯑꯗꯨꯕꯨ, "ꯑꯩꯁꯨ ꯈꯪꯗꯤꯌꯦ ꯏꯅꯦ, ꯑꯗꯣ ꯑꯩ ꯍꯪꯂꯒ ꯌꯦꯡꯒꯦ꯫" "ꯈꯪꯗ꯭ꯔꯦꯗ ꯃꯦꯂꯩ, ꯑꯩꯁꯦ ꯃꯥꯒꯤ ꯈꯟꯕꯗꯅꯦ ꯆꯠꯊꯣꯛꯄꯒ ꯉꯝꯗ꯭ꯔꯦ ꯇꯧꯔꯤꯁꯤ꯫ ꯃꯕꯨꯡꯅ ꯑꯃꯨꯛ ꯊꯦꯝꯃꯤ ꯌꯥꯗꯦ, ꯃꯄꯥꯅ ꯑꯃꯨꯛ ꯊꯦꯝꯃꯤ ꯌꯥꯗꯦ꯫ ꯆꯥꯕꯣꯏ ꯆꯥꯗꯕꯣꯏ ꯅꯪ ꯑꯝꯇ ꯆꯪꯉꯨ꯫" "ꯍꯣꯏ ꯏꯅꯦ꯫ ꯑꯗꯣ ꯍꯧꯖꯤꯛꯄꯨ ꯀꯗꯥꯏꯗ ꯆꯠꯇꯣꯏꯅꯣ ꯏꯅꯦꯕꯣ?" "ꯅꯅꯦ ꯃꯂꯥꯒꯤ ꯄꯣꯠꯐꯝꯗꯒꯤꯅꯦ ꯏꯟꯁꯥꯡ ꯅꯥꯄꯤ ꯈꯤꯇ ꯂꯩꯔꯨꯒꯦ ꯇꯧꯕꯅꯤ꯫ ꯆꯪꯉꯨ, ꯆꯪꯉꯨ꯫" ꯃꯁꯤ ꯍꯥꯏꯔꯝꯂꯒ ꯆꯥꯎꯕꯤꯁꯨ ꯊꯣꯛꯈ꯭ꯔꯦ꯫ ꯃꯦꯂꯩꯁꯨ ꯏꯃꯨꯡ ꯆꯪꯂꯛꯂꯦ꯫ ꯊꯣꯡꯖꯤꯟꯗ ꯀꯅꯥꯅꯣ ꯍꯥꯏꯅ ꯌꯦꯡꯊꯣꯔꯛꯄꯅꯤ꯫ ꯃꯦꯂꯩ ꯑꯣꯏꯔꯝꯕꯗꯨꯗ ꯍꯤꯞꯂꯝꯕꯗꯒꯤ ꯍꯧꯒꯠꯂꯛꯇꯨꯅ ꯌꯥꯝ ꯏꯪꯅ ꯇꯞꯅ, "ꯀꯩ ꯂꯩꯔꯒꯦ? ꯅꯪ ꯂꯥꯛꯏꯕꯣ? ꯆꯪꯉꯣ꯫" ꯃꯦꯂꯩ ꯆꯪꯁꯤꯜꯂꯛꯇꯨꯅ, "ꯂꯥꯛꯄꯒ ꯌꯥꯗ꯭ꯔꯣ ꯍꯥꯏꯁꯦ?" "ꯌꯥꯏꯗ, ꯁꯤꯗ ꯐꯝꯃꯣ꯫" ꯃꯦꯂꯩ ꯐꯝꯊꯩ, ꯑꯗꯨꯒ, "ꯆꯥꯛꯀ ꯆꯥꯗꯦ ꯍꯥꯏꯁꯤꯅ ꯀꯃꯥꯏ ꯇꯧꯕꯅꯣ? ꯁꯤꯔꯒꯦ ꯍꯥꯏꯔꯣ ꯅꯪ?" "ꯆꯥꯏꯗ, ꯀꯅꯥꯅ ꯍꯥꯏꯅꯣ ꯆꯥꯗꯦꯅ? ꯑꯩꯁꯨ ꯐꯤ ꯁꯥꯔꯤꯉꯩꯗ ꯅꯣꯏꯗ ꯉꯥꯛꯇ ꯂꯥꯛꯄ ꯁꯪꯗꯦ꯫ ꯅꯪꯁꯨ ꯂꯥꯛꯄ ꯇꯧꯗꯦ, ꯃꯄꯥꯟ ꯐꯪꯉꯦ ꯊꯣꯛꯇꯦ, ꯑꯗꯨꯒꯤ ꯍꯧꯒꯦꯅ ꯂꯥꯛꯏꯅꯦ꯫" "ꯑꯩ ꯊꯣꯛꯅꯤꯡꯗꯦꯗ ꯃꯦꯂꯩ꯫" "ꯉꯥꯎꯁꯤꯟꯅꯅꯨ ꯅꯨꯄꯤ, ꯂꯥꯛꯑꯣ, ꯏꯁꯤꯡ ꯁꯣꯛꯎꯁꯤ ꯂꯥꯛꯑꯣ꯫" "ꯑꯩ ꯊꯣꯛꯅꯤꯡꯗꯦ ꯍꯥꯏꯕꯅꯦ꯫" "ꯌꯥꯔꯣꯏ, ꯌꯥꯔꯣꯏ, ꯃꯄꯥꯟ ꯊꯣꯛꯁꯤ ꯂꯥꯛꯑꯣ꯫" ꯃꯁꯤ ꯍꯥꯏꯔꯒ ꯃꯦꯂꯩꯅ ꯃꯈꯨꯠ ꯄꯥꯏꯗꯨꯅ ꯆꯤꯡꯈꯠꯂꯤ꯫ ꯃꯦꯂꯩꯅ ꯅꯝꯗꯅ ꯊꯣꯏꯕꯤꯆꯥꯕꯨ ꯄꯨꯊꯣꯔꯛꯏ꯫ ꯏꯁꯤꯡ ꯁꯣꯛꯅꯕ ꯄꯨꯟ ꯑꯃꯃꯝ ꯄꯥꯏꯗꯨꯅ ꯏꯁꯤꯡ ꯁꯣꯛꯄ ꯂꯥꯛꯂꯦ꯫ ꯏꯁꯤꯡ ꯁꯣꯛꯂꯨꯔꯒ ꯀꯥꯈꯠꯂꯛꯄꯅꯤ꯫ ꯑꯉꯛꯄꯅꯤ꯫ ꯂꯥꯏꯅ ꯏꯟꯁꯤꯟꯕꯒ ꯆꯞ ꯃꯥꯟꯅꯈ꯭ꯔꯦ꯫ ꯀꯔꯤꯕꯨ ꯁꯤꯜꯂꯤꯕ ꯇꯥꯏꯕꯪ ꯃꯄꯨ ꯃꯥꯅ? ꯅꯍꯥꯟ ꯃꯈꯩ ꯃꯌꯨꯝꯗ ꯍꯟꯁꯤ ꯌꯥꯗꯕ ꯄꯣꯔꯩ ꯕꯣꯒꯦꯟꯅ ꯅꯝꯗꯅ ꯄꯨꯔꯛꯄꯅꯤ꯫ ꯎꯏ, ꯅꯨꯄꯤ ꯑꯅꯤꯗꯨꯅ ꯂꯥꯛꯂꯤꯕꯗꯣ꯫ ꯊꯣꯏꯕꯤꯆꯥ ꯍꯔꯥꯎꯁꯤꯔꯥ, ꯍꯔꯥꯎꯒꯨꯝꯁꯤꯔꯥ, ꯇꯧꯐꯝ ꯈꯪꯗꯦ꯫ ꯃꯤꯍꯨꯟꯁꯨ ꯀꯟꯅ ꯆꯣꯡꯈꯠꯂꯛꯏ꯫ "ꯑꯁꯤꯕꯨ ꯇꯥ ꯄꯣꯏꯔꯩ ꯅꯠꯇ꯭ꯔꯣ?" "ꯃꯥꯜꯂꯦ꯫" ꯁꯣꯝꯗꯅ ꯕꯣꯒꯦꯟꯅ, "ꯀꯔꯤꯅꯣ ꯑꯃꯨꯛ ꯇꯞꯊꯍꯧꯔꯤꯗꯨꯅ? ꯅꯈꯣꯡꯗꯣ ꯄ꯭ꯔꯞ ꯄ꯭ꯔꯞ ꯊꯥꯡꯉꯨ꯫ ꯅꯪꯕꯨ ꯌꯨꯝꯀꯗꯣ ꯌꯧꯅꯤꯡꯗ꯭ꯔꯕꯣ? ꯑꯁꯣꯝꯗꯅ ꯅꯪ ꯂꯥꯛꯀꯅꯦꯅ ꯉꯥꯏ ꯉꯝꯃꯝꯃꯔꯣꯏ꯫" "ꯇꯥ ꯕꯣꯒꯦꯟ ꯍꯥꯟꯅ ꯆꯠꯄꯤꯔꯝꯃꯣ, ꯑꯩ ꯉꯥꯛꯇꯪ ꯂꯩꯍꯧꯈꯤꯒꯦ꯫" "ꯉꯥꯎꯔꯕꯣ ꯅꯪꯕꯣ? ꯃꯗꯨ ꯌꯥꯔꯣꯏꯅꯦ꯫ ꯄ꯭ꯔꯞ ꯄ꯭ꯔꯞ ꯂꯥꯛꯑꯣ, ꯆꯠꯁꯤꯁꯦ꯫" ꯃꯁꯤ ꯍꯥꯏꯗꯨꯅ ꯃꯈꯨꯠ ꯆꯤꯡꯗꯨꯅ ꯂꯥꯛꯏ꯫ ꯈꯣꯡꯅꯥꯡ ꯃꯌꯥ ꯌꯧꯔꯛꯄꯗ ꯈꯣꯡꯅꯥꯡ ꯃꯔꯨꯝ ꯑꯗꯨꯗ ꯑꯃꯨꯛ ꯆꯪꯁꯤꯟꯈꯤ꯫ ꯃꯁꯤ ꯄꯨꯝꯅꯃꯛ ꯊꯣꯏꯕꯤꯆꯥꯕꯨ ꯊꯩꯅ ꯆꯠꯄ ꯉꯝꯗꯕꯒꯤ ꯑꯣꯏꯔ ꯃꯥꯜꯂꯦ꯫ "ꯀꯔꯤ ꯑꯃꯨꯛ ꯇꯧꯔꯒꯦ ꯄꯣꯔꯩ? ꯑꯗꯨꯗ ꯑꯃꯨꯛ ꯂꯩꯁꯤꯜꯂ ꯂꯩꯈ꯭ꯔꯤꯗꯨꯕꯣ?" "ꯇꯥ ꯕꯣꯒꯦꯟ, ꯑꯗꯨꯝ ꯆꯠꯄꯤꯔꯝꯃꯣ꯫ ꯑꯩ ꯑꯗꯨꯝ ꯇꯞꯅ ꯂꯥꯛꯑꯒꯦꯕ꯫" "ꯑꯁ, ꯄꯣꯏꯔꯩ, ꯅꯪꯁꯤꯗꯤ ꯑꯉꯥꯡ ꯃꯆꯥꯒ ꯆꯞ ꯃꯥꯟꯅꯩꯕꯣ꯫" ꯃꯁꯤ ꯍꯥꯏꯗꯨꯅ ꯑꯃꯨꯛꯁꯨ ꯃꯈꯨꯠ ꯄꯥꯏꯗꯨꯅ ꯆꯤꯡꯊꯣꯔꯛꯂꯦ꯫ ꯎꯏ ꯑꯅꯤꯗꯨꯁꯨ ꯉꯁꯥꯏꯗꯒꯤ ꯇꯧꯔꯤꯕ ꯃꯌꯥꯝꯗꯣ꯫ ꯑꯁꯨꯝ ꯑꯁꯨꯝ ꯂꯥꯛꯄꯅ ꯌꯧꯁꯤꯜꯂꯛꯂꯦ ꯑꯅꯤꯃꯛ꯫ ꯄꯣꯔꯩꯗꯤ ꯃꯃꯥꯏꯗꯨ ꯂꯨꯞꯊꯗꯨꯅ ꯑꯗꯨꯝ ꯆꯠꯂꯤ꯫ ꯃꯦꯂꯩꯅ ꯅꯣꯛꯃꯤ ꯅꯣꯛꯃꯤ ꯇꯧꯗꯨꯅ, "ꯇꯥ ꯄꯣꯔꯩ, ꯉꯍꯥꯟꯈꯩ ꯎꯗꯦ, ꯀꯥꯏ ꯆꯠꯂꯨꯏꯅꯣ?" ꯄꯣꯔꯩ ꯃꯃꯥꯏ ꯑꯗꯨ ꯃꯈꯥꯗ ꯑꯗꯨꯝ ꯂꯨꯞꯊꯩ꯫ ꯑꯗꯨꯒ ꯃꯇꯨꯡꯂꯣꯝꯗ ꯃꯈꯨꯠ ꯊꯤꯟꯗꯨꯅ, "ꯑꯁꯤꯒꯤ ꯈꯨꯟ ꯊꯪꯅꯕꯗ꯫" "ꯋꯥꯈꯜ ꯈꯔꯗꯤ ꯈꯟꯕ ꯌꯥꯕꯅꯤꯀꯣ ꯅꯪ꯫ ꯅꯨꯄꯥ ꯌꯥꯝ ꯊꯣꯛꯇꯦ ꯅꯪ꯫" ꯋꯥꯍꯩꯁꯤꯒꯤ ꯄꯥꯎꯈꯨꯝ ꯄꯤꯕ ꯇꯧꯗꯅ ꯕꯣꯒꯦꯟꯒꯤ ꯃꯥꯡ ꯊꯥꯗꯨꯅ ꯆꯠꯈ꯭ꯔꯦ꯫ "ꯀꯔꯤ ꯑꯉꯥꯡꯅꯣꯅꯦ ꯁꯤꯕꯣ? ꯍꯩ, ꯉꯥꯏꯈꯣꯅꯦ ꯅꯪꯕꯣ!" ꯃꯁꯤ ꯍꯥꯏꯔꯒ ꯇꯥꯟꯅꯈꯤ꯫ ꯄꯣꯔꯩ ꯃꯥꯒꯤ ꯃꯐꯝꯗ, ꯊꯣꯏꯕꯤꯆꯥ ꯋꯥꯈꯜ ꯍꯣꯡꯂꯦ꯫ ꯅꯨꯄꯤ ꯃꯥꯒꯤ ꯊꯃꯣꯏꯗ, ꯅꯨꯄꯥ ꯃꯥꯒꯤ ꯃꯃꯤ ꯇꯥꯈ꯭ꯔꯦ꯫ ꯃꯥ ꯍꯧꯖꯤꯛꯐꯥꯎ ꯈꯪꯗ꯭ꯔꯤ꯫ ꯃꯥꯅ ꯈꯪꯂꯤꯕ ꯍꯥꯏꯕꯨ ꯊꯣꯏꯕꯤꯆꯥ ꯃꯥꯅ ꯄꯣꯔꯩꯕꯨ ꯍꯩꯅꯗꯦ, ꯃꯥꯕꯨ ꯎꯅꯤꯡꯗꯦ, ꯃꯁꯤ ꯈꯛꯇꯅꯤ ꯈꯪꯕ꯫ ꯃꯔꯝꯁꯤ ꯂꯩꯕꯅ ꯄꯥꯝꯗꯕ ꯃꯐꯝꯗ ꯀꯔꯝꯅꯗꯤ ꯅꯨꯄꯥ ꯊꯣꯛꯂꯨꯅꯤ? ꯐꯥꯖꯤꯟꯗꯨꯅ ꯊꯝꯂꯨꯕ ꯄꯤꯔꯥꯡ ꯂꯦꯞꯄ ꯂꯩꯇꯅ ꯁꯤꯟꯊꯔꯛꯏ꯫ ꯏꯁꯤꯡ ꯌꯥꯎꯔꯤꯕ ꯄꯨꯟ ꯑꯗꯨ ꯃꯈꯥꯗ ꯊꯝꯗꯨꯅ ꯈꯨꯔꯨ ꯈꯨꯗꯛ ꯐꯝꯗꯨꯅ ꯃꯃꯥꯏ ꯑꯗꯨ ꯎꯞꯁꯤꯟꯗꯨꯅ ꯂꯝꯕꯤ ꯃꯌꯥꯏ ꯑꯗꯨꯗ ꯀꯞꯂꯤ꯫ ꯃꯇꯧꯗꯨꯗ ꯃꯦꯂꯩꯅ, "ꯀꯩꯅꯣ ꯏꯇꯥ ꯅꯪ ꯇꯧꯏꯗꯨꯕꯣ? ꯃꯤ ꯂꯣꯏ ꯌꯦꯡꯅꯔꯛꯑꯅꯤꯕ꯫ ꯂꯥꯛꯑꯣ, ꯌꯨꯝ ꯆꯠꯁꯦ, ꯍꯧꯒꯠꯂꯣꯁꯦ, ꯐꯖꯗꯦꯕ, ꯂꯥꯛꯑꯣꯁꯦ꯫" "ꯃꯥꯅ ꯑꯩꯕꯨ ꯌꯥꯝ ꯋꯥꯔꯧꯈ꯭ꯔꯕꯅꯦ꯫ ꯃꯔꯥꯜ ꯂꯩꯖꯗꯕ ꯃꯥꯕꯨ ꯋꯥꯈꯜ ꯊꯦꯟꯕ ꯑꯩꯅ ꯃꯌꯥꯝ ꯃꯥꯡꯗ ꯐꯨꯍꯟꯈꯤꯕꯅꯦ꯫ ꯃꯔꯥꯜ ꯂꯩꯖꯗꯕ ꯃꯥꯕꯨ ꯑꯩꯒꯤ ꯉꯥꯏꯍꯥꯛꯀꯤ ꯑꯁꯥꯎꯕꯅ ꯆꯝꯖꯔꯕ ꯃꯥꯒꯤ ꯃꯃꯥꯏꯗꯁꯨ ꯑꯩꯅ ꯊꯥꯕꯤꯈꯤꯕꯅꯦ꯫ ꯑꯩꯁꯦ ꯌꯥꯝ ꯐꯠꯇꯕ ꯃꯤꯅꯦ꯫ ꯑꯩ ꯃꯐꯝꯗ ꯌꯥꯝ ꯂꯥꯟꯈ꯭ꯔꯦ ꯃꯦꯂꯩ, ꯑꯩ ꯌꯥꯝ ꯂꯥꯟꯈ꯭ꯔꯦ꯫" "ꯑꯗꯨꯒꯤꯕꯨ ꯀꯩꯁꯨꯝ ꯈꯜꯂꯨꯔꯅꯨꯁꯦ꯫ ꯅꯣꯡꯃ ꯊꯦꯡꯅꯔꯒ ꯅꯪꯅ ꯍꯥꯏꯅꯤꯡꯕꯗꯣ ꯂꯣꯏꯅ ꯐꯣꯡꯗꯣꯛꯎꯁꯦ ꯃꯐꯝꯗ꯫ ꯍꯧꯖꯤꯛꯀꯤꯗꯤ ꯆꯠꯂꯁꯦꯕ꯫ ꯃꯤꯅ ꯎꯔꯒ ꯐꯖꯔꯤꯕꯣ ꯁꯤꯕꯣ?" ꯑꯁꯨꯝꯅ ꯃꯦꯂꯩꯅ ꯊꯣꯏꯕꯤꯆꯥꯕꯨ ꯊꯦꯝꯅꯧꯗꯨꯅ ꯄꯨꯔꯛꯂꯦ꯫ ꯁꯣꯝꯗꯅ ꯄꯣꯔꯩ ꯌꯨꯝꯗ ꯍꯜꯂꯛꯄꯒꯤ ꯃꯌꯥꯝꯗꯣ ꯄꯨꯡꯂꯥꯡ ꯂꯥꯡꯉꯤ꯫ ꯅꯨꯃꯤꯗꯥꯡꯅꯤ꯫ ꯃꯍꯧꯁꯥꯒꯨꯝ ꯃꯌꯥꯝ ꯏꯀꯣꯏ ꯀꯣꯏꯅ ꯆꯥꯛ ꯆꯥꯃꯤꯟꯅꯔꯤ꯫ ꯄꯣꯔꯩ ꯌꯨꯝꯗ ꯂꯥꯛꯏ ꯍꯥꯏꯗꯨꯅ ꯉꯥꯁꯨ ꯊꯣꯡꯂꯤ ꯃꯥꯜꯂꯦ꯫ ꯁꯨꯃꯇꯤꯅ, "ꯌꯥꯏꯃ, ꯀꯩ ꯍꯥꯄꯛꯈꯣꯒꯦ?" "ꯌꯥꯔꯅꯤ ꯏꯇꯩꯃ, ꯃꯊꯦꯜ ꯃꯌꯥꯝꯁꯤꯅ ꯆꯥꯐꯝꯕꯨ ꯈꯪꯗ꯭ꯔꯦ꯫" "ꯉꯍꯥꯟ ꯃꯈꯩꯗꯤ ꯁꯨꯃꯥꯏꯅꯒ ꯆꯥꯕ ꯅꯠꯇꯦ꯫ ꯅꯪ ꯂꯥꯛꯑꯦꯅ ꯇꯧꯔꯤꯅꯤ ꯃꯊꯦꯜ ꯃꯌꯥꯝꯁꯦ꯫ ꯑꯗꯨꯅꯅꯦ, ꯈꯔ ꯌꯥꯝ ꯆꯥꯁꯜꯂꯨ꯫" "ꯑꯁ, ꯂꯣꯏꯔꯦ꯫ ꯃꯌꯥꯝꯁꯦ ꯑꯩ ꯂꯣꯏ ꯆꯥꯔꯗꯤ ꯑꯩꯗꯤ ꯁꯤꯔꯅꯤ꯫" "ꯉꯥꯏꯈꯣ ꯌꯥꯏꯃ, ꯀꯩꯒꯤꯅꯣ ꯅꯪꯅ ꯌꯨꯝꯗ ꯍꯜꯂꯛꯅꯤꯡꯗ꯭ꯔꯤꯁꯦ? ꯏꯃꯥꯅ ꯉꯥꯏꯔꯝꯃꯤꯅꯤ ꯍꯪꯒꯦꯅ꯫" "ꯀꯩꯁꯨꯝ ꯇꯧꯗꯦꯕ ꯏꯃꯥ, ꯊꯕꯛꯇꯣ ꯊꯥꯗꯣꯛꯄ ꯌꯥꯗ ꯇꯧꯔꯤꯅꯦ, ꯂꯣꯏꯗꯕꯒꯤ꯫" "ꯊꯕꯛꯇꯣ ꯃꯔꯣꯏꯃꯛ ꯂꯣꯏꯗ꯭ꯔꯗꯤ ꯅꯪ ꯌꯨꯝꯗ ꯄꯨꯟꯁꯤ ꯆꯨꯞꯄ ꯍꯜꯂꯛꯑꯔꯣꯏꯗꯧꯔꯤꯅꯤ ꯍꯥꯏꯁꯤꯗꯤ꯫" "ꯑꯁ, ꯏꯃꯥꯁꯤꯗꯤ꯫" "ꯑꯗꯨꯒ ꯏꯃꯥꯅ ꯅꯪ ꯅꯨꯄꯤ ꯊꯤꯖꯤꯟꯕꯤꯔꯅꯤ꯫" ꯋꯥꯗꯨ ꯇꯥꯕꯗ ꯄꯣꯔꯩ ꯆꯥꯛ ꯍꯥꯒꯦ ꯇꯧꯏ꯫ "ꯍꯩ, ꯍꯟꯗꯛꯇꯤꯅꯦ, ꯆꯥꯛ ꯍꯥꯖꯤꯟꯅꯔꯒ ꯂꯩꯊꯣꯛꯈꯤꯕꯒ ꯌꯥꯔꯣꯏ꯫ ꯋꯥꯁꯦ ꯂꯩꯈꯥꯏ ꯇꯥꯅ ꯉꯥꯡꯅꯗꯧꯅꯤ꯫ ꯀꯅꯥꯅꯣ ꯊꯣꯏꯕꯤꯆꯥ ꯍꯥꯏꯁꯦ? ꯏꯃꯥ ꯆꯠꯂꯒ ꯏꯃꯧ ꯑꯣꯏꯅꯕ ꯍꯦꯛꯇ ꯍꯥꯏꯅꯔꯨꯒꯦ꯫" ꯄꯣꯔꯩ ꯃꯆꯟꯅꯨꯄꯤ ꯊꯣꯏꯅꯨꯗ ꯃꯨꯟꯅ ꯌꯦꯡꯂꯛꯏ꯫ "ꯑꯩ ꯍꯥꯏꯗꯦꯀꯣ꯫" "ꯍꯥꯏ, ꯃꯥꯅ ꯀꯩꯝ ꯍꯥꯏꯗꯦ꯫ ꯅꯆꯟꯅꯨꯄꯤꯗ ꯇꯥꯏꯅꯒꯅꯨ꯫" "ꯌꯥꯔꯣꯏ ꯏꯃꯥ, ꯃꯤ ꯈꯪꯅꯕ ꯂꯩꯕꯅꯦ, ꯑꯃꯨꯛ ꯆꯣꯞꯅꯅꯤ꯫" "ꯑꯗꯨ ꯑꯣꯏꯔꯒꯅ ꯏꯃꯥꯅ ꯏꯃꯧ ꯐꯖꯕꯤ ꯑꯃ ꯊꯤꯔꯒꯦ꯫ ꯏꯄꯥꯝꯂꯣꯝꯒꯤ ꯅꯅꯦ ꯀꯨꯁꯨꯝꯗꯣ ꯉꯍꯥꯟ ꯊꯦꯡꯅꯩ꯫ ꯃꯉꯣꯟꯗꯁꯨ ꯍꯥꯏꯈ꯭ꯔꯕꯅꯤ꯫ ꯑꯃꯗꯤ ꯂꯩꯔꯦ ꯍꯥꯏ꯫ ꯅꯣꯡꯃ ꯏꯃꯥ ꯆꯠꯂꯒ ꯌꯦꯡꯂꯨꯈꯤꯅꯤ꯫ ꯃꯥꯅ ꯍꯥꯏꯕꯗ ꯅꯨꯄꯤꯗꯣ ꯃꯁꯛ ꯃꯇꯧ ꯌꯥꯝ ꯐꯖꯩ, ꯊꯕꯛ ꯏꯪꯈꯥꯡꯁꯨ ꯌꯥꯝ ꯐꯩ ꯍꯥꯏ꯫" "ꯏꯃꯥ, ꯑꯩ ꯂꯨꯍꯣꯡꯕ ꯉꯝꯈꯤꯔꯣꯏꯀꯣ꯫ ꯌꯥꯝ ꯍꯥꯊꯨꯔꯨꯈꯤꯅꯨ꯫ ꯏꯃꯥ ꯍꯣꯏ ꯍꯌꯦꯡ ꯆꯣꯞꯆꯅꯤ꯫" "ꯍꯥꯏ, ꯅꯪꯕꯨ ꯑꯗꯨꯝ ꯍꯥꯏꯅ ꯄꯨꯟꯁꯤ ꯆꯨꯞꯄ ꯂꯩꯔꯒꯦ ꯍꯥꯏꯔꯣ? ꯍꯥ?" "ꯍꯣꯏꯕ ꯏꯃꯥ, ꯑꯗꯣ ꯑꯩ ꯍꯧꯖꯤꯛ ꯐꯥꯎꯒꯤ ꯑꯣꯏꯅꯗꯤ ꯑꯩ ꯂꯨꯍꯣꯡꯕ ꯉꯝꯈꯤꯔꯣꯏꯕ꯫" ꯃꯔꯛ ꯊꯠꯅ ꯏꯕꯣꯆꯧꯕꯅ, "ꯌꯥꯔꯦꯁꯦ ꯏꯃꯥ, ꯋꯥꯗꯣ ꯀꯣꯜꯂꯣ꯫ ꯑꯉꯥꯡꯁꯦ ꯆꯥꯛ ꯍꯥꯟꯅ ꯑꯝꯇ ꯄꯤꯖꯈꯣ꯫ ꯃꯕꯨꯛ ꯊꯟꯗꯕ ꯇꯥꯔꯦ꯫" ꯑꯁꯨꯝꯅ ꯃꯍꯩ ꯃꯍꯩ ꯆꯥꯛ ꯆꯥꯕ ꯇꯣꯛꯅꯈ꯭ꯔꯦ꯫ ꯊꯕꯛ ꯏꯪꯈꯥꯡ ꯂꯣꯏꯁꯤꯟꯅꯗꯨꯅ ꯃꯥꯒꯤ ꯃꯥꯒꯤ ꯀꯥꯗ ꯇꯨꯝꯕ ꯆꯪꯅꯈ꯭ꯔꯦ꯫ ꯄꯣꯔꯩꯗꯤ ꯇꯨꯝꯊꯕ ꯌꯥꯗ꯭ꯔꯦ꯫ ꯃꯄꯥꯜꯗ ꯊꯣꯔꯛꯇꯨꯅ ꯉꯁꯥꯏ ꯊꯦꯡꯅꯈꯤꯕꯗꯨ ꯅꯤꯡꯁꯤꯡꯗꯨꯅ ꯂꯩꯔꯤ꯫ ꯌꯦꯡꯕꯗꯤ ꯌꯦꯡꯅꯤꯡ, ꯌꯦꯡꯖꯕꯗꯤ ꯉꯝꯗ꯫ ꯀꯔꯤꯒꯤꯗꯤ ꯌꯦꯡꯅꯤꯡꯂꯣꯏ, ꯊꯃꯣꯏꯅ ꯑꯍꯥꯟꯕ ꯈꯟꯈꯤꯕꯤ ꯃꯤꯁꯛꯅꯤ꯫ ꯑꯁꯨꯝꯅ ꯃꯇꯝ ꯁꯨꯝ ꯍꯧꯈꯤꯕꯅ ꯅꯨꯃꯤꯠ ꯈꯔꯅꯤꯁꯨ ꯍꯧꯖꯤꯟꯈ꯭ꯔꯦ꯫ ꯁꯣꯝꯗꯁꯨ ꯊꯣꯏꯕꯤꯆꯥ, "ꯀꯔꯤꯒꯤꯅꯣ ꯏꯃꯥꯈꯣꯏꯅ ꯑꯩꯒꯤ ꯋꯥ ꯃꯆꯦꯠ ꯑꯝꯇ ꯇꯥꯗꯅ ꯂꯨꯍꯣꯡꯕ ꯑꯁꯤꯕꯨ ꯌꯥꯊꯣꯛꯑꯝꯃꯤꯁꯤꯕꯣ? ꯌꯦꯡꯉꯣꯏ, ꯅꯨꯄꯥꯗꯣ ꯐꯈ꯭ꯔꯕ꯫ ꯍꯌꯦꯡꯋꯥꯏ ꯏꯆꯥꯅ ꯅꯨꯡꯉꯥꯏ ꯌꯥꯏꯐꯅ ꯂꯩꯈꯤꯕꯗꯣ ꯑꯗꯨ ꯈꯛꯇꯅꯤ ꯏꯃꯥꯈꯣꯏꯅ ꯄꯥꯝꯕꯗꯤ꯫ ꯅꯨꯄꯥꯗꯨꯁꯨ ꯑꯇꯩ ꯅꯠꯇꯦ, ꯅꯪꯒꯤ ꯇꯥꯆꯧꯒ ꯇꯤꯟꯅꯕ ꯃꯃꯥꯟꯅꯕ ꯁꯥꯃꯨꯒꯤ ꯃꯃꯥꯟꯅꯕꯅꯤ꯫ ꯃꯔꯜ ꯃꯁꯤꯡ ꯍꯥꯏꯔꯦ ꯋꯥꯠꯇꯅ ꯂꯩꯔꯤꯕ꯫" "ꯏꯃꯥ, ꯑꯩ ꯂꯨꯍꯣꯡꯕꯁꯦ ꯑꯩ ꯉꯝꯃꯣꯏ꯫" ꯆꯥꯎꯕꯤ ꯃꯆꯥꯒꯤ ꯃꯁꯝꯗ ꯅꯥꯟꯕꯤꯗꯨꯅ, "ꯏꯆꯥꯗꯤ ꯃꯔꯝ ꯃꯣꯛꯄꯤꯅꯤ꯫ ꯏꯃꯤꯠꯅ ꯏꯈꯣꯡꯅ ꯎꯕ ꯃꯐꯝꯗ ꯏꯆꯥ ꯊꯥꯖꯕꯅ ꯐꯩ ꯈꯜꯂꯒ ꯏꯃꯥꯈꯣꯏꯅ ꯁꯤꯟꯈꯤꯕꯅꯤ꯫ ꯏꯉꯥꯏ ꯑꯣꯏꯗꯣꯏꯗꯨꯁꯨꯅꯦ ꯐꯈ꯭ꯔꯦ꯫ ꯑꯗꯨꯅ ꯅꯪ ꯌꯥꯗꯕ ꯌꯥꯔꯣꯏꯀꯣ꯫" ꯋꯥꯍꯩꯁꯤꯡ ꯑꯁꯤ ꯍꯥꯏꯔꯝꯂꯒ ꯆꯥꯎꯕꯤ ꯊꯣꯛꯈ꯭ꯔꯦ꯫ ꯊꯣꯏꯕꯤꯆꯥꯁꯨ ꯃꯄꯨꯛꯅꯤꯡꯗ ꯀꯩꯅꯣꯝꯃ ꯈꯟꯗꯨꯅ ꯂꯩꯍꯧꯔꯤ꯫ ꯊꯕꯛ ꯁꯨꯐꯝꯗꯅꯤ ꯂꯩꯁꯦꯝꯕꯤ ꯃꯣꯔꯥ ꯑꯃꯗ ꯐꯝꯗꯨꯅ ꯄꯣꯔꯩꯅ ꯊꯕꯛ ꯁꯨꯔꯤꯕ ꯑꯗꯨ ꯆꯨꯕꯥꯒ ꯃꯦꯠꯇꯅ ꯃꯨꯟꯅ ꯌꯦꯡꯂꯤ꯫ ꯈꯝꯕꯤꯅ, "ꯇꯨ, ꯑꯃꯁꯦ ꯅꯪꯉꯣꯟꯗ ꯆꯥꯗꯈꯣꯏ ꯌꯦꯡꯁꯤꯌꯣ꯫" "ꯌꯦꯡꯁꯅꯨ, ꯀꯩꯝ ꯍꯥꯏꯔꯨꯅꯨ꯫ ꯑꯉꯥꯡꯅꯤꯅ ꯏꯈꯠ ꯏꯈꯠꯂꯗꯅ꯫" "ꯑꯗꯣ ꯅꯪ ꯄꯥꯝꯗꯅ ꯇꯧꯔꯤꯅꯤꯅꯦ꯫ ꯀꯣꯛ ꯀꯨꯏꯁꯤꯜꯂꯣꯗꯅ꯫ ꯃꯔꯟ ꯃꯊꯨꯝ ꯍꯥꯏꯔꯦ ꯋꯥꯠꯇꯦ, ꯃꯁꯛ ꯃꯇꯧ ꯍꯥꯏꯔꯦ ꯑꯗꯨꯝ ꯐꯖꯩ꯫ ꯑꯁꯤ ꯂꯧꯔꯗꯤ ꯅꯪ ꯅꯨꯡꯉꯥꯏꯅ ꯂꯩꯗꯣꯏꯅꯤꯅꯦ, ꯑꯄꯪ꯫" "ꯏꯇꯥꯎ, ꯑꯩ ꯅꯨꯄꯤ ꯑꯉꯥꯡꯁꯦ ꯀꯌꯥ ꯀꯩꯗꯧꯗꯦꯗ꯫" "ꯑꯦ, ꯑꯗꯨꯗꯤ ꯅꯪ ꯄꯥꯝꯃꯤꯁꯤ ꯅꯨꯄꯥꯔꯣ? ꯑꯩꯈꯣꯏ ꯏꯔꯛꯇꯒ ꯌꯥꯎꯕ꯭ꯔꯥꯅꯦ?" ꯃꯁꯤ ꯍꯥꯏꯗꯨꯅ ꯃꯀꯣꯛꯇꯨ ꯎꯔꯨ ꯎꯔꯨ ꯂꯩꯗꯅꯒ ꯌꯦꯡꯉꯤ꯫ ꯄꯣꯔꯩꯅ ꯈꯝꯕꯤꯒꯤ ꯃꯀꯣꯛꯇꯨꯗ ꯀꯛꯁꯤ ꯍꯠꯂꯒ, "ꯇꯨꯀꯠꯆꯩ ꯇꯥꯕꯗ!" ꯈꯝꯕꯤ ꯃꯀꯣꯛꯇꯨꯗ ꯁꯨꯔꯨ ꯁꯨꯔꯨ ꯅꯩꯔꯒ, "ꯅꯥꯏꯅꯦ, ꯑꯁ, ꯉꯥꯎꯕꯨ ꯉꯥꯎꯕ꯭ꯔꯥ ꯀꯩꯅꯣ? ꯑꯗꯨꯅꯦ ꯋꯥꯊꯤꯗꯣ ꯉꯥꯡꯉꯗꯤ꯫" ꯑꯅꯤꯗꯨꯒꯤ ꯃꯇꯧꯗꯨꯗ ꯉꯁꯥꯏꯗꯒꯤ ꯃꯤꯠꯐꯝ ꯆꯣꯏꯗ ꯌꯦꯡꯂꯝꯕꯤ ꯂꯩꯁꯦꯝꯕꯤꯗꯨ ꯅꯣꯛꯅꯤꯡꯂꯨꯔꯕ ꯃꯥꯜꯂꯦ꯫ ꯍꯧꯅ ꯂꯥꯎꯅ ꯍꯦꯛꯇ ꯅꯣꯛꯊꯣꯔꯛꯏ꯫ ꯑꯅꯤꯗꯨ ꯌꯦꯡꯅꯗꯨꯅ ꯂꯩ꯫ ꯈꯝꯕꯤꯅ, "ꯇꯨ, ꯅꯇꯨꯁꯤ ꯉꯥꯎꯔꯦ꯫ ꯀꯔꯟꯗꯨ ꯉꯥꯡꯅꯣ ꯍꯥꯏꯕꯅꯤ ꯅꯪꯕꯣ꯫ ꯑꯃꯨꯛꯁꯨ ꯍꯜꯂꯛꯎꯔ ꯅꯀꯣꯛꯇꯨꯗ?" ꯑꯁꯨꯝꯅ ꯃꯇꯝ ꯈꯔꯁꯨ ꯍꯧꯖꯤꯟꯈ꯭ꯔꯦ꯫ ꯊꯣꯏꯕꯤꯆꯥꯒ ꯂꯨꯍꯣꯡꯒꯅꯤ ꯁꯤꯜꯂꯤꯕ ꯅꯨꯄꯥꯗꯨꯒ ꯊꯣꯏꯕꯤꯆꯥ ꯂꯥꯛꯇꯨꯅ ꯎꯅꯔꯤ꯫ ꯍꯦꯝꯕꯅ, "ꯀꯩ ꯂꯩꯔꯒꯦ? ꯅꯪꯅ ꯑꯩ ꯎꯅꯗ ꯌꯥꯗꯦ ꯍꯥꯏꯁꯤꯕꯣ? ꯇꯧꯕꯕꯨꯗꯤ ꯂꯨꯍꯣꯡꯗ꯭ꯔꯤꯉꯩ ꯃꯃꯥꯡꯗ ꯁꯨꯝ ꯁꯛ ꯈꯪꯗꯣꯛꯅꯕꯁꯤ ꯌꯥꯝ ꯐꯩ꯫ ꯑꯗꯣ ꯀꯩ ꯂꯩꯔꯒꯦ?" ꯊꯣꯏꯕꯤꯆꯥ ꯃꯑꯣꯡ ꯍꯥꯗ ꯏꯪꯅ ꯇꯞꯅ, "ꯂꯨꯍꯣꯡꯕꯁꯦ ꯌꯥꯕꯤꯔꯛꯀꯅꯣ꯫" "ꯑꯦ, ꯀꯩꯒꯤꯅꯣ ꯍꯥꯏꯁꯤꯕꯣ? ꯂꯨꯍꯣꯡꯕꯗꯤ ꯍꯌꯦꯡ ꯍꯪꯆꯤꯠꯇ ꯉꯥꯏꯔꯀꯥꯟꯁꯤꯗ꯫" ꯃꯤꯠꯂꯨ ꯑꯅꯤ ꯄꯤꯔꯥꯡ ꯆꯣꯠꯅ ꯃꯈꯣꯜ ꯅꯤꯛꯂꯤ ꯅꯤꯛꯂꯤ, "ꯑꯩꯒꯤꯁꯨ ꯀꯅꯥꯒꯨꯝꯕ ꯑꯃ ꯂꯩꯖꯩ꯫ ꯃꯥꯒꯤꯗꯃꯛ ꯄꯨꯟꯁꯤ ꯑꯁꯤ ꯀꯠꯊꯣꯛꯂꯒꯦ ꯈꯟꯈ꯭ꯔꯦ꯫ ꯑꯗꯨꯒꯤꯁꯨ ꯃꯊꯛꯇ ꯑꯩꯗꯤ ꯃꯇꯤꯛ ꯌꯥꯝ ꯆꯥꯗꯦ ꯁꯣꯝꯒꯤ ꯑꯣꯏꯕꯗ꯫ ꯏꯈꯨꯠ ꯑꯅꯤꯁꯦ ꯂꯣꯟꯅꯗꯨꯅ ꯍꯥꯏꯖꯔꯤ, ꯂꯨꯍꯣꯡꯕꯁꯤ ꯑꯝꯇꯗꯤ ꯌꯥꯕꯤꯔꯛꯀꯅꯨ꯫" ꯍꯦꯝꯕ ꯁꯤꯟꯊꯔꯛꯂꯤꯕ ꯄꯤꯔꯥꯡ ꯑꯗꯨꯕꯨ ꯇꯩꯊꯣꯛꯅꯤꯡꯏ, ꯑꯗꯨꯕꯨ ꯇꯩꯊꯣꯛꯂꯨꯗ꯭ꯔꯦ꯫ ꯃꯥꯒꯤ ꯅꯠꯇꯦ ꯈꯟꯕꯅ꯫ ꯃꯗꯨꯒꯤ ꯃꯍꯨꯠ ꯐꯨꯔꯤꯠ ꯈꯥꯎꯗꯒꯤ ꯐꯤ ꯃꯆꯥ ꯑꯃ ꯄꯤꯗꯨꯅ, "ꯁꯦ, ꯇꯧꯍꯩꯗꯤ ꯁꯦ꯫ ꯑꯗꯨꯒꯤꯕꯨ ꯀꯞꯄ ꯍꯧꯅꯕ꯭ꯔꯣ? ꯑꯩꯅ ꯌꯥꯔꯗꯤ ꯂꯣꯏꯅ ꯌꯥꯔꯕ ꯅꯠꯇ꯭ꯔꯣ?" ꯅꯨꯄꯤ ꯃꯥꯁꯨ ꯐꯤ ꯑꯗꯨꯕꯨ ꯂꯧꯗꯨꯅ ꯄꯤ ꯇꯩꯊꯣꯛꯂꯤ꯫ ꯍꯦꯝꯕ ꯈ꯭ꯋꯥꯡ ꯃꯦꯠꯇꯨꯅ ꯁꯣꯔ ꯑꯃ ꯁꯥꯡꯅ ꯍꯣꯟꯗꯣꯛꯂꯒ ꯃꯈꯥ ꯇꯥꯔꯛꯏ꯫ "ꯐꯔꯦꯁꯦ, ꯑꯩ ꯐꯅꯕ ꯁꯤꯜꯂꯒꯦ꯫ ꯑꯩꯁꯨ ꯅꯪꯅ ꯍꯥꯏꯕꯗꯣ ꯌꯥꯔꯒꯦ꯫ ꯑꯩꯁꯨ ꯃꯗꯨꯒꯤ ꯃꯩꯆꯥꯛ ꯀꯔꯤꯅꯣ ꯈꯪꯉꯤ꯫ ꯑꯗꯨꯅ ꯀꯔꯤꯝ ꯈꯜꯂꯅꯨ꯫ ꯊꯦꯡꯈ꯭ꯔꯦ, ꯍꯟꯅꯕ ꯇꯧꯔꯣ꯫" "ꯊꯥꯒꯠꯆꯔꯤ ꯁꯣꯝꯕꯨ, ꯑꯩꯒꯤ ꯑꯅꯤꯡꯕ ꯑꯄꯥꯝꯕ ꯑꯁꯤꯕꯨ ꯊꯨꯡꯍꯟꯕꯒꯤꯗꯃꯛ꯫ ꯑꯗꯨꯗꯤ ꯑꯩ ꯑꯃꯨꯛ ꯆꯠꯂꯨꯈꯤꯒꯦ꯫" ꯄꯥꯏꯔꯝꯂꯤꯕ ꯐꯤ ꯃꯆꯦꯠ ꯑꯗꯨ ꯍꯦꯝꯕꯗ ꯄꯤꯔꯝꯂꯒ ꯃꯥꯁꯨ ꯆꯠꯈ꯭ꯔꯦ꯫ ꯍꯦꯝꯕꯁꯨ ꯏꯃꯨꯡꯗ ꯆꯪꯂꯛꯂꯦ꯫ ꯃꯥꯡꯒꯣꯜ ꯑꯗꯨꯗ ꯐꯝꯊꯩ ꯍꯦꯝꯕ, ꯃꯃꯥꯏ ꯑꯗꯨ ꯅꯥꯟꯗꯨꯅ ꯃꯃꯥꯕꯨ ꯀꯧꯖꯔꯛꯏ꯫ ꯃꯥꯁꯨ ꯅꯨꯡꯉꯥꯏꯇ꯭ꯔꯤꯕꯅꯤ ꯂꯨꯍꯣꯡꯕ ꯑꯁꯤ ꯂꯦꯞꯂꯅꯤ ꯈꯜꯂꯨꯕꯗ꯫ ꯃꯦꯝꯃꯁꯨ ꯏꯃꯨꯡꯗꯒꯤ ꯊꯣꯔꯛꯏ꯫ "ꯀꯩ ꯂꯩꯔꯦ? ꯃꯥꯡꯒꯣꯜꯁꯤꯗ ꯀꯧꯗ꯭ꯔꯁꯨ ꯏꯃꯨꯡꯗ ꯀꯣꯛ ꯆꯪꯂꯛꯄ ꯌꯥꯗ꯭ꯔꯣ ꯅꯪꯕꯣ?" ꯑꯃꯨꯛꯀꯁꯨ ꯁꯣꯔ ꯑꯃ ꯁꯥꯡꯅ ꯍꯣꯟꯗꯣꯛꯂꯒ ꯇꯞꯅ, "ꯏꯃꯥ, ꯂꯨꯍꯣꯡꯕꯁꯤ ꯂꯦꯞꯄꯁꯤ꯫" "ꯀꯔꯤꯅꯣꯅꯦ ꯍꯥꯏꯁꯤꯕꯣ? ꯃꯗꯨꯕꯨ ꯍꯦꯛꯇ ꯌꯥꯕ꯭ꯔꯥꯅꯦ? ꯂꯨꯍꯣꯡꯕꯅ ꯍꯌꯦꯡ ꯍꯪꯆꯤꯠ ꯈꯛꯇ ꯉꯥꯏꯔꯀꯥꯟꯁꯤꯗ꯫" "ꯑꯩꯒ ꯂꯨꯍꯣꯡꯒꯅꯤ ꯁꯤꯜꯂꯤꯕꯤ ꯅꯨꯄꯤꯗꯣ ꯍꯧꯖꯤꯛ ꯂꯥꯛꯑꯝꯃꯤ꯫" "ꯃꯥꯅ ꯀꯩ ꯍꯥꯏꯔꯝꯃꯤꯕ?" "ꯃꯥꯒꯤꯁꯨ ꯈꯪꯅꯖꯕ ꯑꯃ ꯂꯩ, ꯑꯗꯨꯅ ꯂꯨꯍꯣꯡꯕꯁꯤ ꯌꯥꯕꯤꯔꯛꯀꯅꯨ ꯍꯥꯏꯔꯝꯃꯤ꯫ ꯏꯃꯥ, ꯃꯥ ꯃꯁꯥꯒꯤ ꯑꯌꯥꯕ ꯌꯥꯎꯗꯅ ꯁꯤꯟꯕ ꯑꯣꯏꯔ ꯃꯥꯜꯂꯦ꯫ ꯑꯗꯨꯅ ꯂꯨꯍꯣꯡꯕꯁꯤ ꯇꯣꯛꯑꯁꯤ, ꯏꯃꯥ꯫" ꯃꯦꯝꯃ ꯕ꯭ꯔꯪ ꯁꯥꯎꯒꯠꯂꯛꯏ꯫ "ꯍꯦꯔꯥ, ꯂꯩꯀꯥꯏ ꯃꯃꯥꯡꯗ ꯑꯩꯈꯣꯏꯕꯨ ꯆꯪꯁꯤ ꯁꯤꯌꯨ ꯍꯥꯏꯕꯅꯤꯅꯦ ꯑꯗꯨꯗꯤ꯫ ꯍꯥꯟꯅ ꯉꯜꯂꯤꯉꯩꯗ ꯍꯥꯏꯗꯣꯔꯛꯄꯁꯨ ꯅꯠꯇꯕ꯫ ꯏꯃꯥ ꯍꯧꯖꯤꯛꯃꯛ ꯆꯠꯀꯦ, ꯋꯥ ꯆꯞ ꯆꯥꯅ ꯉꯥꯡꯅꯒꯦ꯫" ꯂꯥꯡꯅꯔꯤꯕꯗꯨ ꯇꯥꯕꯗꯒꯤ ꯍꯦꯝꯕꯒꯤꯅ ꯃꯄꯥ, ꯃꯦꯝꯃꯒꯤꯅ ꯃꯄꯨꯔꯣꯏꯕ ꯑꯇꯥꯡꯕ ꯊꯣꯔꯛꯇꯨꯅ, "ꯀꯩꯗꯧꯅꯔꯒꯦ ꯑꯃꯨꯛ ꯀꯣꯏꯂꯥꯎ ꯂꯥꯎꯅꯔꯤꯁꯤꯅ? ꯍꯥ? ꯀꯩꯗꯧꯅꯔꯒꯦ ꯃꯃꯥ?" "ꯍꯣ, ꯏꯕꯨꯡꯉꯣꯒ ꯂꯨꯍꯣꯡꯒꯅꯤ ꯁꯤꯜꯂꯤꯕ ꯅꯨꯄꯤ ꯃꯆꯥꯗꯣ ꯍꯧꯖꯤꯛ ꯂꯥꯛꯑꯝꯃꯤꯌꯦ꯫ ꯑꯗꯨꯒ ꯂꯨꯍꯣꯡꯕ ꯉꯝꯃꯣꯏ ꯍꯥꯏꯔꯝꯃꯤꯌꯦ꯫" "ꯑꯦ, ꯍꯧꯖꯤꯛꯄꯣ?" "ꯍꯣ, ꯑꯗꯨꯅꯤ ꯍꯥꯏꯔꯤꯁꯦ꯫ ꯑꯩ ꯍꯧꯖꯤꯛꯃꯛ ꯆꯠꯂꯨꯅꯤ꯫ ꯃꯣꯏꯅꯦ, ꯋꯥ ꯆꯞ ꯆꯥꯅ ꯉꯥꯡꯅꯅꯤ ꯑꯩ꯫" ꯃꯥꯒꯤ ꯅꯨꯄꯤꯒꯤ ꯃꯒꯨꯟ ꯆꯞ ꯆꯥꯅ ꯈꯪꯕꯅ ꯈꯥꯝꯂꯩ ꯑꯇꯥꯡꯕꯅ, "ꯉꯥꯏꯈꯣ, ꯉꯥꯏꯈꯣ ꯃꯃꯥ, ꯋꯥꯔꯤꯁꯤ ꯇꯔꯦꯠ ꯇꯔꯥ ꯊꯣꯛꯅ ꯈꯟꯅꯈꯤꯁꯤ꯫ ꯑꯃꯨꯛꯇ ꯐꯤꯡꯒꯠꯈꯤꯅꯨ꯫" "ꯃꯇꯥꯡꯁꯤꯗ ꯀꯃꯥꯏꯅ ꯐꯤꯡꯒꯠꯂꯣꯏꯗꯣꯏꯅꯣ? ꯍꯧꯖꯤꯛ ꯋꯥ ꯈꯟꯅꯕ ꯃꯇꯝ ꯅꯠꯇꯦ꯫ ꯍꯦꯔꯥ, ꯃꯤ ꯎꯁꯤꯠꯇꯕ ꯁꯥꯔꯗꯅ꯫ ꯃꯣꯏ ꯃꯄꯥ, ꯂꯩꯕꯤꯔꯝꯃꯣ, ꯑꯩ ꯍꯧꯖꯤꯛꯃꯛ ꯆꯠꯀꯦ꯫" ꯃꯁꯤ ꯍꯥꯏꯔꯝꯂꯒ ꯂꯩꯔꯝꯕ ꯐꯤ ꯑꯃ ꯍꯦꯛꯇ ꯌꯥꯟꯁꯤꯜꯂꯒ ꯆꯠꯈꯤ꯫ ꯑꯇꯥꯡꯕꯁꯨ ꯈꯥꯝꯕ ꯌꯥꯔꯣꯏ ꯈꯟꯗꯨꯅ ꯌꯦꯡꯗꯨꯅ ꯂꯩꯍꯧꯏ꯫ "ꯏꯕꯨꯡꯉꯣ, ꯅꯃꯥꯁꯦ ꯑꯝꯇ ꯇꯥꯟꯅꯔꯨꯁꯨ꯫ ꯍꯣꯔꯦꯟ ꯐꯠꯇ ꯅꯨꯡꯗ ꯑꯃꯨꯛ ꯊꯣꯛꯀꯅꯤ꯫ ꯁꯦꯟꯅꯔꯨꯁꯨ ꯆꯠꯂꯣ ꯑꯝꯇ꯫" "ꯍꯣꯏ ꯕꯥꯕꯥ꯫" ꯃꯁꯤ ꯍꯥꯏꯔꯝꯂꯒ ꯍꯦꯝꯕꯁꯨ ꯃꯃꯥꯒꯤ ꯃꯇꯨꯡ ꯏꯟꯅꯈ꯭ꯔꯦ꯫ ꯊꯣꯏꯕꯤꯆꯥꯒꯤ ꯃꯌꯨꯝ ꯌꯧꯔꯗꯨꯅ ꯃꯦꯝꯃꯅ ꯂꯥꯛꯀꯧ ꯂꯥꯛꯀꯧ ꯀꯧꯔꯛꯏ꯫ "ꯆꯥꯎꯕꯤ! ꯍꯩ ꯆꯥꯎꯕꯤ! ꯃꯄꯥꯟ ꯊꯣꯔꯛꯎ ꯂꯥꯎ! ꯍꯩ ꯆꯥꯎꯕꯤ!" "ꯏꯃꯥ, ꯅꯪꯕꯨ ꯇꯞꯅ ꯀꯧꯑꯣꯃꯦ꯫" "ꯍꯩ, ꯅꯪ ꯇꯨꯃꯤꯟ ꯂꯩꯌꯨ꯫" ꯆꯥꯎꯕꯤ ꯏꯃꯨꯡꯗꯒꯤ ꯊꯣꯔꯛꯏ꯫ "ꯑꯦ, ꯏꯆꯦꯈꯣꯏ ꯂꯥꯛꯏꯅ, ꯌꯥꯝ ꯊꯥꯖꯗꯅ꯫ ꯍꯩꯃꯥ, ꯏꯕꯨꯡꯉꯣꯁꯨ ꯌꯥꯎꯔꯛꯏꯅ, ꯀꯥꯈꯠꯂꯛꯑꯣ꯫ ꯃꯥꯡꯒꯣꯜꯁꯤꯗ ꯉꯥꯏꯍꯥꯛꯇ ꯐꯝꯈꯤꯁꯤ꯫" ꯆꯥꯎꯕꯤ ꯏꯃꯨꯡꯗ ꯑꯣꯟꯁꯤꯟꯗꯨꯅ ꯃꯆꯥꯅꯨꯄꯤꯕꯨ ꯀꯧꯒꯦ ꯇꯧꯕꯅꯤ, ꯑꯗꯨꯕꯨ ꯃꯦꯝꯃꯅ ꯍꯦꯛꯇ ꯂꯥꯛꯊꯔꯛꯏ꯫ "ꯅꯆꯥꯅꯨꯄꯤ ꯀꯥꯏ ꯂꯩ?" "ꯀꯩꯒꯤꯅꯣ ꯑꯗꯨꯛ ꯁꯥꯎꯅ ꯂꯥꯛꯄꯤꯔꯤꯁꯤꯕꯣ? ꯀꯔꯤ ꯇꯧꯕ ꯌꯥꯎꯔꯒꯦ?" "ꯅꯆꯥꯅꯨꯄꯤꯗꯣ ꯍꯥꯟꯅ ꯑꯃꯨꯛꯇ ꯀꯧꯊꯣꯔꯛꯎ꯫ ꯅꯠꯇ꯭ꯔꯕꯗꯤꯅꯦ, ꯑꯩꯅ ꯏꯃꯨꯡ ꯆꯪꯂꯒ ꯅꯆꯥꯅꯨꯄꯤꯒꯤ ꯃꯁꯝ ꯄꯥꯏꯔꯒ ꯁꯣꯔꯣ ꯁꯣꯔꯣ ꯆꯤꯡꯊꯣꯔꯛꯇ꯭ꯔꯤꯉꯩꯗꯅꯦ, ꯌꯥꯝ ꯊꯨꯅ ꯀꯧꯊꯣꯔꯛꯎ꯫" ꯆꯥꯎꯕꯤꯁꯨ ꯈꯔ ꯐꯤꯡꯒꯠꯅ, "ꯍꯦꯔꯥ ꯏꯆꯦ, ꯋꯥꯒꯤ ꯋꯥ ꯆꯨꯝꯅ ꯉꯥꯡꯉꯨ꯫ ꯏꯆꯥꯅꯨꯄꯤꯒꯤ ꯁꯝ ꯄꯥꯏꯔ ꯆꯤꯡꯊꯣꯛꯀꯅꯤ ꯀꯥꯏꯅ ꯀꯔꯤ ꯅꯇꯤꯛ ꯂꯩꯗꯅ? ꯑꯗꯨꯒ ꯃꯔꯝꯁꯨ ꯍꯥꯏꯗꯦ꯫" ꯂꯥꯡꯅꯔꯤꯕꯗꯨ ꯇꯥꯕꯗ ꯃꯌꯥꯝꯁꯨ ꯂꯣꯏꯅ ꯊꯣꯛꯅꯔꯛꯂꯦ꯫ ꯊꯣꯏꯕꯤꯆꯥꯗꯤ ꯃꯥꯒꯤ ꯀꯥꯗ ꯀꯔꯤ ꯇꯧꯔꯛꯀꯅꯤ ꯈꯜꯂꯨꯕꯗ ꯂꯩꯕ ꯌꯥꯗ꯭ꯔꯦ꯫ ꯍꯦꯟꯅ ꯄꯥꯈꯠꯂꯤꯕꯗꯤ ꯂꯨꯍꯣꯡꯕꯁꯤ ꯌꯥꯈꯤꯒꯗ꯭ꯔꯥ ꯈꯜꯂꯨꯕꯗꯅꯤ꯫ "ꯍꯣ, ꯅꯪꯒꯤ ꯅꯆꯥꯅꯨꯄꯤ ꯑꯐꯥꯎꯕꯤꯗꯨꯅ ꯂꯨꯍꯣꯡꯕ ꯍꯌꯦꯡ ꯍꯪꯆꯤꯠꯇ ꯉꯥꯏꯔꯕ ꯀꯥꯟꯁꯤꯗ ꯂꯨꯍꯣꯡꯕꯁꯦ ꯉꯝꯃꯔꯣꯏ ꯍꯥꯏꯔꯛꯑꯦꯌꯦ꯫" ꯆꯥꯎꯕꯤ ꯌꯥꯝ ꯉꯛꯅ, "ꯏꯆꯥ ꯇꯣꯝꯕꯤꯅꯕꯣ? ꯀꯔꯝ ꯀꯥꯟꯗ?" "ꯅꯠꯇꯦ, ꯑꯩꯅ ꯍꯥꯏꯕꯗꯤ ꯉꯜꯂꯤ ꯁꯥꯔꯤꯉꯩꯗ ꯍꯥꯏꯗꯣꯔꯛꯄ ꯑꯣꯏꯔꯝꯂꯗꯤ ꯑꯩꯈꯣꯏꯁꯨ ꯀꯩꯁꯨꯝ ꯍꯥꯏꯔꯣꯏꯕ꯫ ꯍꯧꯖꯤꯛꯄꯨ ꯑꯩꯈꯣꯏꯕꯨ ꯂꯩꯀꯥꯏ ꯃꯃꯥꯡꯗ ꯆꯉꯥꯠ ꯍꯥꯠꯂꯤꯕꯁꯤ ꯀꯔꯤꯅꯣ ꯍꯥꯏꯕꯅꯦ? ꯆꯉꯥꯠ ꯍꯥꯠꯂꯤꯕ ꯅꯠꯇ꯭ꯔꯥ ꯍꯥꯏꯕꯅꯤꯗ ꯃꯁꯦ꯫" "ꯉꯥꯏꯈꯣ, ꯉꯥꯏꯈꯣ, ꯋꯥꯁꯦ ꯐꯖꯅ ꯈꯟꯅꯈꯤꯁꯤ꯫ ꯃꯥꯡꯒꯣꯜꯗ ꯑꯃꯨꯛꯇ ꯀꯥꯈꯠꯂꯛꯈꯣ꯫ ꯀꯔꯤꯒꯤ ꯂꯨꯍꯣꯡꯕ ꯀꯥꯏꯗꯧꯔꯤꯒꯦ? ꯑꯍꯜ ꯃꯁꯦꯜ ꯑꯩꯈꯣꯏ ꯌꯥꯅꯔꯤꯗꯅ꯫ ꯀꯥꯈꯠꯂꯛꯎ, ꯀꯥꯈꯠꯂꯛꯎ꯫" ꯃꯗꯨꯒ ꯇꯥꯗꯦ ꯃꯦꯝꯃ, ꯃꯥꯒꯤ ꯉꯥꯡꯐꯝ ꯊꯣꯛꯄ ꯄꯉꯥꯡꯗ ꯉꯥꯡꯂꯤ꯫ ꯃꯆꯥ ꯍꯦꯝꯕꯅ ꯊꯦꯝꯖꯤꯟꯕꯁꯨ ꯂꯥꯛꯅꯔꯤ꯫ "ꯑꯩꯈꯣꯏꯅ ꯅꯣꯏꯕꯨ ꯂꯩꯇ ꯂꯥꯏꯔꯦ ꯍꯥꯏꯗꯅ ꯈꯔ ꯇꯣꯔꯣꯛ ꯈꯨꯗꯥꯏꯅꯔꯨꯕꯁꯤꯗ ꯌꯥꯅꯤ ꯈꯟꯗꯅ ꯇꯧꯔꯛꯄꯅꯤ꯫ ꯂꯨꯍꯣꯡꯕꯁꯤꯐꯥꯎ ꯅꯈꯣꯏꯗꯒꯤ ꯁꯤꯀꯤ ꯑꯃꯠꯇ ꯂꯧꯗꯅ ꯍꯣꯡꯒꯦ ꯈꯜꯂꯨꯕꯅꯤ꯫ ꯅꯆꯥꯅꯨꯄꯤꯗꯣ ꯌꯥꯝ ꯊꯨꯅ ꯀꯧꯊꯣꯔꯛꯎ, ꯑꯩ ꯃꯥꯒ ꯋꯥꯔꯤ ꯁꯥꯒꯦ꯫" ꯏꯪꯅ ꯇꯞꯅ ꯈꯟꯅꯕ ꯌꯥꯕ ꯋꯥꯐꯝꯅꯤ꯫ ꯑꯗꯨꯒꯤꯁꯨ ꯃꯊꯛꯇ ꯃꯦꯝꯃꯅ ꯏꯉꯝꯇ ꯉꯝꯃꯕꯅꯤ꯫ ꯂꯨꯍꯣꯡꯕꯁꯨ ꯀꯥꯏꯔꯣꯏ꯫ ꯑꯗꯨꯕꯨ ꯃꯦꯝꯃ ꯁꯦꯜ ꯄꯥꯏ ꯍꯥꯏꯗꯨꯅ ꯃꯤꯕꯨ ꯃꯤ ꯑꯣꯏꯅ ꯎꯔꯛꯇꯕ, ꯄꯨꯝꯅꯃꯛ ꯉꯥꯡꯂ ꯆꯩꯔꯒ ꯍꯤꯔꯝ ꯈꯨꯗꯤꯡꯃꯛ ꯂꯥꯛꯁꯤꯟꯅꯤ ꯈꯜꯂꯨꯕ ꯋꯥꯈꯜ ꯌꯥꯎꯗꯕꯤ ꯃꯥꯅ ꯃꯔꯝ ꯑꯣꯏꯔꯒ ꯂꯨꯍꯣꯡꯕꯁꯤ ꯑꯗꯨꯃꯛ ꯀꯥꯏꯕꯗ ꯇꯥꯔꯦ꯫ ꯆꯥꯎꯕꯤꯁꯨ ꯐꯩ ꯈꯜꯂꯨꯕ ꯃꯦꯝꯃꯒꯤ ꯋꯥꯉꯥꯡ ꯑꯗꯨ ꯇꯥꯕꯗ ꯋꯥꯈꯜ ꯍꯣꯡꯂꯛꯂꯦ ꯈꯜꯂꯛꯏ, ꯃꯆꯥ ꯂꯩꯕ ꯀꯩꯁꯨ ꯅꯨꯡꯉꯥꯏꯔꯣꯏ ꯍꯥꯏꯅ꯫ ꯃꯆꯥꯅꯨꯄꯤꯁꯨ ꯀꯧꯊꯣꯛꯄ ꯌꯥꯔꯕꯅꯤ, ꯑꯗꯨꯕꯨ ꯀꯧꯊꯣꯛꯈꯤꯗ꯭ꯔꯦ꯫ "ꯏꯆꯦꯒꯤ ꯋꯥꯁꯦ ꯉꯁꯥꯏꯗꯒꯤ ꯇꯥꯒꯦ ꯌꯥꯎꯅ ꯇꯥꯕꯅꯤ, ꯇꯥꯕ ꯌꯥꯕꯗꯤ ꯑꯃꯠꯇ ꯌꯥꯎꯗ꯭ꯔꯦꯅꯦ꯫ ꯑꯩꯈꯣꯏꯕꯨ ꯂꯩꯇꯦ ꯂꯥꯏꯔꯦ ꯍꯥꯏꯗꯅ ꯀꯅꯥꯝꯇꯒꯤꯁꯨ ꯉꯁꯤ ꯐꯥꯎꯕꯗ ꯅꯤꯗꯨꯅ ꯆꯥꯔꯛꯇ꯭ꯔꯤ꯫ ꯑꯗꯨꯒ ꯏꯆꯥꯅꯨꯄꯤꯅ ꯍꯌꯦꯡ ꯏꯃꯨꯡꯗꯨꯗ ꯂꯩꯕꯗ ꯀꯩꯁꯨꯝ ꯅꯨꯡꯉꯥꯏꯔꯔꯣꯏ꯫ ꯏꯆꯥꯅꯨꯄꯤꯅ ꯂꯨꯍꯣꯡꯕꯁꯦ ꯄꯥꯝꯗꯕꯒꯨꯝ ꯃꯃꯥ ꯑꯩꯅꯁꯨ ꯄꯥꯝꯖꯗ꯭ꯔꯦ꯫" "ꯉꯥꯏꯈꯣꯅꯦ ꯃꯃꯥ ꯅꯪꯕꯣ꯫" ꯆꯥꯎꯕꯤ ꯃꯄꯨꯔꯣꯏꯕꯗ ꯑꯣꯟꯁꯤꯜꯂꯛꯇꯨꯅ, "ꯀꯩꯒꯤ ꯉꯥꯏꯗꯣꯏꯅꯣ? ꯏꯪꯅ ꯉꯥꯡꯅꯕ ꯌꯥꯕ ꯋꯥꯁꯤꯗ ꯍꯦꯛꯇ ꯑꯩꯒꯤ ꯏꯆꯥꯕꯨ ꯃꯁꯝ ꯐꯣꯏꯔ ꯆꯤꯡꯊꯣꯛꯀꯅꯤ ꯍꯦꯛꯇ ꯍꯥꯏꯕ ꯅꯠꯇꯦ꯫ ꯍꯌꯦꯡꯋꯥꯏ ꯃꯣꯏꯗ ꯂꯩꯔꯀꯥꯟꯗ ꯀꯩꯅꯣꯝꯃ ꯁꯣꯏꯈ꯭ꯔꯦꯅ ꯈꯜꯂꯣ ꯏꯆꯥꯅ꯫ ꯑꯗꯨ ꯑꯣꯏꯔꯗꯤ ꯍꯥꯠꯇꯣꯛꯄꯤꯒꯦ ꯍꯥꯏꯗꯧꯔꯤꯕ꯭ꯔꯕ? ꯀꯦꯠꯂꯦ, ꯍꯣ ꯀꯦꯠꯂꯦ꯫ ꯑꯩꯈꯣꯏꯁꯨꯅꯦ ꯂꯥꯏꯔꯕ ꯅꯣꯏꯒ ꯁꯪꯒ ꯇꯧꯅꯤꯡꯗꯦ꯫ ꯏꯆꯥꯒꯤꯕꯨ ꯅꯨꯄꯤ ꯋꯥꯠꯂꯦꯕ꯭ꯔꯣ? ꯏꯆꯥꯒꯤ ꯃꯇꯤꯛ ꯆꯥꯕꯤ ꯏꯅꯥꯛ ꯀꯩꯔꯥꯛ ꯈꯨꯟꯕꯤ ꯑꯃ ꯊꯤꯔꯒ ꯍꯣꯡꯗꯣꯛꯀꯦ꯫ ꯂꯦꯡꯕꯤꯈꯤꯕ ꯌꯥꯔꯅꯤ, ꯊꯤꯟꯗꯣꯛꯆꯔꯔꯣꯏ꯫" ꯃꯦꯝꯃ ꯃꯐꯤ ꯑꯗꯨ ꯍꯥꯏꯔꯝꯂꯒ ꯐꯦꯠ ꯂꯥꯎꯗꯨꯅ ꯆꯠꯈꯤ꯫ ꯏꯃꯨꯡꯗꯅ ꯊꯣꯏꯕꯤꯆꯥ ꯁꯣꯔ ꯑꯃ ꯍꯣꯟꯗꯣꯛꯆꯩ, ꯅꯣꯛꯐꯦꯠꯁꯨ ꯇꯧꯖꯩ ꯂꯨꯍꯣꯡꯕ ꯀꯥꯏꯔꯦ ꯍꯥꯏꯅ꯫ ꯆꯥꯎꯕꯤ ꯃꯆꯥꯒꯤ ꯃꯅꯥꯛꯇ ꯆꯪꯂꯛꯇꯨꯅ ꯍꯥꯏꯐꯦꯠꯇꯪ ꯌꯦꯡꯂꯝꯂꯒ ꯋꯥꯗꯤ ꯑꯃꯠꯇ ꯍꯥꯏꯔꯝꯗꯅ ꯊꯣꯛꯈꯤ꯫ ꯑꯁꯨꯝꯅ ꯂꯨꯍꯣꯡꯕ ꯀꯥꯏꯔꯦ꯫ ꯅꯣꯡꯃꯒꯤ ꯅꯨꯃꯤꯠꯅꯤ꯫ ꯃꯦꯂꯩ ꯑꯃꯗꯤ ꯊꯣꯏꯕꯤꯆꯥ ꯄꯣꯔꯩꯈꯣꯏꯒꯤ ꯂꯩꯀꯥꯏꯗ ꯂꯥꯛꯂꯝꯃꯤ꯫ ꯆꯨꯝꯃꯦ, ꯌꯨꯝꯁꯤꯕꯨꯗꯤ ꯇꯥ ꯀꯣꯔꯧꯍꯣꯏꯒꯤꯅꯤ꯫ ꯊꯣꯏꯕꯤꯆꯥꯅ, "ꯆꯪꯉꯨꯔꯁꯤ ꯂꯥꯛꯑꯣ꯫" "ꯇꯟꯗꯤ ꯇꯜꯂꯤꯕꯣ ꯅꯨꯄꯤ ꯅꯪꯅ ꯇꯧꯔꯤꯁꯤ꯫" "ꯇꯜꯂꯨꯔꯅꯨ ꯂꯥꯛꯑꯣ, ꯍꯌꯦꯡꯋꯥꯏ ꯅꯪꯒꯤꯗꯁꯨ ꯃꯇꯦꯡ ꯄꯥꯡꯕꯤꯗꯣꯏꯅꯦ ꯑꯩꯅ꯫" "ꯅꯨꯄꯥꯒꯤ ꯃꯌꯨꯝ ꯆꯪꯕꯁꯦ ꯉꯁꯤꯅ ꯑꯍꯥꯟꯕꯅꯦ, ꯅꯪ ꯄꯥꯡꯗꯕꯗꯤ ꯌꯥꯔꯣꯏꯀꯣ꯫" "ꯍꯣꯏꯕ꯫" ꯆꯪꯃꯤꯟꯅꯔꯛꯂꯦ ꯑꯅꯤ ꯑꯗꯣ꯫ ꯁꯨꯃꯥꯡꯗꯨꯗ ꯑꯅꯤꯗꯨ ꯑꯃꯅ ꯑꯃꯗ ꯊꯪꯖꯤꯟꯅꯔꯤ, "ꯅꯪ ꯀꯧ, ꯅꯪ ꯀꯧ" ꯍꯥꯏꯅ꯫ ꯊꯣꯏꯕꯤꯆꯥꯅ ꯉꯝꯗꯨꯅ ꯃꯦꯂꯩꯅ ꯀꯧꯔꯛꯏ, "ꯌꯨꯝꯁꯤꯕꯨ ꯀꯅꯥ ꯀꯅꯥ ꯂꯩꯒꯦ? ꯇꯥ ꯀꯣꯔꯧ!" ꯀꯣꯔꯧꯁꯨ ꯏꯃꯨꯡꯗꯒꯤ ꯊꯣꯔꯛꯏ꯫ ꯑꯅꯤꯗꯨ ꯎꯕꯗ ꯌꯥꯝ ꯉꯛꯅ, "ꯑꯦ, ꯀꯩ ꯂꯩꯔꯒꯦ? ꯀꯥꯈꯠꯂꯛꯑꯣ, ꯐꯝꯃꯨ ꯂꯥꯛꯑꯣ꯫" ꯑꯅꯤꯗꯨ ꯊꯥꯔꯤꯕ ꯐꯤꯗꯥꯗꯨꯗ ꯐꯝꯃꯤ꯫ ꯊꯣꯏꯕꯤꯆꯥꯅ, "ꯇꯥ ꯀꯣꯔꯧꯒ ꯋꯥꯔꯤ ꯑꯝꯇ ꯁꯥꯒꯦꯅ ꯂꯥꯛꯏꯅꯦ꯫" "ꯀꯩ ꯋꯥꯔꯤꯅꯣ ꯍꯦꯛꯇ ꯍꯥꯏꯌꯨ꯫" ꯊꯣꯏꯕꯤꯆꯥ ꯑꯀꯣꯏꯕꯗ ꯌꯦꯡꯗꯨꯅ, "ꯋꯥꯔꯤꯁꯦ ꯁꯤꯗ ꯁꯨꯝ ꯁꯥꯕ ꯌꯥꯒꯗ꯭ꯔꯣ?" "ꯌꯥꯅꯤꯌꯦ, ꯀꯅꯥꯝ ꯂꯩꯇꯦ, ꯂꯣꯏ ꯆꯠꯊꯣꯛꯅꯈꯤ꯫" "ꯃꯥ ꯍꯧꯖꯤꯛꯁꯨ ꯌꯨꯝꯗ ꯂꯩꯇꯕ ꯅꯠꯇ꯭ꯔꯣ?" "ꯄꯣꯔꯩꯔꯣ? ꯀꯨꯏꯔꯦ ꯃꯥꯗꯤ ꯌꯨꯝꯗ ꯂꯩꯇꯕ꯫ ꯅꯣꯡꯃ ꯂꯥꯛꯂꯝꯂꯒ ꯆꯠꯈꯤꯕꯗꯩ ꯍꯧꯖꯤꯛꯐꯥꯎ ꯂꯥꯛꯇ꯭ꯔꯤ꯫ ꯃꯌꯨꯝ ꯍꯥꯏꯕ ꯃꯌꯨꯝꯁꯤ ꯃꯥ ꯁꯨꯡꯂꯩ ꯂꯩꯅꯤꯡꯗ꯭ꯔ ꯃꯥꯜꯂꯦ꯫ ꯑꯗꯨ ꯀꯩ ꯂꯩꯔꯒꯦ ꯃꯥ ꯍꯪꯉꯤꯕꯣ?" ꯊꯣꯏꯕꯤꯆꯥ ꯃꯄꯤ ꯏꯔꯥ ꯆꯦꯟꯅ, "ꯃꯥꯅ ꯌꯨꯝꯗ ꯂꯩꯅꯤꯡꯗꯕꯒꯤ ꯃꯔꯝ ꯑꯩꯅ ꯂꯩꯍꯟꯗꯕꯅꯦ꯫ ꯃꯐꯝꯗ ꯑꯩ ꯌꯥꯝ ꯂꯥꯟꯈ꯭ꯔꯦ꯫ ꯃꯥꯒ ꯑꯃꯨꯛꯇꯪ ꯎꯅꯍꯟꯕꯤꯕ ꯌꯥꯒꯗ꯭ꯔꯥ?" "ꯑꯗꯨꯗꯤ ꯑꯩꯁꯨ ꯈꯪꯗꯦꯕꯣ꯫ ꯃꯥꯒꯤ ꯃꯅꯥꯛꯇ ꯑꯩꯁꯨ ꯅꯣꯡꯇ ꯆꯠꯂꯨꯕꯁꯨ ꯂꯩꯇꯦ꯫ ꯑꯗꯨꯒ ꯃꯥꯅ ꯊꯕꯛ ꯁꯨꯔꯤꯕ ꯃꯐꯝꯗꯣ ꯑꯩꯁꯨ ꯈꯪꯗꯦ꯫ ꯑꯗꯨ ꯑꯩ ꯇꯟꯖꯥ ꯐꯪꯉꯗꯤ ꯅꯣꯏꯅꯤ ꯁꯣꯏꯗꯅ ꯎꯅꯍꯟꯒꯦ꯫" ꯃꯦꯂꯩꯅ, "ꯑꯗꯨꯗꯤ ꯇꯥ ꯀꯣꯔꯧ, ꯑꯩꯈꯣꯏ ꯑꯃꯨꯛ ꯆꯠꯂꯨꯈꯤꯒꯦ꯫" ꯑꯁꯨꯝꯅ ꯑꯅꯤꯗꯨꯁꯨ ꯊꯣꯛꯈ꯭ꯔꯦ꯫ ꯊꯥ ꯑꯃ ꯂꯩꯔꯒ ꯁꯣꯝꯗꯅ ꯊꯕꯛ ꯁꯨꯝ ꯁꯨꯔꯛꯄꯅ ꯂꯣꯏꯔꯦ ꯉꯁꯤꯗꯤ꯫ ꯌꯨꯝ ꯌꯨꯝꯗ ꯍꯟꯕꯗ ꯇꯥꯔꯦ꯫ ꯃꯥꯒꯤ ꯃꯥꯒꯤ ꯃꯄꯣꯠ ꯃꯆꯩ ꯑꯗꯨ ꯁꯟ ꯒꯥꯔꯤ ꯑꯗꯨꯗ ꯍꯥꯞꯆꯤꯟꯗꯨꯅ ꯊꯣꯛꯅꯔꯛꯏ꯫ ꯂꯩꯁꯦꯝꯕꯤꯈꯣꯏꯒꯤ ꯊꯣꯡꯒꯥꯜꯗꯒꯤ ꯈꯔ ꯆꯠꯂꯒ ꯂꯩꯁꯦꯝꯕꯤꯁꯨ ꯄꯣꯔꯩ ꯉꯥꯏꯔꯤ꯫ ꯌꯧꯁꯤꯜꯂꯛꯂꯕꯗ ꯍꯦꯟꯗꯣꯛꯈ꯭ꯔꯒꯗ ꯈꯟꯗꯨꯅ ꯅꯪꯍꯧꯔꯣꯏꯗꯧ ꯃꯇꯥꯒꯨꯝ ꯀꯧꯖꯔꯛꯏ, "ꯇꯥ ꯄꯣꯔꯩ!" ꯊꯧꯔꯝꯕ ꯁꯟ ꯒꯥꯔꯤꯗꯨ ꯂꯦꯞꯂꯒ ꯕꯣꯒꯦꯅ, "ꯑꯩꯈꯣꯏ ꯑꯁ꯭ꯋꯥꯏ ꯂꯩꯔꯝꯒꯦ, ꯍꯥꯏꯐꯦꯠ ꯀꯨꯝꯃꯨꯔꯁꯨ, ꯄꯣꯔꯩꯁꯨ ꯀꯨꯝꯂꯛꯇꯨꯅ ꯂꯩꯁꯦꯝꯕꯤꯒꯤ ꯃꯥꯡꯗ ꯂꯦꯞꯂꯔꯦ꯫ ꯀꯩ ꯂꯩꯔꯒꯦ? ꯂꯩꯁꯦꯝꯕꯤ ꯄꯦꯔꯤ ꯄꯦꯔꯤ, ꯇꯥ ꯄꯣꯔꯩꯕꯨ ꯍꯌꯦꯡꯗꯩꯗꯤ ꯑꯩꯅ ꯎꯕ ꯐꯪꯉꯔꯣꯏꯀꯣ? ꯎꯔꯔꯣꯏ꯫ ꯑꯗꯨ ꯀꯩꯗꯧꯔꯕ? ꯏꯔꯥꯏ ꯂꯥꯏꯅ ꯍꯥꯏꯗꯣꯔꯛꯄ ꯅꯨꯄꯥꯒꯤ ꯄꯥꯎꯈꯨꯝꯗꯨꯗ ꯅꯨꯄꯤ ꯃꯥ ꯈꯔ ꯈꯖꯤꯛ ꯅꯨꯡꯉꯥꯏꯖꯗꯦ꯫ ꯅꯨꯄꯤ ꯑꯩꯒꯤ ꯊꯃꯣꯏꯗ ꯍꯨꯜꯂꯤꯕ ꯏꯍꯨꯜ, ꯑꯩꯒꯤ ꯏꯑꯣꯡ ꯏꯇꯧꯁꯤꯗ ꯇꯥ ꯄꯣꯔꯩ ꯅꯍꯥꯛ ꯀꯩꯝꯇ ꯈꯪꯗꯕ꯭ꯔꯥ? ꯄꯣꯔꯩ ꯂꯩꯁꯦꯝꯕꯤꯗ ꯃꯨꯟꯅ ꯅꯨꯡꯁꯤꯅ ꯌꯦꯡꯗꯨꯅ, ꯑꯩꯁꯨ ꯈꯪꯉꯦ꯫ ꯀꯔꯤꯒꯤ ꯈꯪꯂꯣꯏ? ꯑꯩꯁꯨ ꯃꯤꯅꯦ꯫ ꯂꯩꯁꯦꯝꯕꯤ ꯈꯔ ꯈꯖꯤꯛ ꯍꯔꯥꯎꯖꯩ꯫ ꯄꯣꯔꯩ ꯋꯥ ꯃꯈꯥ ꯇꯥꯔꯛꯏ꯫ ꯑꯗꯨꯕꯨ ꯅꯪꯅ ꯅꯤꯖꯔꯤꯕ ꯑꯗꯨꯗꯤ ꯑꯩꯅ ꯄꯤꯕ ꯉꯝꯂꯔꯣꯏ꯫ ꯃꯁꯤꯒꯤꯗꯃꯛ ꯅꯕꯨꯡ ꯑꯩꯕꯨ ꯃꯤꯅꯨꯡꯁꯤ ꯈꯪꯗꯕꯅꯤ ꯍꯥꯏꯅ ꯆꯩꯕꯤꯒꯅꯨ꯫ ꯑꯩꯒꯤ ꯊꯃꯣꯏꯗꯤ ꯀꯅꯥꯒꯨꯝꯕꯤ ꯑꯃꯒꯤ ꯃꯐꯝꯗ ꯄꯤꯊꯣꯛꯈ꯭ꯔꯦ꯫ ꯑꯩꯒꯤ ꯊꯃꯣꯏꯗꯤ ꯍꯥꯞꯆꯤꯟꯈ꯭ꯔꯕꯗꯤ ꯂꯧꯊꯣꯛꯄꯁꯨ ꯋꯥꯏ꯫ ꯑꯃꯗꯒꯤ ꯍꯦꯟꯅꯁꯨ ꯆꯟꯈꯤꯗ꯭ꯔꯦ꯫ ꯐꯖ ꯐꯖ ꯂꯩꯌꯨꯀꯣ꯫ ꯃꯁꯤ ꯍꯥꯏꯔꯝꯂꯒ ꯄꯣꯔꯩ ꯆꯠꯈ꯭ꯔꯦ꯫ ꯀꯦꯅ ꯃꯧꯅ ꯌꯣꯛꯂꯛꯄꯅ ꯀꯞꯄ ꯍꯥꯏꯕꯁꯤ ꯀꯔꯤꯅꯣ ꯈꯪꯖꯗꯕꯤ ꯂꯩꯁꯦꯝꯕꯤ ꯉꯁꯤꯗꯤ ꯊꯃꯣꯏ ꯁꯣꯛꯅ ꯂꯨꯛꯊꯗꯨꯅ ꯀꯞꯂꯤ꯫ ꯂꯝꯕꯤ ꯃꯄꯥꯜ ꯑꯗꯨꯗ ꯁꯤꯟꯊꯔꯤꯕ ꯄꯤꯔꯥꯡ ꯑꯗꯨꯁꯨ ꯎꯕꯤꯗ ꯇꯩꯊꯣꯛꯄꯤꯕ ꯇꯧꯗ ꯆꯠꯈ꯭ꯔꯦ ꯅꯨꯄꯥ ꯃꯥꯗꯤ ꯍꯟꯅ ꯌꯦꯡꯂꯝꯕ ꯇꯧꯗ꯫ ꯀꯞꯍꯧꯔꯤ ꯅꯨꯄꯤ ꯃꯥꯗꯤ ꯀꯅꯥ ꯂꯩꯖꯗꯕ ꯃꯤꯁꯛ ꯑꯃꯒꯨꯝ꯫ ꯀꯞꯆꯁꯅꯨ, ꯁꯤꯟꯊꯖꯁꯅꯨ, ꯃꯁꯥ ꯈꯪꯗ ꯀꯔꯤꯒꯤ ꯅꯨꯡꯁꯤꯔꯨꯔꯤꯕ? ꯊꯃꯣꯏ ꯃꯁꯛ ꯈꯪꯗꯅ ꯁꯣꯟꯖꯩ ꯃꯊꯟꯇ꯫ ꯏꯃꯥꯒꯤ ꯁꯤꯌꯣꯝꯅꯨꯡꯗꯒꯤ ꯃꯥꯂꯦꯝ ꯂꯩꯗ ꯍꯦꯛ ꯈꯣꯡꯗꯥꯔꯛꯈꯤꯕ ꯃꯇꯝꯗꯒꯤ ꯑꯩ ꯑꯩꯒꯤ ꯂꯥꯏꯕꯛꯇ ꯑꯩ ꯑꯩꯒꯤ ꯄꯨꯟꯁꯤ ꯈꯣꯡꯂꯣꯏ ꯑꯃ ꯇꯝꯗꯨꯅ ꯂꯥꯛꯈ꯭ꯔꯕꯅꯤ꯫ ꯑꯩꯒꯤ ꯅꯨꯡꯁꯤꯅꯕꯤ, ꯅꯨꯡꯁꯤꯅꯕ ꯀꯥꯏꯅꯈ꯭ꯔꯦ ꯍꯥꯏꯅ ꯅꯤꯟꯗꯥ ꯈꯛ ꯇꯧꯔꯅꯨ꯫ ꯀꯥꯏꯅꯈ꯭ꯔꯤꯕ ꯑꯗꯣ ꯑꯩꯒꯤ ꯂꯥꯏꯕꯛꯇ ꯇꯝꯂꯝꯂꯤꯕ ꯃꯤꯁꯛ ꯑꯗꯨꯒ ꯊꯦꯡꯅꯅꯕꯒꯤꯗꯃꯛꯇꯅꯤ꯫ ꯆꯠꯈ꯭ꯔꯕ ꯆꯠꯈ꯭ꯔꯕꯤ ꯃꯥꯁꯨ ꯃꯥꯒꯤ ꯂꯥꯏꯕꯛꯇ ꯇꯝꯂꯝꯂꯤꯕ ꯃꯤꯁꯛ ꯑꯗꯨꯒ ꯊꯦꯡꯅꯔꯨꯅꯕꯒꯤꯅꯤ꯫ ꯑꯁꯨꯝꯅ ꯄꯣꯔꯩ ꯃꯌꯨꯝ ꯌꯧꯔꯛꯂꯦ꯫ ꯏꯃꯥꯒꯤ ꯁꯤꯌꯣꯝꯅꯨꯡꯗꯒꯤ ꯃꯥꯂꯦꯝ ꯂꯩꯗ ꯍꯦꯛ ꯈꯣꯡꯗꯥꯔꯛꯈꯤꯕ ꯃꯇꯝꯗꯒꯤ ꯑꯩꯒꯤ ꯑꯩꯒꯤ ꯂꯥꯏꯕꯛꯇ ꯑꯩꯒꯤ ꯑꯩꯒꯤ ꯄꯨꯟꯁꯤ ꯈꯣꯡꯂꯣꯏ ꯑꯃꯃꯝ ꯇꯝꯗꯨꯅ ꯂꯥꯛꯈ꯭ꯔꯕꯅꯤ꯫ ꯑꯩꯒꯤ ꯅꯨꯡꯁꯤꯖꯕꯤ, ꯅꯨꯡꯁꯤꯖꯕ ꯀꯥꯏꯅꯈ꯭ꯔꯦ ꯍꯥꯏꯅ ꯅꯤꯟꯗꯥ ꯈꯛ ꯇꯧꯔꯅꯨ꯫ ꯀꯥꯏꯅꯈ꯭ꯔꯤꯕ ꯑꯗꯣ ꯑꯩꯒꯤ ꯂꯥꯏꯕꯛꯇ ꯇꯝꯂꯝꯂꯤꯕ ꯃꯤꯁꯛ ꯑꯗꯨꯒ ꯊꯦꯡꯅꯅꯕꯒꯤꯗꯃꯛꯇꯅꯤ꯫ ꯆꯠꯈ꯭ꯔꯕ ꯆꯠꯈ꯭ꯔꯕꯤ ꯃꯥꯁꯨ ꯃꯥꯒꯤ ꯂꯥꯏꯕꯛꯇ ꯇꯝꯂꯝꯂꯤꯕ ꯃꯤꯁꯛ ꯑꯗꯨꯒ ꯊꯦꯡꯅꯔꯨꯅꯕꯒꯤꯅꯤ꯫ ꯑꯁꯨꯝꯅ ꯄꯣꯔꯩ ꯃꯌꯨꯝ ꯌꯧꯔꯛꯂꯦ꯫ ꯅꯨꯃꯤꯗꯥꯡꯒꯤ ꯃꯇꯝꯅꯤ꯫ ꯄꯨꯔꯅꯤꯃꯥ ꯅꯨꯃꯤꯠ ꯑꯣꯏꯕꯅ ꯊꯥꯕꯜꯅ ꯐꯤꯉꯧ ꯐꯧꯔꯔꯦ ꯉꯁꯤꯗꯤ꯫ ꯄꯨꯝꯉꯥꯟ ꯉꯥꯜꯂꯤ ꯃꯐꯝ ꯈꯨꯗꯤꯡ꯫ ꯑꯅꯛꯄ ꯑꯃꯗꯤ ꯑꯔꯥꯞꯄꯗ ꯀꯨꯐꯦꯠ ꯀꯥꯐꯦꯠ ꯉꯥꯟꯕ ꯇꯟꯗꯟꯁꯤꯡꯅ ꯂꯩꯇꯦꯡ ꯑꯣꯏꯔꯤ꯫ ꯄꯤꯛꯂ ꯄꯤꯛꯂꯕ ꯖꯤꯕ ꯃꯆꯥ ꯀꯌꯥꯁꯨ ꯑꯆꯤꯛꯄꯕꯨ ꯊꯨꯒꯥꯏꯗꯨꯅ ꯃꯐꯝ ꯈꯨꯗꯤꯡ ꯃꯅꯤꯡ ꯇꯝꯅ ꯈꯣꯡꯂꯤ꯫ ꯄꯣꯔꯩ ꯊꯣꯡꯒꯥꯜꯂꯣꯝꯗ ꯍꯪꯆꯤꯠ ꯂꯥꯡꯕ ꯊꯣꯔꯛꯄꯅꯤ꯫ ꯉꯁꯥꯏ ꯃꯈꯩ ꯊꯕꯛ ꯆꯠꯂꯨꯕ ꯀꯣꯔꯧꯁꯨ ꯄꯣꯔꯩ ꯍꯜꯂꯛꯂꯦ ꯇꯥꯕꯗ ꯊꯦꯡꯅꯅꯤꯡꯗꯨꯅ ꯂꯥꯛꯄꯅꯤ꯫ ꯊꯦꯡꯅꯔꯔꯦ ꯊꯣꯡꯒꯥꯜꯗ ꯃꯇꯥꯎ ꯑꯅꯤꯗꯣ꯫ ꯑꯋꯥ ꯅꯨꯡꯉꯥꯏ ꯋꯥꯔꯤ ꯀꯌꯥ ꯑꯃꯁꯨ ꯁꯥꯟꯅꯩ꯫ ꯊꯣꯏꯕꯤꯆꯥꯒꯤ ꯋꯥꯔꯤ ꯄꯨꯝꯕꯁꯨ ꯂꯤꯗꯨꯅ ꯈꯪꯍꯜꯂꯤ ꯃꯐꯝꯗ꯫ ꯍꯔꯥꯎꯕꯒꯤ ꯄꯟꯈꯩ ꯂꯩꯈꯤꯗ꯭ꯔꯦ ꯉꯁꯤꯗꯤ ꯄꯣꯔꯩ꯫ ꯊꯥꯖꯕꯁꯨ ꯉꯝꯗꯦ꯫ ꯑꯁꯦꯡꯕ꯭ꯔꯥ ꯏꯇꯥꯎ? ꯅꯪꯅ ꯍꯥꯏꯔꯤ ꯃꯌꯥꯝꯁꯦ? ꯃꯥꯅꯦꯃꯤ, ꯑꯁꯦꯡꯕꯅꯦꯃꯤ꯫ ꯃꯥꯗꯣ ꯑꯩꯈꯣꯏꯗ ꯊꯑꯣꯏꯅ ꯂꯥꯛꯑꯒ ꯅꯪ ꯊꯤꯔꯛꯏꯗꯣ ꯅꯪ ꯅꯨꯡꯁꯤꯔꯛꯄꯩ ꯅꯠꯇ꯭ꯔꯗꯤ ꯀꯩꯒꯤ ꯑꯣꯏꯗꯣꯏꯅꯣꯃꯤ? ꯄꯣꯔꯩ ꯌꯥ ꯍꯥꯏꯗꯨꯅ ꯆꯣꯡꯈꯠꯂꯤ꯫ ꯑꯗꯨꯗꯤ ꯑꯩ ꯍꯧꯖꯤꯛ ꯃꯣꯏꯔꯣꯝ ꯆꯠꯂꯨꯒꯦ꯫ ꯍꯦ, ꯍꯦ, ꯇꯞꯊꯧ ꯅꯤꯄꯥ, ꯇꯞꯊꯧ꯫ ꯅꯣꯡꯉꯥꯜꯂꯒ ꯑꯣꯏꯅ ꯆꯠꯂꯨ꯫ ꯃꯣꯏꯒꯤ ꯃꯕꯨꯡ ꯁꯥꯊꯤꯕꯗꯣ ꯅꯤꯡꯁꯤꯡꯉꯨ꯫ ꯑꯩ ꯅꯣꯡꯉꯥꯟꯕ ꯉꯥꯏꯕ ꯉꯝꯃꯔꯣꯏ꯫ ꯁꯤꯔꯁꯨ ꯃꯁꯨꯡ ꯂꯥꯡꯒꯤꯅꯤ꯫ ꯑꯦ, ꯅꯪꯗꯤ ꯄꯨꯔꯥ ꯉꯥꯎꯔꯦꯗꯅ꯫ ꯁꯣꯝꯗꯅ ꯃꯥꯡꯒꯣꯜ ꯑꯗꯨꯗ ꯂꯤꯅ ꯁꯥꯕ ꯆꯧꯀ꯭ꯔꯤ ꯑꯃꯗ ꯉꯥꯊꯗꯨꯅ ꯊꯥꯕꯜ ꯑꯗꯨꯕꯨ ꯃꯤꯠ ꯄꯦꯟꯅ ꯌꯦꯡꯖꯔꯤ꯫ ꯊꯪꯅꯕ ꯃꯤꯀꯨꯞꯇ ꯁꯨꯃꯥꯡ ꯑꯗꯨꯗ ꯃꯤꯁꯛ ꯑꯃ ꯂꯦꯞꯂꯤꯕꯗꯨ ꯎꯏ꯫ ꯊꯥꯕꯜꯒꯤ ꯃꯉꯥꯜꯅ ꯐꯕꯅ ꯃꯌꯦꯛ ꯁꯦꯡꯅ ꯑꯗꯨꯃꯛ ꯎꯏ꯫ ꯄꯣꯔꯩ ꯃꯥꯗꯤ ꯎꯅꯤꯡꯕ ꯍꯦꯟꯃꯟꯈꯤꯕꯅ ꯁꯨꯃꯥꯡ ꯌꯧꯁꯤꯜꯂꯛꯂꯕꯣꯏꯔꯦ꯫ ꯊꯣꯏꯕꯤꯆꯥ ꯐꯝꯂꯝꯕꯗꯒꯤ ꯐꯨꯛ ꯍꯧꯒꯠꯇꯨꯅ ꯆꯦꯟꯁꯤꯟꯈꯤ꯫ ꯑꯗꯨꯒ ꯄꯣꯔꯩꯕꯨ ꯏꯀꯥꯏ ꯏꯀꯤ ꯄꯨꯝꯕ ꯊꯥꯗꯣꯛꯇꯨꯅ ꯆꯦꯠꯅ ꯀꯣꯟꯁꯤꯟꯖꯩ꯫ ꯅꯪ ꯆꯠꯈꯤꯅꯨ, ꯅꯪ ꯆꯠꯈꯤꯅꯨ꯫ ꯑꯩ ꯅꯐꯝꯗ ꯌꯥꯝ ꯂꯥꯟꯈ꯭ꯔꯦ꯫ ꯅꯪ ꯆꯠꯈꯤꯅꯨ꯫ ꯏꯃꯨꯡꯗꯅ ꯊꯥꯅꯤꯜ ꯍꯧꯒꯠꯇꯨꯅ ꯃꯄꯥꯟ ꯊꯣꯛꯀꯦ ꯇꯧꯏ꯫ ꯑꯗꯨꯕꯨ ꯃꯃꯥꯅ ꯈꯨꯗꯥꯡ ꯄꯥꯏꯗꯨꯅ ꯌꯥꯜꯂꯤ, ꯊꯣꯛꯈꯤꯅꯨ ꯍꯥꯏꯅ꯫ ꯑꯩ ꯆꯠꯇꯤꯌꯦ꯫ ꯑꯩ ꯁꯤꯗ ꯂꯩꯔꯤꯁꯤꯗꯤ꯫ ꯁꯤꯟꯊꯔꯛꯂꯤꯕ ꯄꯤꯔꯥꯡ ꯑꯗꯨꯕꯨꯁꯨ ꯇꯩꯊꯣꯛꯄꯤꯕ ꯂꯦꯞꯇꯦ꯫ ꯑꯗꯨꯒ ꯃꯊꯥꯅꯨꯡꯗ ꯑꯃꯨꯛꯁꯨ ꯆꯦꯠꯅ ꯀꯣꯟꯁꯤꯟꯖꯩ꯫ ꯊꯣꯏꯕꯤꯆꯥ ꯑꯉꯥꯡ ꯃꯆꯥ ꯑꯃꯒꯨꯝ ꯅꯤꯡꯉꯥꯏ ꯇꯧꯖꯔꯛꯏ꯫ ꯑꯗꯨꯒ ꯀꯔꯤꯒꯤ ꯏꯐꯝꯗꯒꯤ ꯅꯪꯅ ꯂꯣꯜꯂꯤꯕ? ꯂꯝꯕꯤꯗ ꯊꯦꯡꯅꯕꯗ ꯀꯧꯔꯛꯎ ꯍꯥꯏꯔꯒ ꯀꯔꯤꯒꯤ ꯑꯩꯕꯨ ꯀꯧꯔꯛꯇ꯭ꯔꯤꯕ? ꯈꯪꯉꯦ, ꯈꯪꯉꯦ ꯑꯩꯁꯨ ꯅꯪꯅ ꯑꯩꯕꯨ ꯋꯥꯔꯧꯏ ꯍꯥꯏꯕ꯫ ꯍꯤꯛ ꯍꯤꯛ ꯀꯞꯆꯔꯛꯏ꯫ ꯑꯩ ꯅꯪꯕꯨ ꯋꯥꯔꯧꯗꯦ꯫ ꯅꯐꯝꯗ ꯀꯔꯤꯁꯨ ꯋꯥꯔꯧꯕ ꯂꯩꯇꯦ꯫ ꯑꯩꯅ ꯋꯥꯔꯧꯔꯝꯂꯒꯕꯨ ꯉꯁꯤ ꯅꯪꯒꯤ ꯃꯥꯡꯗ ꯂꯦꯞꯂꯤꯁꯤ ꯂꯦꯞꯂꯝꯒꯗ꯭ꯔꯥ?" ꯀꯣꯂꯝ ꯂꯤꯕ ꯑꯗꯨꯁꯨ ꯊꯥꯗꯣꯛꯈ꯭ꯔꯦ꯫ ꯑꯅꯤꯃꯛ ꯃꯥꯏ ꯃꯥꯏ ꯑꯣꯟꯁꯤꯟꯅꯗꯨꯅ ꯂꯦꯞꯂꯤ꯫ ꯊꯣꯏꯕꯤꯆꯥꯗꯤ ꯀꯞꯄ ꯂꯦꯞꯇ꯭ꯔꯤ꯫ ꯄꯣꯔꯩꯅ ꯄꯤꯔꯥꯡ ꯑꯗꯨꯁꯨ ꯇꯩꯊꯣꯛꯄꯤꯔꯤ꯫ "ꯌꯥꯔꯦꯁꯦ, ꯀꯞꯂꯅꯨ꯫ ꯅꯀꯣꯛ ꯆꯤꯛꯂꯅꯤ꯫ ꯍꯧꯖꯤꯛꯇꯤ ꯑꯩ ꯂꯥꯛꯂꯕꯅꯤꯅ ꯀꯞꯄꯅꯨ꯫" "ꯑꯁꯨꯛ ꯀꯨꯏꯕ ꯃꯇꯝꯁꯦ ꯅꯪꯇꯕꯨ ꯑꯃꯨꯛꯇꯪ ꯎꯖꯔꯕꯗꯤ ꯈꯟꯗꯨꯅ ꯅꯪꯕꯨ ꯉꯥꯏꯖꯔꯛꯄꯅꯦ꯫ ꯁꯦꯡꯂꯕ ꯅꯪꯒꯤ ꯊꯃꯣꯏꯕꯨ ꯑꯩꯅ ꯂꯠꯅꯔꯨꯕꯒꯤ ꯑꯩꯅ ꯋꯥꯖꯕꯅꯦ꯫ ꯋꯥꯖꯁꯅꯨ, ꯀꯞꯆꯁꯅꯨ ꯑꯄꯪꯕꯤ ꯑꯩꯗꯤ꯫ ꯅꯪ ꯌꯥꯝ ꯐꯠꯇꯦ, ꯅꯪ ꯌꯥꯝ ꯐꯠꯇꯦ꯫ ꯑꯁꯨꯛ ꯀꯨꯏꯕ ꯃꯇꯝꯁꯦ ꯑꯩꯒꯤ ꯏꯃꯥꯡꯗ ꯅꯪꯅ ꯂꯦꯞꯇꯕ ꯀꯔꯤꯒꯤꯅꯣ?" ꯄꯣꯔꯩ ꯐꯥꯒꯤ ꯇꯥꯊꯣꯛꯇꯨꯅ, "ꯀꯞꯄꯅꯣ ꯍꯥꯏꯔꯒ ꯅꯪꯒꯤ ꯄꯤ ꯇꯩꯊꯣꯛꯄꯗ ꯑꯩ ꯋꯥꯔꯦꯕ꯫ ꯅꯪ ꯁꯨꯝ ꯀꯞ ꯂꯩꯔꯗꯤ ꯑꯩ ꯑꯃꯨꯛ ꯂꯣꯠꯈ꯭ꯔꯒꯦ꯫" "ꯌꯥꯔꯣꯏ!" ꯃꯁꯤ ꯍꯥꯏꯔꯒ ꯑꯃꯨꯛ ꯆꯦꯖꯦꯠ ꯀꯣꯟꯁꯤꯟꯈꯤ, ꯑꯗꯨꯒ, "ꯑꯩ ꯀꯞꯂꯔꯣꯏ꯫ ꯅꯪ ꯆꯠꯈꯤꯅꯣ꯫ ꯑꯩ ꯀꯞꯄꯔꯣꯏ꯫" ꯄꯣꯔꯩ ꯌꯥꯝ ꯇꯞꯅ, "ꯑꯗꯨꯗꯤ ꯆꯠꯂꯁꯤ꯫" "ꯀꯗꯥꯏꯗ?" "ꯑꯩꯒꯤ ꯌꯨꯝꯗ꯫" ꯊꯣꯏꯕꯤꯆꯥ ꯄꯣꯔꯩꯗ ꯌꯦꯡꯈꯠꯇꯨꯅ ꯍꯣꯏ ꯍꯥꯏꯕꯒꯨꯝ ꯃꯉꯛꯇꯨ ꯅꯣꯝꯃꯤ꯫ ꯑꯅꯤꯗꯨ ꯊꯣꯛꯃꯤꯟꯅꯔꯛꯂꯦ꯫ ꯁꯨꯃꯥꯡ ꯍꯦꯟꯗꯣꯛꯂꯝꯗꯥꯏꯗ, "ꯉꯥꯏꯈꯣ, ꯏꯃꯥꯗ ꯍꯥꯏꯔꯝꯈꯤꯒꯦ, ꯅꯠꯇ꯭ꯔꯗꯤ ꯑꯃꯨꯛ ꯀꯣꯏꯊꯤ ꯊꯤꯅꯔꯅꯤ꯫" ꯉꯁꯥꯏꯗꯒꯤ ꯊꯣꯡꯅꯥꯎꯗ ꯌꯦꯡꯂꯝꯕꯤ ꯃꯃꯥ ꯆꯥꯎꯕꯤꯅ ꯃꯣꯏ ꯇꯥꯅꯕꯅꯤ ꯍꯥꯏꯗꯨꯅ, "ꯍꯣ, ꯌꯥꯔꯦ, ꯌꯥꯔꯦ, ꯍꯥꯏꯔꯝꯗ꯭ꯔꯁꯨ꯫" ꯊꯥ ꯈꯔꯒꯤ ꯃꯇꯨꯡꯅꯤ꯫ ꯄꯣꯔꯩ ꯑꯃꯗꯤ ꯊꯣꯏꯕꯤꯆꯥ ꯃꯕꯥꯅꯤꯒꯤ ꯀꯥ ꯑꯗꯨꯗ ꯊꯣꯏꯕꯤꯆꯥꯅ, "ꯀꯩꯅꯣ ꯑꯗꯨꯛ ꯃꯨꯟꯅ ꯌꯦꯡꯉꯤꯗꯨꯕꯣ?" "ꯀꯩꯅꯣꯝ ꯅꯤꯡꯁꯤꯡꯂꯛꯄ꯫" "ꯀꯩ ꯅꯤꯡꯁꯤꯡꯂꯛꯏꯕ?" "ꯅꯪꯁꯦ, ꯅꯪꯅ ꯂꯩꯁꯥꯔꯤꯉꯩ ꯑꯩꯁꯦ ꯅꯪꯅ ꯐꯖꯅ ꯑꯣꯠꯂꯛꯄꯅꯦ꯫" "ꯇꯥ ꯄꯣꯔꯩꯁꯨ ꯑꯩ ꯑꯣꯠꯂꯤꯗꯨꯗꯤ꯫" "ꯑꯩꯅ ꯀꯃꯥꯏ ꯑꯣꯠꯂꯤꯕ?" "ꯑꯩꯅ ꯇꯥ ꯄꯣꯔꯩꯁꯦ ꯈꯟꯖꯔꯛꯂꯕ ꯀꯥꯟꯗꯗꯤ ꯇꯥ ꯄꯣꯔꯩꯗꯤ ꯌꯨꯝꯗꯒꯤ ꯃꯥꯡꯊꯣꯛꯈ꯭ꯔꯦ꯫" "ꯑꯦ, ꯑꯗꯨꯕꯨ ꯑꯣꯠꯄ ꯆꯤꯡꯕ꯭ꯔꯅꯦ?" "ꯑꯣꯠꯂꯤꯅꯦ꯫ ꯑꯩꯅ ꯇꯥ ꯄꯣꯔꯩꯁꯦ ꯂꯩꯔꯝꯃꯗꯤ ꯐꯅꯤ, ꯂꯩꯔꯝꯃꯗꯤ ꯐꯅꯤ ꯈꯟꯅ ꯇꯥ ꯄꯣꯔꯩꯅ ꯇꯣꯏꯅ ꯂꯦꯞꯄ ꯈꯣꯡꯅꯥꯡꯗꯣ ꯑꯗꯨꯗ ꯂꯥꯛꯂꯤꯁꯦ ꯃꯁꯤꯡ ꯈꯪꯂꯝꯃꯣꯏ꯫ ꯑꯗꯨꯒ ꯇꯥ ꯄꯣꯔꯩꯗꯤ ꯁꯨꯡꯂꯩꯁꯨ ꯂꯩꯔꯝꯗꯦ꯫ ꯑꯩ ꯑꯣꯠꯂꯤꯅꯦ ꯑꯗꯨꯗꯣ꯫" "ꯑꯗꯨ ꯈꯛꯇꯔꯣ ꯍꯥꯏꯁꯦ?" "ꯇꯥ ꯄꯣꯔꯩꯅ ꯑꯩꯁꯦ ꯌꯥꯝꯅꯁꯨ ꯀꯞꯍꯜꯂꯛꯑꯦ꯫ ꯑꯗꯨꯒ ꯅꯪ ꯑꯩꯒꯤ ꯃꯔꯤꯁꯦ ꯊꯋꯥꯟꯃꯤꯆꯥꯛꯀꯤ ꯃꯊꯤ ꯇꯥꯔꯒ ꯇꯣꯛꯂꯗ꯭ꯔꯥ ꯍꯥꯏꯕ ꯐꯥꯎ ꯈꯜꯂꯨꯔꯕꯅꯦ꯫ ꯍꯥꯏꯕꯗꯤ?" ꯊꯣꯏꯕꯤꯆꯥ ꯃꯈꯨꯠ ꯃꯁꯥꯋꯣ꯫ ꯊꯋꯥꯟꯃꯤꯆꯥꯛꯀꯤ ꯃꯊꯤꯗꯤ ꯋꯦꯡ ꯄꯥꯏꯈ꯭ꯔꯒ ꯃꯥꯡꯈꯤꯗꯣꯏꯅꯤ, ꯀꯅꯥꯒꯤꯁꯨ ꯑꯣꯏꯕ ꯐꯪꯍꯧꯗꯅ꯫ ꯏꯁ, ꯄ꯭ꯔꯃꯥꯟꯒꯗꯤ꯫ ꯋꯥꯍꯩ ꯑꯁꯤ ꯍꯥꯏꯗꯨꯅ ꯃꯣꯏ ꯑꯅꯤ ꯄꯨꯟꯅ ꯅꯣꯛꯃꯤꯟꯅꯩ꯫